ꯈꯨꯔꯨꯝꯖꯔꯤ꯫ ꯑꯩꯒꯤ ꯀꯣꯜꯄꯕꯙꯨ ꯍꯥꯏꯔꯤꯕ ꯕꯪꯂꯥ ꯁꯩꯔꯦꯡ ꯂꯥꯏꯔꯤꯛꯁꯤ 1988ꯒꯤ ꯀꯥꯔꯇꯤꯛ ꯃꯥꯁ, ꯕꯪꯂꯥ 1395ꯗ, ꯀꯥꯔꯇꯤꯛ ꯃꯥꯁ, ꯑꯣꯒ꯭ꯔꯍꯟꯒꯤ ꯃꯃꯥꯡꯒꯤ ꯊꯥ ꯑꯗꯨꯒ, ꯑꯣꯔꯊꯥꯠ ꯅꯣꯕꯦꯝꯕꯔꯗ ꯐꯣꯡꯈꯤꯕ ꯂꯥꯏꯔꯤꯛꯅꯤ꯫ ꯑꯁꯤꯒꯤ ꯄꯕ꯭ꯂꯤꯁꯔ ꯍꯣꯂꯣ ꯑꯩꯈꯣꯏꯒꯤ ꯀꯣꯕꯤ ꯑꯣꯁꯤꯝ ꯁꯥꯍꯒꯤ ꯏꯇꯥꯗꯤ ꯄ꯭ꯔꯀꯥꯁꯅꯤ ꯍꯥꯏꯅ, ꯏꯇꯥꯗꯤ ꯍꯥꯏꯅ ꯄ꯭ꯔꯀꯥꯁꯅꯤ ꯑꯃ ꯅꯤꯜꯈꯦꯠꯇ ꯂꯩ, ꯑꯗꯨꯏꯗꯨꯒ ꯄꯕ꯭ꯂꯤꯁ ꯇꯧꯈꯤꯕꯅꯤ 1988ꯗ꯫ ꯄ꯭ꯔꯀꯥꯁ ꯀꯣꯔꯁꯁꯦ ꯄ꯭ꯔꯀꯥꯁ ꯇꯧꯕꯅ 1988, ꯑꯗꯨꯒ ꯏꯕ ꯍꯧꯒꯠꯂꯛꯄꯗꯤ 19 ꯀꯌꯥ, 86 ꯑꯣꯔ ꯕꯤꯐꯣꯔ, 86ꯇꯒꯤ ꯃꯃꯥꯡꯗꯒꯤ ꯑꯣꯏꯒꯗ꯭ꯔꯥ? ꯍꯧꯔꯛꯄꯗꯤ ꯑꯩ ꯃꯅꯤꯄꯨꯔꯤꯗ ꯁꯨꯝ ꯏꯕ ꯍꯧꯔꯛꯄꯅꯤ꯫ ꯑꯗꯨꯗꯒꯤꯗꯤ ꯑꯩꯅ ꯃꯥꯏꯃꯦꯟꯁꯤꯡꯗ ꯆꯥꯀ꯭ꯔꯤ ꯇꯧꯔꯤꯉꯩ ꯃꯇꯝꯗ ꯃꯈꯣꯏꯒꯤ ꯕꯤꯈꯣꯟ ꯍꯥꯏꯅ ꯁꯥꯍꯤꯇ꯭ꯌꯒꯤ ꯑꯗ꯭ꯗꯥ ꯐꯝꯃꯤꯟꯅꯅꯕ, ꯑꯗ꯭ꯗꯥ ꯑꯣꯏꯅꯕ ꯇꯥꯟꯅ ꯈꯣꯠꯅꯕꯒꯤ ꯃꯣꯏ ꯁꯩꯔꯦꯡꯒꯤ ꯒ꯭ꯔꯨꯞ ꯑꯃ ꯂꯩꯔꯝꯃꯤ꯫ ꯕꯤꯈꯣꯟꯒꯤ ꯃꯔꯨꯞ ꯃꯄꯤꯖꯥ, ꯑꯩꯒꯤ ꯃꯔꯨꯞ ꯃꯄꯤꯖꯥ ꯃꯌꯥꯝꯒ ꯁꯨꯝ ꯂꯣꯏꯅ ꯇꯤꯟꯅꯕꯗꯒꯤ ꯕꯪꯂꯥꯁꯤ ꯃꯣꯏꯅ ꯏꯕꯗꯨꯒ ꯑꯩꯁꯨ ꯁꯨꯝ ꯏꯅꯤꯡꯕ ꯑꯃ ꯁꯨꯝ ꯂꯥꯛꯈꯤꯕ꯫ ꯑꯗꯨꯗꯩꯗꯤ ꯃꯣꯏꯅ ꯃꯣꯏꯒꯤ ꯁꯩꯔꯦꯡ ꯄꯇ꯭ꯔꯤꯀꯥꯗ ꯐꯣꯡꯕꯗꯨꯒ ꯑꯩꯁꯨ ꯐꯣꯡꯅꯤꯡꯈꯤꯕ꯫ ꯑꯗꯨꯒꯨꯝꯕ ꯏꯍꯧ ꯑꯃ ꯂꯥꯛꯄꯗꯒꯤ ꯕꯪꯂꯥꯗ ꯁꯨꯝ ꯆꯪꯁꯤꯟꯈꯤꯕ ꯍꯥꯏꯕ ꯇꯥꯔꯦ꯫ ꯃꯨꯂꯣꯇꯣ ꯕꯪꯂꯥꯁꯤ ꯁꯤꯖꯤꯟꯅꯕꯒꯤ ꯑꯣꯔꯊꯣꯗꯤ ꯃꯤꯇꯩ ꯃꯔꯛꯇ, ꯑꯩꯈꯣꯏ ꯃꯤꯇꯩ ꯃꯔꯛꯇ ꯑꯩꯈꯣꯏꯒꯤ ꯕꯪꯂꯥ ꯂꯤꯇꯔꯦꯆꯔ ꯁꯤꯖꯤꯟꯅꯕ ꯑꯃꯅꯤ ꯂꯩ꯫ ꯑꯩꯈꯣꯏꯒꯤ ꯏꯖꯥꯇꯤꯁꯤ ꯁꯛ ꯇꯥꯛꯄꯒꯤꯁꯨ ꯃꯊꯧ ꯇꯥꯏ ꯍꯥꯏꯅ ꯕꯪꯂꯥꯁꯤ ꯁꯨꯝ ꯍꯩꯅꯈꯤꯕ ꯍꯥꯏꯇꯥꯔꯦ꯫ ꯑꯗꯨꯑꯣꯏꯗꯤ ꯑꯩꯒꯤ ꯏꯍꯥꯟ ꯍꯥꯟꯕ ꯁꯩꯔꯦꯡ 1976ꯗ, 1976ꯇ ꯑꯩ ꯏꯕ ꯍꯧꯈꯤ꯫ 76ꯗꯒꯤ ꯑꯩꯈꯣꯏꯒꯤ ꯈꯔ ꯈꯔ ꯁꯨꯝ ꯏꯕꯗꯒꯤ, ꯃꯤꯇꯩꯔꯣꯟꯁꯤ ꯈꯔ ꯈꯔ ꯏꯔꯝꯕꯗꯒꯤ ꯕꯪꯂꯥꯗ ꯑꯃꯨꯛ ꯗꯥꯏꯚꯥꯔꯠ ꯑꯣꯏꯈꯤꯕꯅꯦꯕ꯫ ꯏꯕ ꯍꯧꯈꯤꯕꯗꯤ ꯗꯤꯄꯥꯅꯤꯇꯥ ꯐꯣꯡꯕꯒꯤ ꯃꯇꯨꯡꯗ꯫ ꯑꯗꯨꯗꯤ ꯗꯤꯄꯥꯅꯤꯇꯥꯗ ꯍꯥꯟꯅ ꯏꯕ ꯍꯧꯕꯅꯦ? ꯑꯩꯒꯤ ꯁꯩꯔꯦꯡ ꯑꯃ ꯃꯇꯝꯒꯤ ꯏꯆꯦꯜ ꯍꯥꯏꯅ 1978 ꯁꯥꯜꯗ ꯐꯣꯡꯈꯤꯕ ꯑꯁꯤꯒꯤ, ꯑꯩꯈꯣꯏꯒꯤ ꯑꯗꯨꯒꯤ ꯃꯇꯝꯗꯨꯒ ꯑꯩꯒꯤ ꯁꯩꯔꯦꯡ ꯑꯃ ꯐꯣꯡꯉꯗꯤ, ꯑꯩꯒꯤ ꯃꯤꯡꯗ ꯁꯩꯔꯦꯡ ꯑꯃ ꯐꯣꯡꯕꯤꯔꯦ ꯍꯥꯏꯗꯨ ꯍꯔꯥꯎꯕ ꯑꯃ ꯌꯥꯎꯅ ꯁꯨꯝ ꯏꯕ ꯍꯧꯈꯤꯕ ꯍꯥꯏꯕ ꯇꯥꯔꯦ꯫ ꯃꯨꯂꯨꯇꯣ ꯏꯕ ꯑꯩꯒꯤꯗꯤ ꯀꯗꯥꯏꯗꯅꯣ ꯑꯩꯒꯤ ꯅꯨꯡꯁꯤꯕꯤ ꯍꯥꯏꯕ ꯑꯩ ꯁꯩꯔꯦꯡ ꯑꯃ 1976ꯇ ꯏꯈꯤꯕ, ꯑꯗꯨ ꯑꯩ ꯂꯥꯏꯔꯤꯛꯇ ꯑꯣꯏꯗꯅꯗꯤ ꯁꯨꯝ ꯐꯣꯡꯈ꯭ꯔꯦ, ꯀꯤꯟꯇꯨ ꯗꯤꯄꯥꯅꯤꯇꯗ ꯐꯣꯡꯈꯤꯕ꯭ꯔꯥ ꯑꯩ ꯐꯖꯅ ꯍꯥꯏ ꯉꯝꯗ꯭ꯔꯦ꯫ ꯑꯗꯨꯅ ꯑꯩꯒꯤ ꯑꯍꯥꯟꯕ ꯁꯩꯔꯦꯡ꯫ ꯑꯗꯨꯒ ꯃꯇꯝꯗꯨꯒ ꯑꯩꯈꯣꯏꯅ ꯂꯥꯏꯔꯤꯛ ꯂꯥꯏꯁꯨ ꯇꯝꯃꯤꯉꯩ ꯃꯇꯝꯗꯨꯒ ꯃꯩꯇꯩꯂꯣꯟꯒꯤ ꯂꯥꯏꯔꯤꯛꯇꯤ ꯃꯔꯥꯡ ꯀꯥꯏꯅ ꯂꯩꯇꯦ ꯍꯥꯏꯕ ꯅꯠꯇꯦ, ꯁꯨꯡꯂꯩ ꯂꯩꯔꯝꯗꯦ ꯍꯥꯏꯕꯁꯨ ꯌꯥꯏ꯫ ꯑꯗꯨꯒꯤ ꯃꯇꯝꯗꯨꯒ ꯑꯩꯈꯣꯏꯒꯤ ꯍꯧꯖꯤꯛ ꯑꯣꯖꯥ ꯇꯣꯔꯟꯖꯤꯠꯅ ꯐꯣꯡꯕꯤꯔꯤꯕ ꯍꯧꯖꯤꯛꯀꯤ ꯃꯔꯨ ꯄꯨꯇ꯭ꯔꯤꯀꯥ, ꯏꯟꯗꯤꯌꯥꯗꯒꯤ ꯀꯅꯥꯒꯨꯝꯕ ꯑꯃꯅ ꯄꯨꯔꯛꯑꯗꯤ ꯑꯩꯈꯣꯏꯅ ꯄꯥꯕ ꯐꯪꯕ, ꯑꯗꯨꯒꯩꯗꯤ ꯀꯩꯅꯣꯒꯤ, ꯀꯅꯥꯒꯨꯝꯕ ꯑꯃꯅ ꯃꯅꯤꯄꯨꯔ ꯀꯣꯏꯔꯨꯔꯒ ꯂꯥꯏꯔꯤꯛ ꯑꯃ ꯑꯅꯤ ꯄꯨꯔꯛꯄ, ꯑꯗꯨ ꯀꯔꯤꯒꯨꯝꯕ ꯎꯍꯧꯔꯒ ꯑꯩꯈꯣꯏꯅ ꯏꯅꯤꯡꯕ ꯑꯃ ꯄꯣꯛꯈꯤꯕ, ꯄꯥꯅꯤꯡꯕ ꯑꯃ ꯄꯣꯛꯈꯤꯕ, ꯄꯥꯕꯗꯤ ꯐꯪꯗꯕ, ꯐꯣꯇꯣꯁ꯭ꯇꯦꯠ ꯇꯧꯅꯒ ꯄꯥꯔꯝꯕ ꯑꯗꯨꯒꯨꯝꯕꯅꯤ꯫ ꯑꯗꯨ ꯅꯠꯇꯅ ꯑꯩꯈꯣꯏ ꯕꯪꯒ꯭ꯂꯥꯗꯦꯁꯇ ꯗꯤꯄꯥꯅꯤꯇ ꯃꯃꯥꯡꯗ ꯆꯦꯐꯣꯡ ꯑꯃꯐꯥꯎ ꯂꯩꯇꯦ ꯍꯥꯏꯕ ꯌꯥꯔꯦ, ꯑꯃꯐꯥꯎ ꯎꯅꯈꯤꯗꯦ ꯑꯩ꯫ ꯑꯗꯨꯒꯩꯗꯤ ꯁꯨꯝ ꯑꯦꯝꯅꯦ ꯃꯩꯇꯩꯂꯣꯟꯗ ꯏꯔꯝꯕꯗꯒꯤ ꯕꯪꯒꯥꯂꯤꯁꯤꯡꯒ ꯇꯤꯟꯅꯕ, ꯃꯣꯏꯃꯦꯟꯁꯤꯡꯗ ꯈꯪꯗꯦ, ꯙꯥꯀꯥꯗ ꯈꯪꯗꯦ, ꯑꯗꯨꯒꯤ ꯇꯤꯟꯅꯕꯗꯤ ꯕꯪꯂꯥꯗ ꯑꯣꯏꯅ ꯏꯔꯛꯄ, ꯂꯥꯏꯔꯤꯛ ꯑꯣꯏꯅ ꯐꯣꯡꯉꯛꯄꯅꯦꯕ, ꯍꯧꯖꯤꯛꯀꯤ ꯀꯜꯄꯕꯣꯙꯨ ꯑꯦꯕꯪ ꯏꯞꯁꯤꯇ ꯕꯥꯁꯅꯥ꯫ ꯑꯗꯨ 1989ꯗ ꯏꯞꯁꯤꯇ ꯕꯥꯁꯅꯥ ꯐꯣꯡꯉꯦ, ꯃꯊꯪꯒꯤ ꯆꯍꯤꯗ꯫ ꯑꯣꯀꯦ꯫ ꯃꯗꯨꯏ ꯃꯇꯝꯗꯨꯒ ꯑꯩꯈꯣꯏ ꯁꯤꯡꯅꯅ ꯏꯔꯝꯃꯦꯕ, ꯀꯩꯅꯣꯒ ꯑꯩꯈꯣꯏꯁꯦ ꯕꯦꯡꯒꯣꯂꯤ ꯔꯥꯏꯇꯔ ꯃꯌꯥꯝꯒꯅꯦ꯫ ꯑꯗꯨꯏ ꯃꯇꯝꯗꯨꯒ ꯕꯤꯈꯣꯟꯒꯤ ꯑꯗꯥꯗ ꯑꯩꯈꯣꯏꯅ ꯆꯪꯁꯤꯜꯂꯒ ꯃꯔꯨꯞ ꯃꯐꯤꯖꯥ, ꯇꯁꯂꯤꯃꯥ ꯅꯁꯔꯤꯟ ꯂꯩꯔꯝꯃꯤ, ꯁꯦꯂꯤꯝ ꯃꯍꯃꯨꯗ, ꯑꯩꯒꯤ ꯃꯔꯨꯞ ꯁꯝꯁꯨꯜ ꯐꯣꯌꯦꯁ, ꯍꯧꯖꯤꯛꯁꯨ ꯍꯤꯡꯅ ꯂꯩꯔꯤ ꯃꯣꯏ ꯂꯣꯏ ꯄꯨꯝꯅꯃꯛ꯫ ꯃꯣꯏꯒ ꯌꯥꯝ ꯇꯤꯟꯅꯔꯝꯕꯗꯒꯤ ꯃꯣꯏꯒꯤ ꯁꯩꯔꯦꯡ ꯐꯣꯡꯕꯗꯨ ꯎꯕꯗꯨꯒ ꯑꯩꯁꯨ ꯏꯅꯤꯡꯕ ꯑꯃ, ꯑꯩ ꯏꯍꯧ ꯑꯃ ꯀꯥꯔꯛꯈꯤꯑꯕ꯫ ꯑꯗꯨꯏ ꯃꯇꯝꯗꯨꯒ ꯁꯨꯝ ꯕꯪꯂꯥꯗ ꯏꯕ ꯍꯧꯈꯤꯕꯅꯤ꯫ ꯃꯩꯇꯩꯔꯣꯟꯅ ꯏꯔꯒ ꯃꯩꯇꯩꯔꯣꯟꯅ ꯏꯕꯒꯤ ꯀꯩꯅꯣꯗꯨ ꯂꯩꯇꯕ꯫ ꯑꯗꯨꯒꯩꯗꯤ ꯏꯔꯒ ꯐꯣꯡꯕꯒꯤ ꯄ꯭ꯂꯦꯠꯐꯣꯔꯝ ꯑꯃꯁꯨ ꯂꯩꯔꯝꯗꯕ꯫ ꯑꯗꯨꯒꯨꯝꯕ ꯑꯃ ꯑꯣꯀꯦ꯫ ꯂꯩꯔꯝꯃꯤ꯫ ꯁꯩꯔꯦꯡ ꯃꯌꯥꯝ ꯏꯔꯒ ꯑꯩꯒꯤ ꯁꯩꯔꯦꯡ ꯐꯣꯡꯕꯒꯤ ꯀꯩꯅꯣꯒꯤ ꯑꯩꯒꯤ ꯃꯤꯡꯆꯠ ꯄꯥꯝꯕ ꯍꯥꯏꯇꯥꯔꯦ, ꯃꯗꯨꯒꯤ ꯃꯇꯝꯗꯨꯒ ꯑꯩꯒꯤ ꯁꯩꯔꯦꯡ ꯑꯝꯇꯪ ꯐꯣꯡꯕꯤꯔꯗꯤ, ꯑꯗꯨꯒꯩꯗꯤ ꯄꯇ꯭ꯔꯤꯀꯥꯗꯨꯒ ꯑꯩꯒꯤ ꯁꯩꯔꯦꯡ ꯑꯃꯒ ꯐꯣꯡꯉꯛꯑꯗꯤ ꯍꯔꯥꯎꯈꯤꯕ ꯃꯌꯥꯝꯗꯣ, ꯑꯗꯨ ꯍꯔꯥꯎꯕ ꯃꯌꯥꯝꯗꯣ ꯄꯨꯟꯁꯤꯜꯂꯒ ꯂꯥꯏꯔꯤꯛ ꯑꯃ ꯐꯣꯡꯅꯤꯡꯈꯤꯕ, ꯃꯤꯅꯁꯨ ꯐꯣꯡꯕ ꯎꯕ, ꯑꯩꯁꯨ ꯐꯣꯡꯅꯤꯡꯕ꯫ ꯑꯗꯨꯒꯨꯝꯕ ꯃꯇꯝꯗꯨꯒ 1988, ꯑꯗꯨꯒꯤ ꯃꯇꯝꯗꯨꯒ ꯑꯩ ꯙꯥꯀꯥꯗ ꯆꯥꯀ꯭ꯔꯤꯒꯤ ꯊꯕꯛꯇ ꯑꯩ ꯀꯟꯇꯤꯅ꯭ꯌꯨ ꯆꯠꯂꯝꯃꯦꯕ, ꯙꯥꯀꯥꯗ ꯃꯃꯟꯁꯤꯡꯗꯒꯤ꯫ ꯑꯗꯨ ꯆꯠꯄꯗꯨꯒ ꯑꯩꯒꯤ ꯃꯔꯨꯞ ꯑꯃ ꯂꯩꯔꯝꯃꯤ, ꯖꯥꯇꯤꯌꯣ ꯁꯥꯍꯤꯇ꯭ꯌ ꯄ꯭ꯔꯀꯥꯁꯅꯤꯒꯤ ꯀꯩꯅꯣ, ꯄꯕ꯭ꯂꯤꯁꯔꯁ ꯑꯣꯏꯅ, ꯃꯃꯟꯁꯤꯡ ꯕ꯭ꯔꯥꯟꯁꯀꯤ ꯃꯣꯏꯒꯤ ꯖꯥꯇꯤꯌꯣ ꯁꯥꯍꯤꯇ꯭ꯌ ꯄ꯭ꯔꯀꯥꯁꯅꯤꯒꯤ ꯄꯕ꯭ꯂꯤꯁꯔꯁ ꯑꯣꯏꯅ ꯔꯣꯕꯤꯟꯗ꯭ꯔꯣ ꯍꯥꯏꯅ ꯑꯩ ꯃꯔꯨꯞ ꯑꯃ ꯂꯩꯔꯝꯃꯤ꯫ ꯃꯍꯥꯛꯀ ꯆꯠꯄꯗꯒꯤ ꯙꯥꯀꯥꯗ ꯁꯨꯝ ꯆꯠꯂꯨꯕꯗꯒꯤ ꯍꯧꯖꯤꯛ ꯀꯣꯕꯤ ꯅꯤꯔꯃꯂꯦꯟꯗꯨ ꯒꯨꯟꯒ ꯁꯛꯈꯪ ꯃꯥꯏꯈꯪꯅꯈꯤ꯫ ꯑꯗꯨꯒꯤ ꯃꯈꯥꯗ ꯅꯤꯔꯃꯂꯦꯟꯗꯨ ꯒꯨꯟꯗꯒꯤ ꯍꯧꯕ ꯀꯣꯕꯤ ꯑꯣꯁꯤꯝ ꯁꯥꯍꯥ, ꯑꯗꯨꯒꯩꯗꯤ ꯑꯇꯩ ꯑꯇꯩ ꯃꯔꯨꯞ ꯃꯄꯤꯖꯥ ꯑꯩꯈꯣꯏꯒꯤ ꯀꯩꯅꯣ, ꯁꯛꯅꯥꯏꯔꯕ ꯀꯕꯤꯁꯤꯡ ꯃꯌꯥꯝ ꯑꯃꯒ ꯑꯩ ꯁꯛꯈꯪ ꯃꯥꯏꯈꯪꯅꯈꯤ꯫ ꯑꯗꯨꯒꯤ ꯃꯇꯝꯗꯨꯒ ꯂꯥꯏꯔꯤꯛ ꯑꯁꯤ ꯀꯃꯥꯏꯅ ꯐꯣꯡꯕ ꯌꯥꯕꯒꯦ ꯍꯥꯏꯕꯗꯨ ꯃꯣꯏꯒ ꯇꯥꯟꯅꯔꯒ, ꯍꯧꯖꯤꯛꯀꯤ ꯑꯩꯒꯤ ꯒꯨꯔꯨ ꯑꯣꯏꯔꯤꯕ ꯀꯣꯕꯤ ꯅꯤꯔꯃꯂꯦꯟꯗꯨ ꯒꯨꯟ, ꯃꯍꯥꯛꯅ ꯑꯣꯁꯤꯝ ꯁꯥꯍꯒ ꯇꯥꯟꯅꯔꯒ ꯂꯥꯏꯔꯤꯛꯇꯨ ꯐꯣꯡꯕꯤꯅꯕ ꯕꯦꯕꯁꯊꯥ ꯇꯧꯕꯤꯌꯨ ꯍꯥꯏꯅ ꯍꯥꯏꯕꯗꯒꯤ ꯏꯇꯥꯗꯤꯗꯒꯤ ꯀꯣꯜꯄꯕꯣꯙꯨꯁꯤ ꯐꯣꯡꯈꯤꯕꯅꯦꯕ꯫ ꯑꯩꯈꯣꯏꯒꯤ ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯪꯁꯠꯀꯤ ꯊꯧꯔꯝ ꯑꯃ 2004ꯗ, ꯃꯦꯕꯤ 2004 ꯑꯣꯏꯔꯝꯒꯅꯤ꯫ 2004ꯗ ꯑꯩꯈꯣꯏꯒꯤ ꯃꯅꯤꯄꯨꯔꯤ ꯁꯥꯍꯤꯇ꯭ꯌ ꯄꯔꯤꯁꯣꯗꯀꯤ ꯑꯗꯨꯉꯩ ꯃꯇꯝꯗꯨꯒ ꯁꯚꯥꯄꯇꯤ ꯑꯣꯏꯔꯝꯕ, ꯑꯗꯨꯒꯩꯗꯤ ꯑꯩꯈꯣꯏꯒꯤ ꯑꯩꯒꯥꯗꯤ ꯃꯃꯤꯡ ꯀꯥꯎꯈ꯭ꯔꯦ꯫ ꯑꯗꯨꯒꯩꯗꯤ ꯑꯣꯖꯥ ꯅꯤꯜꯀꯥꯟꯇ, ꯑꯗꯨꯒꯩꯗꯤ ꯑꯣꯖꯥ ꯏꯕꯣꯍꯟꯕꯤ, ꯃꯈꯣꯏ ꯑꯍꯨꯝꯁꯤ ꯕꯪꯒ꯭ꯂꯥꯗꯦꯁꯇ ꯏꯟꯚꯥꯏꯇꯦꯠ ꯀꯩꯅꯣ ꯑꯣꯏꯅ, ꯑꯣꯇꯤꯊꯤ ꯑꯣꯏꯅ ꯂꯥꯛꯄꯤꯔꯝꯃꯤ꯫ ꯑꯗꯨꯒꯤ ꯃꯇꯝꯗꯨꯒ ꯑꯣꯖꯥ ꯅꯤꯜꯀꯥꯟꯇꯅ ꯅꯤꯂꯕꯤꯔ ꯁꯥꯁꯇ꯭ꯔꯤ, ꯀꯔꯦꯛꯠ꯫ ꯑꯩꯒꯥꯒꯤ ꯃꯃꯤꯡ ꯅꯤꯂꯕꯤꯔ ꯁꯥꯁꯇ꯭ꯔꯤ ꯀꯥꯎꯔꯨꯔꯦ꯫ ꯚꯦꯔꯤ ꯁꯦꯗ, ꯚꯦꯔꯤ ꯁꯣꯔꯤ꯫ ꯑꯗꯨꯏ ꯀꯩꯅꯣꯗꯨꯒ, ꯃꯇꯝꯗꯨꯒ ꯑꯣꯖꯥ ꯅꯤꯜꯀꯥꯟꯇꯅ ꯑꯩꯉꯣꯟꯗ ꯇꯥꯛꯄꯤꯈꯤꯕ ꯑꯃ ꯂꯩ꯫ "ꯁꯅꯥꯇꯣꯟ, ꯅꯪ ꯕꯪꯒ꯭ꯂꯥꯗꯒꯤ ꯃꯅꯤꯄꯨꯔꯤꯗ ꯂꯥꯛꯑꯣꯅ ꯌꯥꯔꯗꯤ꯫ ꯂꯥꯛꯏꯕ ꯆꯍꯤꯁꯤꯒ ꯅꯪ ꯃꯅꯤꯄꯨꯔꯤꯒꯤ ꯁꯩꯔꯦꯡ ꯏꯔꯒ ꯂꯥꯏꯔꯤꯛ ꯑꯃ ꯐꯣꯡꯕꯤꯔꯣ꯫ ꯃꯗꯨ ꯑꯣꯏꯔꯗꯤ ꯌꯥꯝ ꯅꯨꯡꯉꯥꯏꯖꯅꯤ" ꯍꯥꯏꯕ ꯋꯥꯍꯩ ꯑꯃ ꯃꯥꯅ ꯇꯥꯛꯄꯤꯔꯝꯃꯤ꯫ ꯑꯗꯨꯒꯤ ꯃꯇꯝꯗꯨꯒꯒꯤ ꯑꯣꯖꯥꯗ ꯑꯩꯅ ꯋꯥ ꯄꯤꯈꯤꯕ ꯍꯥꯏꯕ ꯇꯥꯔꯦ꯫ ꯑꯗꯨꯒꯨꯝꯕ ꯑꯃ ꯂꯩꯕ꯫ ꯑꯩꯒꯤ ꯑꯣꯖꯥꯒꯤ ꯌꯥꯊꯪꯗꯨ ꯉꯥꯛꯆꯒꯦ ꯍꯥꯏꯅ ꯁꯨꯝ ꯏꯃꯥ ꯂꯣꯟꯅ ꯏꯕꯒꯤ ꯏꯍꯧ ꯑꯃ ꯑꯩꯉꯣꯟꯗ ꯁꯨꯝ ꯏꯅꯣꯠ ꯑꯃ ꯄꯤꯔꯛꯈꯤꯑꯕ꯫ ꯑꯗꯨꯒꯤ ꯃꯇꯝꯗꯨꯗꯒꯤ ꯁꯨꯝ ꯃꯩꯇꯩꯂꯣꯟꯗ ꯑꯩ ꯑꯃꯨꯛꯀ ꯍꯟꯖꯔꯛꯄꯅꯤ꯫ ꯑꯩꯒꯤ ꯅꯨꯡꯁꯤꯔꯩ꯫ ꯅꯠꯇꯦ꯫ ꯃꯩꯇꯩꯂꯣꯟꯒꯤ ꯑꯍꯥꯟꯕ ꯐꯣꯡꯕ ꯂꯥꯏꯔꯤꯛꯀꯤ ꯃꯃꯤꯡ ꯑꯩꯒꯤ ꯂꯩꯅꯝ ꯌꯥꯎꯗ꯭ꯔꯤꯕꯤ ꯂꯩꯔꯥꯡ, ꯑꯩꯇ 2000 ꯁꯥꯜꯗ ꯐꯣꯡꯈꯤꯕꯅꯤ꯫ ꯂꯩꯅꯝ ꯌꯥꯎꯗ꯭ꯔꯤꯕꯤ ꯂꯩꯔꯥꯡ꯫ ꯑꯁꯤ ꯄ꯭ꯔꯊꯝ ꯑꯟꯇꯔꯖꯥꯇꯤꯛ ꯃꯥꯇ꯭ꯔꯤꯚꯥꯁꯥ ꯗꯤꯕꯣꯁ 2000 ꯁꯥꯜꯗ ꯐꯣꯡꯈꯤꯕ꯫ ꯀꯔꯝꯕ ꯄ꯭ꯔꯀꯥꯁꯣꯅꯤꯗꯤ? ꯍꯥꯃꯣꯝ, ꯑꯗꯨ ꯑꯣꯏꯗꯤ ꯑꯍꯥꯟꯕ ꯍꯧꯖꯤꯛꯀꯤ ꯇꯨꯡꯗ ꯍꯥꯏꯇꯥꯔꯦ, 1990, ꯀꯩꯅꯣꯗꯒꯤ, 88, 89ꯗ ꯕꯦꯡꯒꯣꯂꯤꯅ ꯐꯣꯡꯉꯕ ꯃꯇꯨꯡꯗ, ꯑꯗꯨꯗꯤ ꯆꯍꯤ 10ꯒꯤ ꯃꯇꯨꯡꯗ ꯃꯩꯇꯩꯂꯣꯟꯒꯤꯁꯤ ꯐꯣꯡꯉꯛꯄꯅꯦꯕ꯫ ꯆꯍꯤ 10ꯃꯨꯛ ꯍꯥꯏꯇꯥꯔꯦ, ꯑꯦꯔꯥꯎꯟ 10 ꯌꯔꯁ꯫ ꯑꯗꯨ 10 ꯌꯔꯁꯁꯤꯒꯤ ꯍꯧꯒꯠꯂꯛꯄ ꯍꯥꯏꯒꯗ꯭ꯔꯥ, ꯑꯁꯤꯒꯤ ꯁꯨꯝ ꯃꯩꯇꯩꯂꯣꯟꯗ ꯏꯕ ꯍꯧꯒꯠꯂꯝꯅꯦ꯫ ꯑꯗꯨꯒꯩꯗꯨꯒ ꯀꯩꯅꯣ ꯊꯧꯔꯅꯦ, ꯍꯥꯏꯗꯤ ꯑꯁꯤꯗ ꯕꯪꯂꯥꯗ ꯏꯔꯝꯕ, ꯈꯨꯠ ꯂꯣꯏꯔꯝꯕꯗꯒꯤ ꯃꯩꯇꯩꯂꯣꯟꯗ ꯂꯥꯛꯄꯗ ꯑꯋꯥꯕ ꯅꯠꯇ꯭ꯔꯒꯅ ꯈꯔ ꯀꯩꯅꯣ ꯇꯧꯕꯗꯤ ꯐꯪꯅꯈꯤꯕ꯭ꯔꯥ? ꯑꯣꯕꯁ꯭ꯇꯦꯀꯜ ꯍꯥꯏꯒꯗ꯭ꯔꯥ? ꯂꯣꯟꯗꯨ ꯊꯥꯡꯉꯩ ꯁꯦꯡꯅ ꯀꯩꯅꯣꯗꯣ ꯂꯩꯇꯕꯅꯤꯅ ꯃꯁꯤ ꯑꯗꯨꯒꯤ ꯑꯋꯥꯕ ꯂꯩꯔꯦ꯫ ꯑꯩꯒꯤ ꯄ꯭ꯔꯃꯣꯗ, ꯑꯩ ꯊꯋꯥꯏꯒꯤ ꯅꯨꯡꯁꯤꯔꯩ 2003ꯗ ꯐꯣꯡꯕꯅꯦꯕ꯫ ꯑꯗꯨꯒꯤ ꯃꯈꯥꯗ ꯃꯪ ꯃꯔꯛꯇ 2003꯫ 2000 ꯍꯥꯃꯣꯝ ꯄꯕ꯭ꯂꯤꯀꯦꯁꯟꯅ ꯐꯣꯡꯕ, ꯑꯗꯨꯒ ꯑꯃꯨꯛꯀ ꯑꯃꯨꯛ ꯕꯪꯂꯥꯗ ꯍꯟꯖꯤꯟꯈꯤꯕ ꯚꯥꯂꯣꯕꯥꯁꯥꯔ ꯀꯥꯕ꯭ꯌꯣ 2009꯫ ꯑꯗꯨꯒꯩꯗꯤ 2012ꯗ ꯂꯩ ꯀꯠꯂꯨꯔꯥ ꯊꯥꯡ ꯀꯠꯂꯨꯔꯥ꯫ ꯑꯗꯨꯏ ꯃꯈꯥꯗ ꯑꯩꯈꯣꯏꯒꯤ ꯇ꯭ꯔꯦꯚꯦꯂꯣꯛ, ꯑꯩꯒꯤ ꯇ꯭ꯔꯦꯚꯦꯂꯣꯛ, ꯑꯩ ꯊꯃꯣꯏꯅꯨꯡꯒꯤ ꯃꯅꯤꯄꯨꯔ ꯍꯥꯏꯕ, ꯑꯁꯤ ꯐꯣꯡꯈꯤꯕ ꯂꯥꯏꯔꯤꯛ ꯉꯥꯛꯇꯅꯤ꯫ ꯑꯁꯤꯒꯤ ꯃꯔꯛꯇ ꯑꯩꯅ ꯅꯪꯒꯤ ꯉꯁꯥꯏꯒꯤ ꯋꯥꯍꯪꯗꯣ, ꯑꯩꯈꯣꯏꯒꯤ ꯕꯪꯂꯥꯅ ꯏꯔꯤꯉꯩꯗ ꯏꯃꯥ ꯂꯣꯟ ꯅꯤꯡꯁꯤꯡꯕ, ꯏꯃꯥ ꯂꯣꯟ ꯏꯔꯤꯉꯩꯗ ꯕꯪꯂꯥ ꯅꯤꯡꯁꯤꯡꯕ, ꯕꯪꯂꯥꯁꯤꯅ ꯏꯔꯤꯉꯩꯗ ꯏꯃꯥ ꯂꯣꯟꯗ ꯀꯔꯤ ꯀꯧꯕ, ꯑꯁꯤ ꯁꯕꯗꯣꯁꯤꯒꯤ ꯀꯔꯤ ꯑꯣꯏꯅꯤ, ꯏꯃꯥ ꯂꯣꯟꯒꯤ ꯋꯥꯈꯜꯗꯅ ꯑꯁꯤ ꯀꯔꯤ ꯑꯣꯏꯅꯤ, ꯃꯤꯇꯩꯂꯣꯟꯗ ꯏꯔꯒ ꯃꯤꯇꯩꯂꯣꯟꯁꯤ ꯂꯥꯝ ꯐꯪꯗꯅ ꯕꯪꯂꯥꯗꯅ ꯀꯔꯤ ꯑꯣꯏꯅꯤ, ꯏꯪꯂꯤꯁꯇꯅ ꯀꯔꯤ ꯑꯣꯏꯅꯤ, ꯑꯁꯤ ꯈꯪꯕ ꯉꯝꯗꯅ ꯀꯅꯥꯒꯨꯝꯕ ꯑꯃꯅ ꯑꯩꯈꯣꯏ ꯑꯣꯖꯥ ꯁꯦꯔꯥꯝꯗ ꯅꯠꯇ꯭ꯔꯒ ꯑꯣꯖꯥ ꯈꯣꯏꯔꯝ ꯏꯟꯗ꯭ꯔꯖꯤꯠꯇ, ꯑꯦꯃꯟꯀꯤ ꯑꯣꯖꯥ ꯁꯔꯠꯆꯥꯟ ꯊꯤꯌꯥꯝꯗ ꯐꯣꯟ ꯇꯧꯁꯟꯕ, ꯑꯁꯤꯒꯨꯝꯕ ꯃꯇꯦꯡ ꯂꯧꯈꯤꯕ ꯃꯌꯥꯝ ꯂꯩ꯫ ꯑꯩꯈꯣꯏꯒꯤ ꯂꯣꯟꯒꯤ ꯃꯇꯥꯡꯁꯤ ꯌꯥꯝꯅ ꯀꯩꯅꯣꯅꯤ, ꯄ꯭ꯔꯣꯕ꯭ꯂꯦꯝ ꯑꯣꯏ꯫ ꯂꯣꯟ ꯑꯩꯈꯣꯏꯒꯤ ꯍꯧꯖꯤꯛꯀꯤ ꯕꯥꯔꯤ ꯍꯥꯏꯔꯤ, ꯖꯨꯝ ꯍꯥꯏꯔꯤ, ꯁꯪꯒꯥꯏ ꯍꯥꯏꯔꯤ, ꯑꯁꯤꯒꯨꯝꯕ ꯃꯌꯥꯝ ꯂꯩ꯫ ꯑꯗꯨꯗꯒꯤꯗꯤ ꯑꯣꯕꯤꯅꯦꯁꯣꯔ ꯍꯥꯏꯔꯤ, ꯉꯔꯥꯡ ꯑꯩ ꯇ꯭ꯔꯥꯟꯁꯂꯦꯠ ꯇꯧꯔꯝꯃꯤ꯫ ꯑꯣꯕꯤꯅꯦꯁꯣꯔꯒꯤ ꯃꯤꯇꯩꯂꯣꯟ ꯂꯥꯝ ꯐꯪꯗꯦ꯫ ꯀꯅꯥꯒꯨꯝꯕ ꯑꯃꯗ ꯍꯪꯒꯗꯕꯗꯨ, ꯍꯪꯒꯗꯕ ꯃꯤꯑꯣꯏꯗꯨ ꯑꯩꯉꯣꯟꯗ ꯆꯞ ꯆꯥꯅ ꯈꯨꯝꯕꯤꯔꯛꯀꯗꯕ ꯃꯤꯑꯣꯏꯗꯨ, ꯑꯁꯤꯒꯨꯝꯕ ꯄ꯭ꯔꯣꯕ꯭ꯂꯦꯝ ꯀꯌꯥ ꯂꯩ꯫ ꯃꯤ ꯑꯃꯗ ꯇꯣꯏ ꯇꯣꯏꯅ ꯗꯤꯁꯇꯔꯕ ꯇꯧꯕꯗꯨꯁꯨ, ꯑꯣꯖꯥ ꯁꯦꯔꯥꯝꯗꯇ ꯗꯤꯁꯇꯔꯕ ꯇꯧꯕ, ꯖꯍꯥ ꯊꯧꯔꯝ ꯊꯕꯛ ꯇꯥꯕꯗ ꯃꯉꯣꯟꯗꯇ ꯗꯤꯁꯇꯔꯕ ꯇꯧꯕꯗꯨꯁꯨ ꯇꯧꯅꯤꯡꯗꯦ꯫ ꯏꯅꯥꯛꯇ ꯑꯩꯈꯣꯏ ꯀꯅꯥꯒꯨꯝꯕ ꯑꯃꯗ ꯍꯪꯉꯒ, ꯑꯍꯜ ꯂꯃꯟꯗ ꯍꯪꯉꯒ, ꯑꯁꯤ ꯁꯕꯗꯣꯁꯤꯒꯤ, ꯑꯁꯤ ꯋꯥꯔꯗꯁꯤꯒꯤ, ꯑꯁꯤ ꯃꯤꯅꯤꯡ ꯀꯔꯤ ꯑꯣꯏꯅꯤ ꯃꯤꯇꯩꯂꯣꯟꯅ, ꯕꯪꯂꯥꯅ ꯀꯔꯤ ꯑꯣꯏꯕ, ꯃꯤꯇꯩꯂꯣꯟꯅ ꯀꯔꯤ ꯑꯣꯏꯕ, ꯑꯁꯤꯒꯨꯝꯕꯁꯦ ꯇꯥꯟꯅ ꯈꯣꯠꯅꯕ ꯌꯥꯝꯅ ꯋꯥꯏ ꯑꯩꯈꯣꯏꯒꯤ ꯀꯩꯅꯣꯁꯤꯗ, ꯕꯪꯒ꯭ꯂꯥꯗꯦꯁ ꯑꯁꯤꯗ꯫ ꯃꯁꯤ ꯍꯥꯏꯅꯤꯡꯉꯥꯏ ꯂꯩꯇꯅ ꯋꯥꯏ꯫ ꯍꯣꯏ, ꯑꯗꯨꯒꯗꯤ ꯃꯤꯇꯩꯂꯣꯟꯒꯤ ꯂꯥꯏꯔꯤꯛꯁꯨ ꯌꯥꯝ ꯄꯥꯕ ꯐꯪꯗꯕ, ꯃꯥꯅꯦ, ꯃꯗꯨꯒꯤ, ꯃꯥꯅꯦ, ꯚꯣꯀꯦꯕꯨꯂꯔꯤ ꯍꯥꯏꯗꯤ ꯁꯕꯗꯣꯒꯤ ꯀꯩꯅꯣꯗꯨ, ꯚꯣꯀꯦꯕꯨꯂꯔꯤ ꯁꯕꯗꯣꯒꯤ ꯚꯥꯟꯗꯥꯔꯗꯨ, ꯑꯃ ꯖꯦꯇꯥ ꯕꯣꯂꯤ ꯁꯕꯗꯣꯒꯤ ꯚꯥꯟꯗꯥꯔꯗꯨ ꯆꯪꯈꯣꯟ ꯑꯣꯏꯅꯕꯒꯤ ꯃꯤꯇꯩꯂꯣꯟ ꯃꯌꯥꯝ ꯑꯃ ꯂꯥꯏꯔꯤꯛ ꯄꯥꯒꯗꯕꯒꯤ ꯈꯨꯗꯣꯡꯆꯥꯕꯗꯨꯁꯨ ꯈꯔ ꯋꯥꯠꯄ꯫ ꯋꯥꯠꯄ꯫ ꯑꯗꯨ ꯍꯧꯖꯤꯛ ꯍꯧꯖꯤꯛ ꯑꯣꯖꯥ ꯀꯨꯟꯖꯃꯣꯍꯟꯅ ꯇ꯭ꯔꯥꯟꯁꯂꯦꯠ ꯇꯧꯕꯤꯔꯝꯕ, ꯃꯃꯥꯡ ꯂꯩꯔꯤꯉꯩꯗ ꯇ꯭ꯔꯥꯟꯁꯂꯦꯠ ꯇꯧꯕꯤꯔꯝꯕ ꯃꯅꯤꯄꯨꯔꯤ ꯇꯨ ꯕꯪꯂꯥ ꯗꯤꯛꯁꯅꯔꯤꯗꯨꯁꯨ ꯑꯩꯉꯣꯟꯗ ꯂꯩꯖꯗꯕ꯫ ꯑꯗꯨꯅ ꯑꯗꯨ ꯂꯩꯔꯝꯃꯒꯁꯨ ꯑꯩꯒꯤ ꯃꯇꯦꯡ, ꯆꯥꯎꯔꯕ ꯃꯇꯦꯡ ꯑꯃ ꯑꯣꯏꯔꯝꯒꯗꯕ, ꯀꯤꯟꯇꯨ ꯑꯗꯨꯁꯨ ꯂꯩꯇꯦ꯫ ꯖꯥꯏꯍꯣꯛ, ꯑꯁꯤꯒꯨꯝꯕ ꯄ꯭ꯔꯣꯕ꯭ꯂꯦꯝ ꯃꯌꯥꯝꯁꯤꯒꯤ ꯃꯊꯛꯇ ꯑꯩꯈꯣꯏꯅ ꯏꯔꯤꯕ ꯃꯌꯥꯝꯁꯦ, ꯏꯔꯤꯕꯁꯤ ꯃꯄꯨꯡ ꯐꯥꯗꯦ, ꯃꯄꯨꯡ ꯐꯥꯗꯦ ꯍꯥꯏ ꯈꯪ ꯈꯪꯅ ꯏꯕꯗꯤ ꯇꯣꯛꯄ ꯌꯥꯗꯦ꯫ ꯑꯁꯤꯒꯨꯝꯕ ꯄ꯭ꯔꯣꯕ꯭ꯂꯦꯝ ꯀꯌꯥ ꯃꯔꯛꯇ ꯑꯩꯈꯣꯏꯅ ꯍꯤꯡꯉꯤꯕꯁꯤꯅꯤ꯫ ꯑꯗꯨ ꯑꯣꯏꯔꯒꯁꯨ ꯂꯥꯏꯔꯤꯛ ꯃꯄꯨꯡ ꯐꯥꯗ ꯂꯥꯏꯔꯤꯛ ꯑꯍꯨꯝ ꯃꯔꯤ ꯀꯩꯅꯣ ꯑꯣꯏ, ꯁꯩꯔꯦꯡ ꯑꯣꯏꯅ, ꯑꯗꯨꯒꯗꯤ ꯇ꯭ꯔꯥꯚꯦꯂꯔ ꯑꯣꯏꯅ ꯏꯔꯛꯄꯒꯤ ꯀꯩꯅꯣꯗꯨ ꯂꯩꯕꯅꯤꯅ, ꯂꯣꯟꯗ ꯊꯣꯏꯗꯣꯛꯅ ꯑꯄꯟꯕ ꯂꯩꯔꯒꯁꯨ, ꯉꯁꯥꯏꯒꯤ ꯏꯅꯤꯡꯕꯒꯤ ꯀꯩꯅꯣꯗꯨꯅ ꯍꯦꯟꯖꯟꯅ ꯍꯥꯏꯇꯥꯔꯦ, ꯏꯅꯤꯡꯕꯒꯤ ꯏꯊꯤꯜ ꯍꯥꯏꯒꯗ꯭ꯔꯥ, ꯏꯅꯤꯡꯕꯒꯤ ꯀꯩꯅꯣꯗꯨꯅ ꯍꯦꯟꯅ ꯁꯨꯝ ꯏꯕ ꯂꯦꯞꯇ꯭ꯔꯤꯕ, ꯂꯦꯞꯁꯨ ꯂꯦꯞꯈꯤꯔꯣꯏ ꯍꯥꯏꯅ ꯁꯨꯝ ꯊꯥꯖꯩ꯫ ꯇꯣ, ꯃꯅꯤꯄꯨꯔ ꯆꯠꯄꯒꯤ ꯃꯇꯥꯡꯁꯤ ꯌꯧꯗ꯭ꯔꯤꯉꯩꯗ ꯑꯍꯥꯟꯕꯗ ꯕꯪꯒ꯭ꯂꯥꯗꯦꯁꯀꯤ ꯀꯩꯅꯣꯁꯦ ꯍꯥꯟꯅ ꯑꯃꯨꯛꯇꯪ ꯈꯟꯅꯃꯤꯟꯅꯁꯤ꯫ ꯑꯩꯈꯣꯏꯒꯤ ꯃꯅꯤꯄꯨꯔꯤ ꯁꯥꯍꯤꯇ꯭ꯌ ꯁꯪꯁꯣꯗ, ꯕꯪꯒ꯭ꯂꯥꯗꯦꯁꯀꯤ ꯂꯩꯔꯤꯕ ꯁꯤꯂꯦꯠꯇ ꯈꯪꯗꯦ, ꯚꯥꯅꯨꯒꯥꯁꯇ ꯂꯩꯔꯤꯕ ꯑꯁꯤꯒꯤꯗ ꯌꯥꯎꯔꯛꯄꯒꯤ ꯀꯩꯅꯣꯁꯤꯅ ꯀꯃꯥꯏꯅ ꯑꯣꯔꯒꯅꯥꯏꯖꯦꯁꯟꯒꯤ ꯑꯣꯏꯅ ꯌꯥꯎꯔꯛꯄꯁꯦ, 2000ꯗꯒꯤ ꯌꯥꯎꯔꯛꯏꯕ ꯅꯠꯇ꯭ꯔꯒꯅ ꯑꯗꯨꯒꯤ ꯃꯃꯥꯡꯗ ꯊꯕꯛꯇ ꯂꯩ ꯂꯩꯅ, ꯅꯠꯇ꯭ꯔꯒ ꯊꯕꯛꯀꯤ ꯃꯃꯥꯡꯗꯁꯨ, ꯃꯥꯅꯁꯨ ꯍꯥꯏꯔꯗꯤ 1976ꯇꯒ ꯐꯣꯡꯈꯤꯕ ꯂꯥꯏꯔꯤꯛ ꯑꯗꯨꯗꯩ ꯁꯨꯝ ꯌꯥꯎꯔꯛꯈꯤꯕꯔꯥ? ꯑꯅꯤꯁꯨꯕꯗ ꯅꯠꯇ꯭ꯔꯒ ꯑꯅꯤꯒꯤ ꯃꯈꯥꯗꯒꯤ ꯑꯩ ꯁꯨꯝ ꯏꯕ ꯍꯧꯔꯦ꯫ ꯑꯍꯥꯟꯕꯁꯤ ꯑꯩꯈꯣꯏ, ꯑꯍꯥꯟꯕ ꯗꯤꯄꯥꯅꯤꯇꯥ ꯊꯣꯛꯂꯛꯄꯁꯤꯗ ꯑꯩꯈꯣꯏ ꯀ꯭ꯂꯥꯁ 9, 10ꯗ ꯇꯝꯃꯤ꯫ ꯑꯗꯨꯏ ꯃꯇꯝꯗꯨꯒ ꯑꯩꯈꯣꯏꯒꯤ ꯂꯩꯈꯤꯗ꯭ꯔꯕ ꯌꯦꯟꯁꯃꯝ ꯁꯥꯟꯇꯣ, ꯁꯥꯟꯇꯣ ꯈꯨꯃꯟ ꯍꯥꯏꯔ ꯈꯪꯕꯤꯔꯤꯕ ꯃꯌꯥꯝꯅ, ꯁꯛꯅꯥꯏꯔꯕ ꯀꯕꯤ ꯑꯃꯅꯤ, ꯍꯧꯖꯤꯛ ꯂꯩꯈꯤꯗ꯭ꯔꯦ꯫ ꯑꯣꯖꯥ ꯁꯦꯔꯥꯝ, ꯑꯗꯨꯒꯩꯗꯤ ꯑꯩꯒꯤ ꯏꯌꯥꯝꯕ ꯍꯥꯃꯝ ꯆꯅꯨ ꯕꯥꯕꯨ, ꯑꯗꯨꯒꯩꯗꯤ ꯑꯗꯨꯏ ꯃꯇꯝꯗꯨꯒ ꯑꯣꯖꯥ ꯏꯟꯗ꯭ꯔꯖꯤꯠ, ꯑꯣꯏꯔꯝ ꯏꯟꯗ꯭ꯔꯖꯤꯠ, ꯃꯈꯣꯏꯅ ꯗꯤꯄꯥꯅꯤꯇꯥ ꯐꯣꯡꯕꯒꯤ ꯂꯥꯏꯔꯤꯛ ꯌꯣꯟꯕ ꯑꯩꯈꯣꯏꯒꯤ ꯈꯨꯟꯖꯥ ꯃꯔꯛꯇ ꯀꯣꯏꯆꯦꯟ ꯆꯦꯜꯂꯒ ꯂꯥꯏꯔꯤꯛ ꯌꯣꯟꯕ ꯅꯠꯇ꯭ꯔꯒ ꯂꯦꯈꯥ ꯀꯂꯦꯛꯁꯟ ꯇꯧꯕ, ꯑꯗꯨꯒꯨꯝꯕ ꯑꯣꯔꯒꯅꯥꯏꯖꯦꯁꯟꯒꯤ ꯊꯕꯛ ꯁꯨꯔꯤꯕ ꯃꯇꯝꯗꯨꯗ ꯃꯈꯣꯏꯁꯦ ꯑꯩꯅ ꯊꯦꯡꯅꯍꯧꯕ, ꯎꯅꯍꯧꯕ, ꯗꯤꯄꯥꯅꯤꯇꯥ ꯂꯩꯍꯧꯕ, ꯑꯗꯨꯒꯨꯝꯕ ꯃꯇꯝ ꯀꯌꯥꯗꯒꯤ ꯏꯕꯁꯤ ꯍꯧꯈꯤ ꯍꯥꯏꯕ ꯇꯥꯔꯦ꯫ ꯏꯅꯣꯠ ꯑꯃ ꯂꯥꯛꯈꯤꯕ, ꯏꯍꯧ ꯑꯃ ꯂꯥꯛꯈꯤꯕ, ꯗꯤꯄꯥꯅꯤꯇꯥ ꯐꯪꯉꯝꯗ꯭ꯔꯒꯗꯤ ꯑꯩꯒꯤ ꯑꯁꯨꯛ ꯌꯥꯝ ꯂꯥꯏꯔꯤꯛ ꯐꯣꯡꯕꯒꯤ ꯀꯩꯅꯣ ꯂꯩꯔꯝꯃꯣꯏ꯫ ꯑꯗꯨꯒꯨꯝꯕ ꯀꯩꯅꯣꯝꯃ ꯂꯥꯛꯏ꯫ ꯗꯤꯄꯥꯅꯤꯇꯥꯒꯤ ꯑꯣꯕꯗꯥꯟ ꯉꯥꯛꯇꯅꯤ ꯍꯥꯏꯕ ꯌꯥꯔꯦ ꯑꯩꯈꯣꯏꯒꯤ ꯕꯪꯒ꯭ꯂꯥꯗꯦꯁꯀꯤ ꯃꯅꯤꯄꯨꯔꯤ ꯂꯤꯇꯔꯦꯆꯔꯁꯤꯗ꯫ ꯑꯩꯈꯣꯏꯅ ꯏꯔꯤꯕ, ꯑꯗꯨꯗꯒꯤꯗꯤ ꯑꯇꯩ ꯑꯇꯩ ꯅꯈꯣꯏꯅ ꯏꯔꯤꯕ ꯃꯌꯥꯝꯁꯤ ꯁꯕ ꯗꯤꯄꯥꯅꯤꯇꯥ ꯄꯔꯕꯔꯇꯤ ꯏꯍꯧ ꯉꯥꯛꯇꯅꯤ ꯍꯥꯏꯅ, ꯗꯤꯄꯥꯅꯤꯇꯥꯒꯤ ꯑꯣꯕꯗꯥꯟ ꯉꯥꯛꯇꯅꯤ ꯍꯥꯏꯕ ꯌꯥꯔꯦ꯫ ꯑꯣꯖꯥ ꯁꯦꯔꯥꯝ ꯍꯣꯏꯅ ꯑꯗꯨꯒꯤ ꯃꯇꯝꯗꯨꯒ ꯕꯪꯒ꯭ꯂꯥꯗꯦꯁ ꯃꯅꯤꯄꯨꯔꯤ ꯁꯥꯍꯤꯇ꯭ꯌ ꯁꯪꯁꯣꯗ ꯂꯤꯡꯈꯠꯄꯤꯔꯝꯗ꯭ꯔꯒꯗꯤ, ꯑꯗꯨꯏꯗꯤ ꯑꯩꯈꯣꯏꯁꯨ ꯂꯥꯝꯕ ꯐꯪꯉꯝꯃꯣꯏ꯫ ꯉꯁꯤ ꯑꯁꯤ ꯊꯥꯛꯇ ꯂꯥꯛꯄ ꯉꯝꯃꯝꯒꯅꯤ ꯍꯥꯏꯕ ꯑꯩ ꯊꯥꯖꯗꯦ꯫ ꯑꯩꯈꯣꯏ ꯚꯥꯅꯋꯥꯁꯀꯤ ꯑꯍꯥꯟꯕ ꯑꯣꯏꯔꯝꯒꯅꯤ ꯀꯀꯥꯅꯒ ꯇꯧꯕ ꯍꯧꯖꯤꯛꯀꯤ ꯕꯣꯏ ꯃꯦꯂꯥ ꯀꯩꯅꯣ ꯇꯧꯈꯤꯕ꯫ ꯁꯤꯅ ꯀꯔꯝꯕ ꯋꯥꯈꯜꯗꯒꯤ ꯂꯥꯛꯈꯤꯕꯅꯣ, ꯀꯃꯥꯏꯅ ꯀꯩꯅꯣ ꯇꯧꯈꯤꯕꯅꯣ ꯅꯤꯡꯁꯤꯡꯕꯤꯕ? ꯑꯁꯤꯒꯤ ꯃꯇꯥꯡ꯫ ꯅꯪ ꯉꯁꯥꯏ ꯀ꯭ꯋꯦꯁꯟꯗꯣ ꯑꯩ ꯆꯤꯊꯈ꯭ꯔꯦ꯫ ꯑꯩꯈꯣꯏꯒꯤ, ꯑꯩꯅ ꯃꯣꯏꯃꯟꯁꯤꯡꯗ ꯆꯍꯤ 10 ꯃꯐꯝ ꯑꯃꯗ ꯑꯩ ꯆꯥꯀꯔꯤ ꯇꯧꯖꯔꯝꯃꯤ꯫ ꯑꯗꯨꯒꯤ ꯃꯇꯝꯗꯨꯒ ꯑꯩꯁꯤ ꯕꯪꯂꯥꯗ ꯀꯟꯇꯤꯅ꯭ꯌꯨ ꯏ ꯍꯥꯏꯕꯁꯤ ꯑꯣꯖꯥ ꯁꯦꯔꯥꯝ ꯐꯖꯅ ꯈꯪꯉꯤ꯫ ꯑꯗꯨꯅ ꯑꯗꯨꯒꯤ ꯃꯇꯝꯗꯨꯒꯗꯤ ꯃꯣꯕꯥꯏꯜ ꯂꯩꯔꯝꯗꯦꯗꯣ, ꯑꯗꯨꯒꯤ ꯃꯇꯝꯗꯨꯒꯗꯤ ꯑꯩꯈꯣꯏ ꯁꯨꯝ ꯆꯤꯊꯤ ꯏꯅꯔꯒ ꯄꯥꯎ ꯐꯥꯎꯅꯕ, ꯑꯗꯨꯒ ꯇꯦꯂꯤꯐꯣꯟꯒꯁꯤ ꯂꯥꯝꯕ ꯐꯪꯈꯤꯗ꯭ꯔꯕ ꯋꯥꯅꯤ ꯑꯗꯨꯒꯤ ꯃꯇꯝꯗꯨꯒ꯫ ꯑꯗꯨꯏꯗꯨꯒ ꯑꯣꯖꯥ ꯁꯦꯔꯥꯝꯒ ꯐꯥꯎꯅꯕꯁꯤꯒ ꯃꯍꯥꯛꯅ ꯅꯨꯡꯁꯤꯕꯤꯗꯨꯅ ꯑꯩꯈꯣꯏꯒꯤ ꯀꯃꯜꯒꯣꯟꯖ ꯕ꯭ꯔꯥꯟꯆ ꯑꯃ ꯂꯤꯡꯈꯠꯈꯤꯕ꯫ ꯙꯃꯥꯏꯗꯁꯨ ꯕ꯭ꯔꯥꯟꯆ ꯑꯃ ꯇꯨꯡꯗ ꯂꯤꯡꯈꯠꯈ꯭ꯔꯦ, ꯁꯤꯂꯦꯠꯇꯁꯨ ꯂꯤꯡꯈꯠꯈ꯭ꯔꯦ꯫ ꯑꯁꯨꯃꯥꯏꯅ ꯂꯤꯡꯈꯠꯄ ꯃꯇꯝꯗꯨꯗ ꯑꯩꯈꯣꯏ ꯀꯃꯜꯒꯣꯟꯖ ꯕ꯭ꯔꯥꯟꯆꯅ ꯏꯍꯥꯟ ꯍꯥꯟꯕ ꯑꯣꯏꯔꯝꯒꯅꯤ ꯊꯥꯖꯩ꯫ 1989, 1989ꯗ ꯑꯁꯤ ꯏꯁꯇꯥꯕ꯭ꯂꯤꯁ ꯇꯧꯈꯤꯕꯅꯤ꯫ ꯑꯗꯨꯒꯤ ꯃꯇꯝꯗꯨꯒ ꯑꯩ ꯐꯥꯎꯟꯗꯔ ꯁꯦꯀ꯭ꯔꯦꯇꯔꯤ ꯑꯣꯏꯅ ꯃꯍꯥꯛꯅ ꯑꯩꯕꯨ ꯏꯅꯣꯠ ꯑꯃ, ꯐꯝꯗꯨ ꯍꯥꯞꯄꯤꯔꯒ ꯏꯅꯣꯠ ꯑꯃ ꯄꯤꯕꯤꯈꯤ꯫ ꯑꯗꯨꯒꯤ ꯃꯇꯝꯗꯨꯒ ꯃꯨꯂꯇꯣ ꯑꯩ 85, 86, 87, 88, 89ꯁꯦ ꯑꯩꯒꯤ ꯕꯪꯂꯥꯗ ꯌꯥꯝꯅ ꯀꯟꯇꯤꯅ꯭ꯌꯨ ꯑꯣꯏꯅ ꯏꯔꯝꯕ ꯃꯇꯝꯅꯤ ꯑꯩꯒꯤ꯫ ꯑꯗꯨꯒꯤ ꯃꯈꯥꯗ ꯅꯪꯒꯤ ꯉꯁꯥꯏ ꯀ꯭ꯋꯦꯁꯟꯗꯣ ꯑꯃꯨꯛꯀ ꯂꯥꯛꯁꯤ꯫ ꯕꯣꯏ ꯃꯦꯂꯥ꯫ 1986ꯗ, 1986ꯇ ꯑꯩꯈꯣꯏ ꯀꯩꯅꯣ, ꯂꯩꯃꯅꯥꯏꯗꯒꯤ ꯑꯩꯈꯣꯏ ꯇꯣꯉꯥꯟꯅ ꯊꯣꯛꯂꯛꯅ ꯑꯩꯈꯣꯏꯒꯤ ꯔꯥꯁ ꯄꯨꯔꯅꯤꯃꯥ ꯍꯧꯈꯤꯕꯅꯤ, ꯏꯒꯥꯁꯅꯥ ꯊꯥꯀꯨꯔ ꯃꯥꯟꯗꯣꯞꯇ, 1986ꯇꯒꯤ꯫ 86 ꯄꯣꯔꯕꯣꯔꯇꯤ ꯑꯩ 87ꯗꯒꯤ ꯑꯩ ꯁ꯭ꯇꯣꯜ ꯇꯧꯈꯤꯕꯅꯤ꯫ ꯁ꯭ꯇꯣꯜꯁꯤ ꯆꯍꯤ ꯈꯨꯗꯤꯡꯒꯤ ꯂꯦꯞꯇꯅ ꯁ꯭ꯇꯣꯜꯁꯤ ꯇꯧꯈ꯭ꯔꯕꯅꯤ꯫ ꯇꯧꯕꯒꯤ ꯎꯗꯦꯁ ꯑꯣꯏꯅ ꯑꯩꯈꯣꯏꯁꯤ ꯍꯤꯡꯅ ꯂꯩꯔꯤ꯫ ꯃꯅꯤꯄꯨꯔꯤ ꯑꯩꯈꯣꯏꯁꯤ ꯃꯥꯏꯅꯣꯔꯤꯇꯤ, ꯌꯥꯝꯅ ꯃꯥꯏꯅꯣꯔꯤꯇꯤ ꯑꯣꯏꯔꯒꯁꯨ ꯑꯩꯈꯣꯏꯁꯤ, ꯑꯩꯈꯣꯏꯒꯤ ꯂꯤꯇꯔꯦꯆꯔꯁꯨ ꯂꯩꯖꯩ, ꯑꯩꯈꯣꯏꯁꯨ ꯍꯣꯠꯅꯖꯔꯤ, ꯑꯩꯈꯣꯏꯒꯤ ꯑꯁꯤ ꯂꯩꯖꯩ, ꯑꯩꯈꯣꯏꯒꯤ ꯂꯣꯟ ꯂꯩꯖꯩ, ꯑꯃ ꯑꯃꯁꯤ ꯎꯠꯅꯕꯒꯤ ꯑꯩꯈꯣꯏꯒꯤ ꯂꯥꯏꯔꯤꯛꯁꯤꯒꯤ ꯃꯉꯥꯜꯁꯤ ꯌꯨꯝ ꯈꯨꯗꯤꯡꯒꯤ ꯌꯧꯍꯟꯅꯕꯒꯤ ꯃꯁꯤ ꯑꯩꯅ ꯁꯨꯝ ꯈꯟꯖꯕ, ꯂꯥꯏꯔꯤꯛꯁꯤ ꯄꯥꯍꯟꯕꯒꯤ ꯌꯥꯝ ꯃꯊꯧꯅꯤ꯫ ꯑꯔꯊꯥꯠ ꯑꯩꯅ ꯂꯥꯏꯔꯤꯛ ꯑꯃ ꯐꯣꯡꯉꯒ ꯄꯥꯕꯤꯅꯕ ꯃꯤ ꯂꯩꯇ꯭ꯔꯗꯤ ꯑꯗꯨꯗꯤ ꯂꯥꯏꯔꯤꯛ ꯏꯔꯨꯕꯩꯁꯨ ꯃꯊꯧ ꯇꯥꯗꯦ, ꯐꯣꯡꯉꯨꯕꯩꯁꯨ ꯃꯊꯧ ꯇꯥꯗꯦ꯫ ꯂꯥꯏꯔꯤꯛꯁꯤ ꯌꯨꯝ ꯈꯨꯗꯤꯡꯒꯤ ꯌꯧꯍꯟꯕꯩ ꯃꯊꯧꯅꯤ, ꯄꯥꯕꯤꯕ ꯃꯤꯑꯣꯏꯗꯨꯒ ꯌꯧꯍꯟꯕꯩ ꯃꯊꯧꯅꯤ꯫ ꯑꯗꯨꯒꯤ ꯋꯥꯈꯜꯗꯒꯤ ꯁ꯭ꯇꯣꯜ ꯇꯧꯕ ꯍꯧꯈꯤꯕꯅꯤ꯫ ꯑꯩꯒꯤ ꯁ꯭ꯇꯣꯜꯗꯨꯒ ꯑꯩꯈꯣꯏꯒꯤ ꯃꯩꯇꯩꯒꯤ ꯔꯥꯏꯇꯔꯒꯤ ꯂꯥꯏꯔꯤꯛ ꯉꯥꯛꯇ ꯅꯠꯇꯦ, ꯕꯦꯡꯒꯣꯂꯤ ꯔꯥꯏꯇꯔꯒꯤ ꯂꯥꯏꯔꯤꯛꯁꯨ ꯌꯥꯎꯏ, ꯑꯇꯩ ꯑꯇꯩ ꯂꯤꯇꯔꯦꯆꯔꯒꯤ ꯂꯥꯏꯔꯤꯛꯁꯨ ꯌꯥꯎꯅ ꯁ꯭ꯇꯣꯜꯗꯨ ꯐꯝꯈꯤꯕꯅꯤ꯫ ꯑꯗꯨꯒꯤ ꯃꯇꯥꯡꯗ, ꯅꯦꯛꯁ ꯀ꯭ꯋꯦꯁꯆꯟ꯫ ꯑꯣꯀꯦ꯫ ꯍꯧꯖꯤꯛꯀꯤ ꯕꯣꯏ ꯃꯦꯂꯥ ꯑꯗꯨꯅꯤ ꯍꯥꯏꯔꯤꯁꯦ꯫ ꯍꯧꯖꯤꯛꯀꯤ ꯕꯣꯏ ꯃꯦꯂꯥ ꯀꯩꯅꯣ ꯇꯧꯔꯛꯄꯁꯤ, ꯕꯣꯏ ꯃꯦꯂꯥ ꯍꯥꯏꯇꯥꯔꯦ, ꯁ꯭ꯇꯣꯜ ꯑꯃꯇꯪ ꯐꯝꯖꯔꯒꯁꯨ ꯑꯩꯈꯣꯏꯒꯤ ꯍꯥꯟꯅ ꯂꯩꯔꯝꯃꯤꯕ ꯁ꯭ꯇ꯭ꯔꯛꯆꯔ, ꯑꯩꯈꯣꯏ ꯆꯨꯝꯅꯒꯤ ꯍꯦꯟꯖꯥꯡ ꯅꯥꯄꯤ ꯌꯣꯟꯕ, ꯑꯃ ꯑꯃ ꯀꯩꯅꯣ ꯇꯧꯕ ꯃꯌꯥꯝ ꯑꯃ, ꯑꯗꯨꯗꯒꯤ ꯄꯣꯠ ꯆꯩ ꯌꯣꯟꯕ, ꯑꯗꯨꯒ ꯂꯣꯏꯅ ꯂꯣꯏꯅꯅ ꯂꯥꯏꯔꯤꯛꯀꯤ ꯇꯣꯉꯥꯟꯕ ꯁ꯭ꯇꯣꯜ ꯑꯃ ꯐꯝꯕ ꯍꯧꯔꯛꯄꯗꯒꯤꯗꯤ ꯑꯩꯅ ꯈꯟꯕꯗ ꯅꯍꯥꯔꯣꯜ ꯃꯌꯥꯝꯗꯁꯨ ꯑꯇꯣꯞꯄ ꯏꯅꯣꯠ ꯑꯃ, এক ধরনের প্রভাব ꯑꯃ ꯂꯥꯛꯄꯅꯦꯅ ꯈꯜꯂꯦ꯫ যদিও খুব ꯌꯥꯝꯅ ꯆꯥꯎꯕꯕꯨꯗꯤ ꯅꯠꯇꯦ, ꯑꯗꯨ ꯑꯣꯏꯔꯒꯁꯨ ꯄꯤꯛꯂꯁꯨ ꯄꯤꯛꯅ ꯑꯩꯈꯣꯏ ꯃꯅꯤꯄꯨꯔꯤ ꯂꯣꯟꯒꯤ ꯑꯃꯁꯨꯡ ꯕꯪꯂꯥ ꯂꯣꯟꯒꯤ ꯑꯩꯈꯣꯏ ꯒꯣꯟꯗꯣꯒ꯭ꯔꯥꯝ ꯍꯥꯏꯇꯥꯔꯦ, ꯑꯥꯗꯣꯝꯄꯨꯔꯒꯨꯝꯕ ꯃꯐꯝꯗꯨꯗꯩꯗꯨꯗ ꯑꯗꯨꯃ ꯍꯧꯗꯣꯔꯛꯄ ꯍꯥꯏꯁꯤ ꯑꯗꯨꯅ ꯇꯣꯉꯥꯟꯕ ꯏꯅꯣꯠ ꯑꯃ ꯄꯤꯔꯝꯕ꯭ꯔꯥ ꯍꯥꯏꯅ ꯈꯜꯂꯤ꯫ ꯑꯗꯨꯒ ꯑꯩꯅ ꯍꯪꯅꯤꯡꯉꯤꯁꯤꯅ ꯉꯁꯥꯏꯒꯤ ꯍꯧꯖꯤꯛꯀꯤ ꯀꯀꯥꯅ ꯄꯨꯔꯝꯕ ꯂꯥꯏꯔꯤꯛ ꯈꯪꯗꯦ ꯀꯩꯅꯣ, ꯑꯗꯨꯒꯤ ꯀꯩꯅꯣꯁꯦ ꯀꯃꯥꯏꯅ, how you manage, ꯍꯥꯏꯗꯤ ꯀꯃꯥꯏꯅ ꯃꯦꯅꯦꯖ, ꯂꯥꯏꯔꯤꯛꯇꯨ ꯄꯨꯔꯛꯑꯦ, ꯂꯥꯏꯔꯤꯛ ꯃꯌꯥꯝꯗꯨ ꯀꯃꯥꯏꯅ ꯄꯨꯕ, ꯌꯣꯟꯕ, ꯑꯗꯨꯒꯤ ꯀꯃꯥꯏꯅ, ꯀꯩꯅꯣ, ꯀꯅꯥ ꯊꯤꯖꯕ ꯁꯦꯟꯗꯨꯅ ꯑꯩ ꯉꯁꯤ ꯔꯥꯁ ꯄꯨꯔꯅꯤꯃꯥ ꯂꯥꯛꯑꯦ ꯑꯣꯊꯕꯥ ꯆꯩꯔꯥꯎꯕ ꯂꯥꯛꯑꯦ꯫ ꯃꯨꯂꯨꯇꯣ ꯔꯥꯁ ꯄꯨꯔꯅꯤꯃꯥꯗꯅꯦꯅꯦ ꯏꯟꯁꯇꯣꯜ ꯇꯧꯔꯝꯃꯤꯁꯦ꯫ ꯔꯥꯁ ꯄꯨꯔꯅꯤꯃꯥ ꯂꯥꯛꯇ꯭ꯔꯤꯉꯩ ꯃꯃꯥꯡꯁꯤꯗ ꯑꯩ ꯁꯦꯟ ꯈꯔ ꯇꯨꯡꯁꯤꯜꯂꯤ ꯂꯥꯏꯔꯤꯛ ꯂꯩꯅꯕꯒꯤ, ꯍꯥꯟꯅꯒꯤ ꯂꯩꯕ ꯂꯥꯏꯔꯤꯛꯅꯦ꯫ ꯑꯗꯨꯗꯩꯗꯤ ꯈꯔ ꯂꯩꯁꯜꯂꯒ ꯑꯗꯨꯗꯩꯗꯤ ꯏꯁꯇꯣꯜꯗ ꯆꯠꯄ꯫ ꯑꯗꯨꯗꯩꯗꯤ ꯂꯥꯏꯔꯤꯛꯁꯤ ꯌꯥꯝꯃꯟꯗ꯭ꯔꯦ, ꯍꯌꯦꯡꯃꯨꯛꯇꯤ ꯌꯥꯝꯍꯟꯒꯦ ꯍꯥꯏꯔꯒꯅ, ꯑꯩꯅ ꯀꯩꯅꯣ ꯇꯧꯈꯤꯕ, ꯍꯣꯠꯅꯈꯤꯕ ꯍꯥꯏꯕ ꯇꯥꯔꯦ꯫ ꯃꯗꯨ ꯂꯥꯏꯕ꯭ꯔꯦꯔꯤ ꯑꯅꯤ ꯑꯍꯨꯝꯗꯒꯤ ꯂꯥꯏꯔꯤꯛꯁꯤ ꯁꯣꯠꯂꯒ ꯍꯥꯏꯕ, "ꯅꯪ ꯂꯥꯏꯔꯤꯛꯁꯤ ꯑꯩ 30ꯈꯛ ꯄꯨꯈ꯭ꯔꯒꯦ, ꯅꯪ ꯁꯤ 50ꯈꯛ ꯄꯨꯈ꯭ꯔꯒꯦ꯫ ꯅꯪ ꯂꯥꯏꯔꯤꯛꯁꯤ ꯃꯤꯡ ꯏꯔ ꯄꯤꯔꯛꯑꯣ, ꯅꯪꯒꯤ ꯖꯍꯥꯖ ꯌꯣꯟꯕꯗꯣ, ꯅꯪꯒꯤ ꯄꯩꯁꯥ ꯑꯩꯅ ꯄꯤꯔꯅꯤ, ꯅꯪꯒꯤ ꯖꯍꯥꯖ ꯌꯣꯟꯕꯗꯣ ꯑꯩꯅ ꯄꯤꯔꯅꯤ"꯫ ꯑꯗꯨꯃꯥꯏꯅ ꯍꯥꯏꯅ ꯈꯣꯠꯅꯔꯒ ꯂꯥꯏꯔꯤꯛꯁꯤ ꯄꯨꯔꯛꯑꯒ, ꯑꯗꯨꯗꯩꯗꯤ ꯏꯁꯇꯣꯜꯗ ꯌꯣꯟꯕ, ꯑꯗꯨꯗꯩꯗꯤ ꯃꯥꯒꯤ ꯂꯤꯁꯇꯨꯒ ꯀꯌꯥꯈꯛ ꯑꯩ ꯆꯤꯊꯍꯧꯔꯦ, ꯌꯥꯎꯗꯕ ꯂꯥꯏꯔꯤꯛꯇꯣ ꯑꯩꯅ ꯌꯣꯟꯈ꯭ꯔꯦ ꯍꯥꯏꯅ ꯂꯧꯔꯒ ꯃꯥꯏ ꯄꯩꯁꯥꯗꯨ ꯍꯟꯖꯤꯟꯕꯤꯈꯤꯕ꯫ ꯑꯁꯨꯃꯥꯏꯅ ꯇꯧꯔꯝꯃꯦ ꯃꯔꯛ ꯃꯔꯛꯇ꯫ ꯆꯠꯅꯕ ꯁꯤꯜꯄꯇꯔꯨ ꯍꯥꯏꯕ ꯃꯟꯊꯂꯤ, ꯀꯩꯅꯣ, ꯂꯤꯇꯔꯦꯆꯔ ꯀꯩꯅꯣ ꯑꯃ ꯂꯩꯔꯝꯃꯤ, ꯃꯦꯒꯥꯖꯤꯟ꯫ ꯏꯁꯨ ꯑꯃ ꯂꯩꯔꯝꯃꯤ꯫ ꯃꯗꯨꯒꯤ ꯁꯤꯜꯄꯇꯔꯨꯗꯨꯒ ꯑꯩꯈꯣꯏꯁꯤ, ꯑꯩꯈꯣꯏꯁꯤ ꯍꯥꯏꯕ ꯕꯣꯜꯇꯦ, ꯀꯩꯅꯣ, ꯑꯩꯒꯤ ꯃꯔꯨꯞ ꯃꯄꯤꯆꯥ ꯃꯣꯏꯃꯟꯁꯤꯡꯒꯤ, ꯀꯩꯅꯣ ꯑꯣꯏꯖꯦ, ꯁꯝꯁꯨꯜ ꯐꯣꯌꯁ ꯍꯥꯏꯕ, ꯁꯂꯤꯝ ꯃꯍꯃꯨꯗ, ꯑꯗꯨꯒꯩꯗꯤ ꯍꯧꯖꯤꯛ ꯑꯁ꯭ꯔꯥꯐ ꯃꯤꯔ, ꯑꯗꯩ ꯇꯁꯂꯤꯃꯥ ꯅꯁꯔꯤꯟ, ꯑꯗꯨꯒꯩꯗꯤ ꯑꯇꯩ ꯑꯇꯩꯁꯨ ꯑꯩꯈꯣꯏ ꯁꯤꯡꯅꯅ ꯏꯔꯝꯃꯦꯕ꯫ ꯍꯧꯖꯤꯛꯀꯤ ꯁꯤꯜꯄꯇꯔꯨꯒꯤ ꯄ꯭ꯂꯦꯠꯐꯣꯝꯁꯤꯗꯁꯨ ꯑꯩꯈꯣꯏꯒꯤ ꯕꯦꯅꯔꯁꯤ ꯆꯪꯁꯤꯜꯂꯦꯕ꯫ ꯑꯗꯨꯒ ꯆꯪꯁꯤꯜꯂꯒ ꯑꯩꯈꯣꯏ ꯏꯕꯁꯤ, ꯑꯕꯤꯗ ꯑꯖꯥꯗꯀ ꯑꯗꯨꯒꯤ ꯃꯇꯝꯗꯨꯒ ꯑꯩꯈꯣꯏ ꯌꯥꯝꯅ ꯀ꯭ꯂꯣꯖ ꯑꯣꯏꯈꯤ꯫ ꯑꯕꯤꯗ ꯑꯖꯥꯗꯁꯤꯅ ꯃꯨꯂꯇꯣ ꯑꯕꯗꯨꯜ ꯃꯟꯅꯥꯟ ꯁꯣꯌꯠꯀꯤ ꯀꯩꯅꯣꯅꯤ, ꯃꯔꯨꯞ ꯃꯄꯤꯖꯥꯅꯤ꯫ ꯑꯗꯨꯒꯩꯗꯤ ꯂꯩꯈꯤꯗ꯭ꯔꯦ, ꯀꯕꯤ ꯑꯕꯗꯨꯜ ꯃꯟꯅꯥꯟ ꯁꯣꯌꯠ, ꯀꯕꯤ ꯑꯕꯤꯗ ꯑꯖꯥꯗꯁꯨ ꯂꯩꯈꯤꯗ꯭ꯔꯦ꯫ ꯑꯗꯨ ꯃꯈꯣꯏꯒ ꯇꯤꯟꯅꯕ ꯃꯤꯑꯣꯏꯁꯤꯡꯗꯨ ꯑꯁꯨꯝ ꯃꯈꯣꯏꯒ ꯁꯛꯈꯪ ꯃꯥꯏꯈꯪꯅꯕꯒꯤ ꯂꯥꯏꯕꯛ ꯐꯕ ꯃꯇꯝ ꯑꯃ ꯑꯩ ꯐꯪꯈꯤ꯫ ꯑꯗꯨꯒꯤ ꯃꯃꯥꯡꯗ ꯑꯩꯈꯣꯏꯒꯤ ꯀꯕꯤ ꯅꯤꯔꯃꯂꯦꯟꯗꯨ ꯒꯨꯟꯒꯤ ꯑꯩꯒꯤ ꯒꯨꯔꯨꯅꯤ ꯍꯥꯏꯔꯤꯗꯨꯅꯤ, ꯑꯩꯒꯤ ꯀꯟꯇꯤꯅ꯭ꯌꯨ ꯃꯍꯥꯛꯀꯤ ꯃꯇꯨꯡ ꯏꯟꯅꯕ, ꯃꯍꯥꯛꯀ ꯀꯣꯏꯆꯦꯟ ꯆꯦꯟꯃꯤꯟꯅꯔꯝꯕ, ꯃꯍꯥꯛꯀꯤ ꯊꯕꯛꯇ ꯆꯠꯂꯝꯕ, ꯑꯩꯒꯤ ꯊꯕꯛꯇꯁꯨ ꯃꯥꯅ ꯆꯦꯟꯕꯤꯕ, ꯑꯗꯨꯒꯩꯗꯤ ꯑꯋꯥ ꯑꯅꯥ ꯄꯨꯝꯅꯃꯛꯇ ꯁꯕ ꯁꯃꯣꯏ ꯃꯍꯥꯛꯀ ꯀꯟꯇꯤꯅ꯭ꯌꯨ ꯆꯥꯀ꯭ꯔꯤꯗ ꯂꯩꯔꯒꯁꯨ ꯅꯣꯡꯉꯥꯜꯂꯒ ꯄꯤꯜꯈꯥꯅꯥ ꯃꯅꯥꯛꯅꯤꯗꯣ ꯃꯥꯏ ꯕꯥꯁꯥ꯫ ꯍꯦꯛꯇ ꯐꯪꯅꯕꯅꯦ꯫ ꯅꯨꯡꯊꯤꯟ ꯑꯣꯏꯔꯦ ꯍꯦꯛꯇ ꯐꯪꯅꯕ, ꯁꯟꯗꯥ ꯑꯣꯏꯔꯦ ꯐꯪꯅꯕ꯫ ꯑꯗꯨꯒ ꯃꯥꯏ ꯕꯥꯁꯥꯅ ꯀꯩꯅꯣꯗ, ꯑꯩꯈꯣꯏꯒꯤ ꯑꯖꯤꯝꯄꯨꯔꯗ, ꯑꯖꯤꯝꯄꯨꯔꯒ ꯄꯤꯜꯈꯥꯅꯥꯗꯤ ꯅꯛꯅꯩꯅ꯫ ꯑꯗꯨ ꯀꯟꯇꯤꯅ꯭ꯌꯨ ꯃꯥꯒ ꯁꯨꯝ ꯐꯪꯅ꯫ ꯑꯗꯨꯒꯤ ꯃꯇꯝꯗꯨꯒ ꯒꯨꯟꯒꯤ ꯃꯔꯨꯞ ꯄꯤꯖꯥ ꯂꯩꯔꯝꯕ ꯔꯐꯤꯛ ꯑꯖꯥꯗ, ꯑꯗꯨꯗꯩꯗꯤ ꯑꯩꯈꯣꯏꯒꯤ ꯀꯥꯖꯣꯂꯟꯗꯨ ꯗꯦ, ꯙꯥꯀꯥ ꯀꯣꯂꯦꯖꯀꯤ ꯅꯪꯒꯤ ꯑꯣꯖꯥ ꯑꯣꯏꯔꯝꯕꯗꯣ꯫ ꯑꯗꯨꯒꯩꯗꯤ ꯅꯤꯡꯁꯤꯡꯂꯕ? ꯅꯤꯡꯁꯤꯡꯉꯦ꯫ ꯍꯥꯏꯔꯣ꯫ ꯑꯗꯨꯒꯩꯗꯤ ꯑꯩꯈꯣꯏꯒꯤ ꯃꯍꯥꯗꯦꯕ ꯁꯥꯍꯥ, ꯑꯗꯨꯒꯩꯗꯤ ꯑꯇꯩ ꯑꯇꯩ ꯁꯛꯅꯥꯏꯔꯕ ꯀꯕꯤꯁꯤꯡꯒ ꯁꯛꯈꯪ ꯃꯥꯏꯈꯪꯅꯔ ꯃꯇꯨꯡꯗ ꯇꯤꯟꯅꯕꯒꯤ ꯁꯨꯖꯨꯒ ꯑꯃ ꯐꯪꯈꯤ ꯍꯥꯏꯕ ꯇꯥꯔꯦ꯫ ꯍꯣꯏ, ꯈꯨꯗꯣꯡꯆꯥꯕ ꯐꯪꯕ꯫ ꯑꯩꯒꯤꯗꯤ ꯂꯥꯏꯕꯛ ꯐꯕꯅꯤ꯫ ꯇꯨꯡꯗ ꯈꯨꯗꯣꯡꯆꯥꯕ ꯐꯪꯕ꯫ ꯑꯁꯤ ꯂꯥꯏꯕꯛ ꯐꯕꯅꯤ꯫ ꯑꯗꯨꯒꯤ ꯔꯦꯐꯔꯦꯟꯁꯇ ꯑꯩꯈꯣꯏ ꯇꯨꯡꯗ ꯀꯥꯟꯅꯕ ꯃꯌꯥꯝ ꯂꯥꯛꯈꯤ꯫ ꯑꯗꯨꯒ ꯏꯄꯣꯝꯁꯤ ꯑꯩꯈꯣꯏ ꯉꯁꯥꯏ ꯍꯥꯏꯕ ꯁ꯭ꯇꯣꯜꯗꯨꯒ ꯑꯩꯈꯣꯏ ꯏꯄꯣꯝꯅꯦ, ꯃꯩꯔꯥꯅꯦ, ꯑꯇꯩ ꯑꯇꯩ ꯁꯪꯈꯥ ꯃꯌꯥꯝ, ꯑꯇꯩ ꯑꯇꯩ, ꯑꯇꯩꯗꯤ ꯊꯣꯛꯂꯛꯇ꯭ꯔꯤ ꯑꯗꯨꯒꯤ ꯃꯇꯝꯗꯨꯒ꯫ ꯀꯩꯅꯣ ꯂꯩꯔꯝꯃꯤ ꯑꯩꯈꯣꯏꯒꯤ ꯑꯦꯜ ꯁꯦꯃꯣꯜ, ꯑꯩꯒꯤ ꯃꯔꯨꯞ, ꯃꯍꯥꯛꯅ ꯁꯝꯄꯥꯗꯅ ꯇꯧꯕꯤꯔꯝꯕ ꯃꯅꯤꯄꯨꯔꯤ ꯗꯣꯔꯄꯣꯟ, 1986ꯇ ꯃꯥꯒꯤ ꯐꯥꯔꯁ ꯑꯦꯗꯤꯁꯟ ꯁꯝꯚꯕꯇꯣ꯫ ꯑꯗꯨꯒꯩꯗꯤ ꯑꯩꯈꯣꯏꯒꯤ ꯃꯥꯏꯕꯝ ꯇꯣꯔꯣꯅꯤ, ꯑꯩꯒꯤ ꯃꯔꯨꯞ, ꯚꯥꯅꯨꯃꯤꯜꯗ ꯂꯩꯈꯤꯗ꯭ꯔꯦ ꯍꯧꯖꯤꯛ꯫ ꯃꯥꯅ ꯁꯝꯄꯥꯗꯅ ꯇꯧꯕꯤꯔꯝꯕ ꯖꯀꯩꯋꯥ ꯍꯥꯏꯔꯤꯕ ꯂꯤꯇꯜ ꯃꯦꯛ, ꯑꯗꯒꯤ ꯃꯅꯤꯄꯨꯔꯤ ꯗꯣꯔꯄꯣꯟꯁꯤ ꯆꯦꯐꯣꯡ ꯑꯅꯤ ꯑꯍꯨꯝ ꯐꯣꯡꯉꯝꯃꯤ꯫ ꯖꯀꯩꯋꯥꯁꯨ ꯆꯦꯐꯣꯡ ꯑꯅꯤ ꯑꯍꯨꯝ ꯐꯣꯡꯉꯝꯃꯤ꯫ ꯑꯗꯨꯏ ꯃꯈꯥꯗ ꯐꯣꯡꯈꯤꯗ꯭ꯔꯦ꯫ ꯏꯄꯣꯝꯗꯤ ꯀꯟꯇꯤꯅ꯭ꯌꯨꯁ ꯑꯩ ꯇꯔꯦꯠ ꯅꯤꯄꯥꯜꯂꯛ ꯁꯪꯈꯥ ꯑꯩꯅ ꯐꯣꯡꯉꯝꯕꯅꯤ꯫ ꯑꯗꯨꯏ ꯃꯈꯥꯗ ꯑꯦꯗꯤꯇꯤꯡ ꯅꯪꯅ ꯇꯧꯈꯤꯕ꯭ꯔꯥ, ꯀꯅꯥꯅ ꯇꯧꯈꯤꯕ꯭ꯔꯥ ꯑꯩ ꯀꯥꯎꯈ꯭ꯔꯦ꯫ ꯑꯗꯨ ꯖꯥꯏꯍꯣꯛ, ꯑꯗꯨꯒꯤ ꯃꯇꯝꯗꯨꯒ ꯑꯩꯈꯣꯏꯒꯤ ꯖꯀꯩꯋꯥ, ꯑꯗꯨꯒꯩꯗꯤ ꯃꯅꯤꯄꯨꯔꯤ ꯗꯣꯔꯄꯣꯟ, ꯑꯩꯈꯣꯏꯒꯤ ꯏꯄꯣꯝ, ꯃꯩꯔꯥ, ꯃꯩꯔꯥꯒꯤ ꯆꯣꯟꯐꯝ, ꯃꯩꯔꯥꯁꯤ ꯑꯣꯖꯥ ꯁꯦꯔꯥꯝꯅ, ꯑꯗꯨꯒꯩꯗꯤ ꯁꯦꯔꯥꯝ ꯔꯤꯄꯣꯟ ꯍꯣꯏꯁꯤꯅ, ꯅꯤꯔꯟꯖꯟ ꯍꯣꯏꯁꯤꯅ ꯕꯟꯗꯤꯜ ꯕꯟꯗꯤꯜ ꯄꯨ ꯂꯥꯛꯑꯅꯦꯕ꯫ ꯂꯥꯛꯑꯒ ꯑꯩꯒꯤ ꯁ꯭ꯇꯣꯜꯗ ꯌꯣꯟꯐꯝꯅꯤ ꯃꯣꯏꯒꯤ꯫ ꯄꯩꯁꯥ ꯀꯥꯔꯛꯇ꯭ꯔꯁꯨ ꯍꯥꯏꯕ, ꯌꯣꯟꯕ ꯁꯤꯠꯇ꯭ꯔꯒꯁꯨ ꯁꯣꯡꯈꯥ ꯑꯃ ꯎꯠꯂꯤ, ꯑꯩꯒꯤ ꯁꯣꯡꯈꯥ ꯑꯃ ꯄꯨꯔꯛꯑꯦ ꯍꯥꯏꯕ, ꯑꯗꯨꯃ ꯅꯨꯡꯉꯥꯏ ꯑꯃꯅꯤ꯫ ꯑꯗꯨꯅꯤ, ꯑꯗꯨꯒꯤ ꯇꯣꯉꯥꯟꯕ ꯏꯍꯨꯜ ꯑꯃ ꯀꯩꯅꯣ, ꯑꯗꯨꯁꯨ ꯂꯩꯔꯦ, ꯂꯥꯏꯔꯤꯛ ꯌꯣꯟꯕꯒꯤ ꯕꯥ ꯁ꯭ꯇꯣꯜꯗꯨ ꯐꯝꯕꯒꯤ ꯀꯥꯟꯅꯕ, ꯑꯗꯨꯒ ꯂꯣꯏꯅ ꯂꯣꯏꯅꯅ ꯙꯥꯀꯥꯗ ꯂꯩ ꯂꯩꯅ, ꯃꯣꯏꯃꯣꯟ ꯁꯤꯡꯗ ꯂꯩ ꯂꯩꯅ ꯃꯩꯇꯩꯂꯣꯟꯒꯤ ꯄꯇ꯭ꯔꯤꯀꯥ ꯄꯨꯊꯣꯛꯄꯁꯦ꯫ ꯍꯥꯎ, ꯑꯩꯕꯨꯗꯤ ꯈꯔ ꯌꯥꯎꯖꯔꯛꯏ, ꯃꯣꯏꯃꯣꯟ ꯁꯤꯡꯗꯩꯁꯨ ꯑꯃ ꯑꯅꯤꯔꯛ ꯃꯣꯏꯒꯤ, ꯑꯩ ꯀꯥꯎꯈ꯭ꯔꯦ ꯃꯃꯤꯡꯗꯣ, ꯀꯔꯝꯕ ꯄ꯭ꯔꯤꯟꯇꯔꯁ, ꯃꯣꯏꯃꯣꯟ ꯁꯤꯡꯒꯤ ꯀꯩꯅꯣꯗꯣ, ꯑꯗꯨꯒꯩ ꯑꯃ ꯑꯅꯤ ꯐꯣꯡꯈꯤ, ꯑꯗꯩꯗꯤ ꯁꯤꯜꯄꯣꯇꯔꯨꯗꯩꯁꯨ ꯐꯣꯡꯗꯣꯛꯈꯤꯕ ꯌꯥꯎꯏ꯫ ꯑꯗꯣ ꯑꯁꯤꯒꯤ ꯋꯥꯔꯤ ꯅꯤꯡꯁꯤꯡꯕ꯭ꯔꯣ? ꯀꯃꯥꯏꯅ ꯀꯩꯅꯣ ꯇꯧꯔꯒ ꯂꯦꯈꯥ ꯀꯂꯦꯛꯁꯟꯅ ꯀꯃꯥꯏꯅ ꯇꯧꯕ? ꯑꯗꯨꯒꯤ ꯃꯇꯝꯗꯨꯒꯗꯤ ꯀꯝꯄ꯭ꯌꯨꯇꯔ ꯄ꯭ꯔꯦꯁꯁꯨ ꯁꯤꯜꯂꯣꯅ, ꯑꯗꯨꯒꯗꯤ ꯂꯣꯏꯅ ꯑꯩꯈꯣꯏꯒꯤ ꯈꯨꯠꯅ ꯂꯦꯇꯔ ꯄ꯭ꯔꯦꯁ ꯉꯥꯛꯇꯅꯤꯗꯣ꯫ It's a big job. ꯍꯣꯏ, ꯂꯦꯇꯔ ꯄ꯭ꯔꯦꯁꯇ ꯇꯧꯔꯝꯃꯤ꯫ ꯑꯗꯨꯒꯤ ꯃꯇꯝꯗꯨꯒꯗꯤ ꯑꯩꯈꯣꯏ ꯆꯤꯊꯤ ꯏꯅꯔꯒ ꯂꯦꯈꯥ ꯀꯂꯦꯛꯁꯟ ꯇꯧꯔꯝꯃꯤ꯫ ꯆꯤꯊꯤ ꯅꯠꯇꯕꯤꯗ ꯎꯄꯥꯏ ꯀꯩꯁꯨ ꯂꯩꯔꯝꯗꯦ꯫ ꯁꯨꯇꯤ ꯂꯥꯛꯑꯒ, ꯑꯗꯨꯗꯩꯗꯤ ꯀꯅꯥꯒꯨꯝꯕ ꯑꯝꯗ ꯍꯥꯏꯖꯔꯨꯔꯒ ꯂꯦꯈꯥꯗꯨ ꯄꯤꯕꯤꯔꯛꯑꯒꯗꯤ ꯑꯗꯨꯝ ꯄꯨꯅ ꯆꯠꯈ꯭ꯔꯦ꯫ ꯅꯠꯇ꯭ꯔꯕꯗꯤ ꯑꯩꯈꯣꯏꯁꯦ ꯆꯤꯊꯤꯗ ꯐꯥꯎꯅꯔꯒ, ꯆꯤꯊꯤꯗ ꯃꯥꯅ ꯊꯥꯕꯤꯔꯛꯑꯒ, ꯈꯥꯝꯗꯨꯒꯤ ꯃꯅꯨꯡꯗ ꯍꯥꯞꯆꯤꯟꯅ ꯊꯥꯕꯤꯔꯛꯑꯒ, ꯃꯥꯏ ꯂꯦꯈꯥꯗꯨ ꯐꯪꯉꯦ, ꯃꯃꯟꯁꯤꯡꯗꯤ ꯐꯣꯡꯉꯦ꯫ ꯃꯃꯟꯁꯤꯡꯗꯤ ꯐꯣꯡꯕ ꯃꯥꯅꯦ, ꯑꯩꯈꯣꯏ ꯁꯥꯍꯤꯇ꯭ꯌ ꯁꯣꯡꯁꯣꯗꯅ ꯐꯣꯡꯕ, ꯀꯃꯜꯒꯣꯟ ꯁꯥꯈꯥꯅ ꯐꯣꯡꯕ ꯆꯦꯐꯣꯡꯅꯦꯕ꯫ ꯃꯃꯟꯁꯤꯡꯗꯤ ꯐꯣꯡꯁꯅꯨ, ꯙꯥꯀꯥꯗꯤ ꯐꯣꯡꯁꯅꯨ, ꯖꯥꯗꯤ ꯐꯣꯡꯁꯅꯨ꯫ ꯑꯗꯨꯅ ꯑꯗꯨꯅꯤ ꯃꯥꯏ ꯄ꯭ꯔꯤꯟꯇꯤ ꯉꯁꯥꯏꯒꯤ ꯃꯃꯟꯁꯤꯡꯗ ꯕꯦꯡꯒꯣꯂꯤ ꯃꯔꯛ, ꯑꯃꯔ ꯀ꯭ꯋꯦꯁꯆꯟ ꯇꯧꯍꯜꯂꯣ, ꯑꯩꯒꯤ ꯀ꯭ꯋꯦꯁꯆꯟꯁꯤ ꯉꯁꯥꯏꯒꯤ ꯕꯦꯡꯒꯣꯂꯤ ꯂꯣꯟ ꯃꯔꯛ, ꯁꯄꯥꯈꯥꯅꯥ ꯍꯥꯏꯇꯥꯔꯦ, ꯄ꯭ꯔꯤꯟꯇꯔꯁꯇ ꯇꯧꯔꯤꯕ ꯊꯕꯛꯁꯤꯡ ꯂꯣꯏꯅ ꯕꯦꯡꯒꯣꯂꯤ ꯃꯆꯥ ꯉꯥꯛꯇꯅꯤ꯫ ꯀꯥ ꯅꯤꯡꯁꯤꯡꯕꯤꯕ꯭ꯔꯥ ꯌꯦꯡꯉꯨ꯫ ꯕꯦꯡꯒꯣꯂꯤ ꯃꯆꯥ ꯉꯥꯛꯇ ꯃꯈꯣꯏꯗ ꯃꯩꯇꯩꯂꯣꯟꯁꯤꯅ ꯕꯦꯡꯒꯣꯂꯤ ꯃꯌꯦꯛ ꯑꯣꯏꯔꯒꯁꯨ ꯕꯦꯡꯒꯣꯂꯤ ꯃꯌꯦꯛꯇꯨ ꯃꯈꯣꯏꯅ ꯄꯥꯕ ꯉꯝꯗꯕꯅꯤꯅ, there is a lot of, ꯀꯩ ꯍꯥꯏꯇꯥꯔꯦ, ꯐꯥꯟꯁꯨ ꯑꯣꯏ, ꯑꯗꯩꯗꯤ ꯁꯣꯏꯕ, ꯑꯗꯨꯒꯤ ꯀꯩꯅꯣꯁꯤꯡꯗꯣ, ꯋꯥꯔꯤꯗꯨ ꯅꯤꯡꯁꯤꯡꯕ ꯂꯩꯔꯒꯗꯤ, ꯈꯔ ꯅꯨꯡꯉꯥꯏꯕ ꯍꯥꯏꯒꯗ꯭ꯔꯥ, ꯑꯋꯥꯕ ꯍꯥꯏꯒꯗ꯭ꯔꯥ꯫ ꯑꯗꯨ ꯋꯥꯈ꯭ꯔ ꯄꯣꯠꯅꯤ꯫ ꯍꯧꯖꯤꯛꯀꯤ ꯀꯩꯅꯣ, ꯀꯝꯄ꯭ꯌꯨꯇꯔ ꯀꯣꯝꯄꯨꯁꯨ ꯂꯩꯇ꯭ꯔꯤ꯫ ꯑꯗꯨꯒꯤ ꯃꯇꯝꯗꯨꯒ ꯂꯦꯇꯔ ꯄ꯭ꯔꯦꯁꯅꯤꯅꯅꯦꯕ꯫ ꯑꯩꯈꯣꯏꯒꯤ ꯕꯣꯔꯅꯃꯥꯂꯥꯁꯤ, ꯑꯩꯅ ꯍꯥꯏꯔꯒ, ꯑꯁꯤ ꯑꯩꯈꯣꯏꯒꯤ ꯃꯩꯇꯩꯂꯣꯟꯗꯤ ꯑꯃ ꯏꯔꯒ ꯁꯣꯔꯣꯌꯥ ꯃꯣꯌꯥꯀꯥꯔ ꯑꯣꯏꯅꯦꯕ꯫ ꯃꯣꯏ ꯑꯃ ꯍꯥꯏꯔꯗꯤ ꯁꯣꯔꯣꯌꯥꯒ ꯃꯣꯌꯥꯀꯥꯔꯒ ꯄꯤꯁꯟꯒꯅꯦꯕ꯫ ꯑꯁꯤꯒꯨꯝꯕ ꯕꯦꯔꯥ ꯈꯔ ꯂꯩ꯫ ꯑꯗꯨꯅ ꯁ꯭ꯇꯤꯜ ꯑꯩ ꯐꯝꯅ ꯂꯩꯔꯒ ꯃꯣꯏ ꯂꯦꯇꯔ ꯄ꯭ꯔꯦꯁꯇꯨꯒ ꯃꯣꯏꯕꯨ ꯀꯩꯅꯣ ꯇꯧꯍꯟꯕ ꯇꯥꯕ꯫ ꯑꯗꯨꯃꯥꯏꯅ ꯇꯧꯅ ꯇꯧꯈꯤꯑꯕ꯫ ꯑꯗꯨꯒꯤ ꯃꯇꯝꯗꯨꯗꯤ ꯈꯜꯂꯨꯔꯒ ꯋꯥꯔꯕ ꯃꯇꯝꯅꯤ꯫ ꯍꯧꯖꯤꯛꯇꯤ ꯌꯥꯝ ꯏꯖꯤ ꯑꯣꯏꯔꯅ꯫ ꯑꯗꯨꯒ ꯉꯁꯥꯏꯒꯤ ꯁꯨꯔꯤꯕ ꯃꯣꯏꯗꯁꯨ ꯑꯩ ꯑꯃꯅꯤꯗꯤ ꯊꯦꯡꯅꯍꯧꯕ ꯍꯥꯏꯇꯥꯔꯦ, ꯙꯥꯀꯥꯗꯁꯨ, ꯃꯣꯏꯃꯣꯟꯁꯤꯡꯗꯁꯨ ꯉꯁꯥꯏꯒꯤ ꯃꯣꯏꯅꯁꯨ ꯈꯔ ꯄꯩꯁꯥꯅ ꯃꯔꯨ ꯑꯣꯏꯅꯗꯤ ꯑꯗꯣ ꯁꯣꯝꯄꯣꯔꯀꯣꯗꯣ ꯉꯁꯥꯏꯒꯤ ꯍꯣꯏꯇꯣ ꯂꯨꯄꯥ 100 ꯈꯪꯗꯦ, 200 ꯈꯪꯗꯦ, 1000 ꯄꯤꯔꯤ, ꯃꯥꯏ ꯁꯣꯝꯄꯥꯗꯣꯅ ꯑꯗꯨꯃ ꯇꯧꯕ ꯐꯣꯡꯕꯤꯕ, ꯕꯠ ꯑꯗꯨꯗ ꯋꯥꯔꯤꯕꯗꯣ ꯃꯣꯏ ꯕꯪꯂꯥ ꯐꯣꯡꯕꯗꯩꯗꯤ ꯑꯩꯈꯣꯏ ꯃꯩꯇꯩꯂꯣꯟ ꯐꯣꯡꯕꯗꯨꯅ ꯍꯦꯟꯅ ꯋꯥꯔꯤꯃꯦꯕ꯫ ꯕꯠ ꯃꯣꯏꯁꯨ ꯁꯦꯀ꯭ꯔꯤꯐꯥꯏꯁ ꯇꯧꯔꯤꯅꯤ, ꯃꯣꯏꯁꯨ ꯏꯕ, ꯀꯩꯅꯣ ꯇꯧꯔꯤꯕ, ꯂꯦꯇꯔ ꯄꯦꯖꯇ ꯀꯩꯅꯣ ꯇꯧꯔꯤꯕ, ꯑꯩꯈꯣꯏ ꯀꯣꯆꯤ ꯑꯣꯏ ꯈꯪꯗꯦ, ꯕꯥ ꯖꯥꯔꯥ ꯀꯥꯖ ꯀꯣꯔꯦ ꯑꯔꯀꯤ, ꯂꯦꯇꯔ ꯄꯦꯖꯇ ꯊꯕꯛ ꯁꯨꯔꯤꯕ ꯀꯥꯡꯕꯨꯁꯤꯡꯗꯣ꯫ ꯑꯗꯨꯒꯤ ꯀꯩꯅꯣꯁꯤ ꯃꯔꯨ ꯑꯣꯏꯅ ꯀꯀꯥꯅ ꯇꯧꯕꯁꯦ ꯑꯌꯥꯝꯕ ꯄ꯭ꯔꯌꯥꯁ ꯅꯠꯇ꯭ꯔꯒꯅ ꯏꯄꯣꯝꯁꯤꯡꯁꯤ ꯂꯣꯏꯅ ꯃꯣꯏꯃꯣꯟꯁꯤꯡꯒ ꯙꯥꯀꯥꯗꯒꯤ ꯐꯣꯡꯕ ꯃꯥꯜꯂꯤ꯫ ꯀꯣꯃꯜꯒꯣꯟꯖꯇꯩꯗꯤ ꯀꯌꯥ ꯄꯨꯊꯣꯛꯈꯤꯗꯦꯕ꯫ ꯀꯣꯃꯜꯒꯣꯟꯖꯇ ꯂꯩꯔꯒ ꯀꯣꯃꯜꯒꯣꯟꯖꯇꯩ ꯄꯨꯊꯣꯛꯄꯗꯤ ꯀꯌꯥ ꯊꯦꯡꯅꯗꯦ, ꯅꯠꯇ꯭ꯔꯥ? ꯑꯌꯥꯝꯕ ꯃꯣꯏꯃꯣꯟꯁꯤꯡꯒ ꯙꯥꯀꯥꯗꯒꯤ꯫ ꯑꯗꯨ ꯀꯔꯝ ꯀꯔꯝꯕ ꯄ꯭ꯔꯦꯁ? ꯙꯥꯀꯥꯗꯒꯤ, ঢাকাতে শিল্পতরুতে আমরা দুইটা বের করছিলাম, দুই তিনটা বের করছি। ꯃꯣꯏꯃꯣꯟꯁꯤꯡ ꯑꯌꯥꯝꯕꯅ ꯃꯣꯏꯃꯣꯟꯁꯤꯡ꯫ ꯀꯔꯝꯕ ꯄ꯭ꯔꯦꯁ? ꯃꯣꯏꯃꯣꯟꯁꯤꯡꯒꯤꯗꯨ ꯑꯥꯂꯤ ꯄ꯭ꯔꯦꯁ ꯍꯥꯏꯅ, ꯑꯗꯨꯏ ꯃꯇꯝꯗꯨꯒ ꯑꯥꯂꯤ ꯄ꯭ꯔꯦꯁ ꯍꯥꯏꯅ ꯃꯣꯏꯃꯣꯟꯁꯤꯡ ꯁꯣꯍꯣꯔꯗ ꯂꯩꯔꯝꯃꯦꯕ, ꯍꯧꯖꯤꯛꯁꯨ ꯂꯩꯔꯤ ꯑꯥꯂꯤ ꯄ꯭ꯔꯦꯁ꯫ ꯑꯩ 2000 ꯁꯥꯜꯗ ꯆꯠꯅ ꯌꯦꯡꯉꯨꯕꯗ ꯑꯥꯂꯤ ꯄ꯭ꯔꯦꯁ ꯂꯩꯔꯝꯃꯤ꯫ ꯑꯗꯨꯗꯩꯗꯤ ꯑꯩꯈꯣꯏꯒꯤ ꯀꯣꯔꯥꯏꯁꯤ ꯄ꯭ꯔꯥꯡꯒꯣꯟ ꯍꯥꯏꯅ ꯀꯣꯕꯤ ꯌꯥꯖꯗꯥꯅꯤ ꯀꯣꯔꯥꯏꯁꯤ ꯍꯣꯏꯂꯣ, ꯃꯗꯨꯒꯤ ꯄ꯭ꯔꯦꯁꯇꯨꯒꯤ ꯃꯄꯨꯅꯤ, ꯑꯩꯒꯤ ꯃꯔꯨꯞꯅꯤ꯫ ꯑꯗꯨ ꯌꯥꯖꯗꯥꯅꯤ ꯀꯣꯔꯥꯏꯁꯤꯒꯤ ꯄ꯭ꯔꯦꯁꯇꯨ ꯍꯧꯖꯤꯛ ꯀꯩꯅꯣ, ꯑꯣꯐꯁꯦꯠ ꯄ꯭ꯔꯦꯁ ꯌꯥꯝ ꯆꯥꯎꯅ ꯂꯩꯔꯦ ꯍꯧꯖꯤꯛ, ꯃꯣꯏꯃꯣꯟꯁꯤꯡꯗ ꯍꯥꯏꯐꯥꯏꯅꯤ ꯑꯗꯨ꯫ ꯑꯗꯒꯤ ꯑꯥꯂꯤ ꯄ꯭ꯔꯦꯁꯇꯨꯅ ꯑꯗꯨꯏ ꯃꯇꯝꯗꯨꯒ ꯋꯥꯅ ꯋꯥꯅ ꯊꯕꯛ ꯁꯨꯔꯝꯕ, ꯑꯗꯨꯏ ꯃꯇꯝꯗꯨꯒ ꯃꯥꯅꯦ, ꯂꯥꯝꯕ ꯐꯪꯗꯕ ꯄ꯭ꯔꯦꯁ, ꯄ꯭ꯔꯦꯁ ꯂꯩꯁꯨ ꯂꯩꯔꯝꯗꯦꯅ, ꯄ꯭ꯔꯦꯁ ꯑꯅꯤ ꯑꯍꯨꯝ ꯈꯛꯇꯅꯤ ꯂꯩꯔꯝꯃꯦꯕ꯫ ꯑꯥꯂꯤ ꯄ꯭ꯔꯦꯁꯇꯨꯒ ꯀꯟꯇꯤꯅ꯭ꯌꯨ ꯑꯩ ꯀꯩꯅꯣ ꯇꯧꯔꯝꯃꯤ꯫ ꯑꯣꯖꯥ ꯁꯤꯔꯥꯝꯒꯤ ꯑꯩꯈꯣꯏꯒꯤ ꯆꯩꯇꯟꯌ ꯑꯣꯙꯤꯕꯥꯁꯇꯣ, ꯆꯩꯇꯟꯌ ꯑꯣꯙꯤꯕꯥꯁ ꯑꯗꯨꯒ ꯐꯣꯡꯈꯤꯕꯅꯤ꯫ ꯃꯣꯏꯃꯣꯟꯁꯤꯡꯒꯤ꯫ ꯑꯗꯨ ꯃꯣꯏꯃꯣꯟꯁꯤꯡꯗ ꯑꯩ ꯑꯗꯨꯒꯤ ꯃꯇꯝꯗꯨꯒ 1988ꯔ, 1988ꯗꯅꯤ ꯑꯩ ꯀꯣꯜꯄꯕꯣꯙꯨ ꯐꯣꯡꯈꯤꯕꯒꯤ ꯊꯥꯗꯨꯒ, ꯑꯗꯨꯏ ꯊꯥꯗꯨꯒ ꯑꯣꯏꯔ ꯃꯥꯜꯂꯦ, ꯅꯣꯕꯦꯝꯕꯔꯒꯤ ꯈꯔ ꯃꯈꯥꯗꯔ, ꯑꯩꯒꯤ ꯀꯣꯜꯄꯕꯣꯙꯨꯒꯤ ꯐꯣꯡꯕꯒꯤ ꯃꯈꯥꯗꯅꯦꯕ ꯆꯩꯇꯟꯌ ꯑꯣꯙꯤꯕꯥꯁꯁꯦ꯫ ꯑꯩꯒꯤ ꯂꯥꯏꯔꯤꯛꯇꯤ ꯙꯥꯀꯥꯗ ꯐꯣꯡꯕꯅꯤꯅ ꯙꯥꯀꯥꯗ ꯀꯩꯅꯣ ꯇꯧꯈ꯭ꯔꯦ, ꯑꯣꯀꯦ꯫ ꯄ꯭ꯔꯤꯟꯠ ꯆꯣꯜꯂꯤꯔꯤ꯫ ꯑꯗꯨꯒꯩꯗꯤ ꯃꯥꯒꯤ ꯆꯦꯁꯤ ꯀꯩꯅꯣ ꯂꯩꯔꯝꯃꯦꯕ, ꯑꯩꯈꯣꯏꯒꯤ ꯏꯁꯤꯡ ꯏꯆꯥꯎꯕ ꯑꯃ ꯂꯩꯔꯝꯃꯤ ꯑꯗꯨꯒꯤ ꯃꯇꯝꯗꯨꯒꯤ 88ꯇ, ꯕꯣꯟꯅꯥꯖꯗꯀꯣ꯫ ꯍꯦꯛꯇ ꯐ꯭ꯂꯠ ꯑꯃ ꯑꯣꯏ꯫ ꯏꯁꯤꯡ ꯏꯆꯥꯎꯔꯛꯄ ꯃꯔꯛꯁꯤꯒ ꯃꯣꯏꯃꯟꯁꯤꯡꯗꯒꯤ, ꯙꯥꯀꯥꯗꯒꯤ ꯃꯣꯏꯃꯟꯁꯤꯡ ꯂꯥꯛꯄꯁꯤꯗ ꯑꯩ ꯅꯨꯡꯗꯥꯡꯗ ꯑꯗꯨꯒꯤ ꯃꯇꯝꯗꯨꯒ ꯅꯣꯌꯥ ꯕꯖꯥꯔꯗꯒꯤ ꯀꯩꯅꯣ ꯂꯥꯏꯔꯤꯛ, ꯀꯩꯅꯣ, ꯆꯦꯁꯤ ꯂꯩꯅ ꯄꯨꯔꯛꯈꯤꯑꯕ꯫ ꯄ꯭ꯔꯦꯁꯅ ꯂꯩꯍꯟꯗꯅ ꯑꯩꯅ ꯂꯩꯔꯛꯈꯤꯕꯅꯦꯕ꯫ ꯍꯧꯖꯤꯛ ꯍꯧꯖꯤꯛ ꯄ꯭ꯔꯤꯟꯠ ꯑꯣꯏꯗꯣꯔꯤꯕ ꯀꯩꯅꯣꯁꯦ ꯙꯥꯀꯥꯗꯒꯤ ꯑꯩꯅ ꯂꯩꯅ ꯄꯨꯔꯛꯈꯤꯕꯅꯦꯕ꯫ ꯑꯗꯨꯒꯤ ꯃꯇꯝꯗꯨꯒ ꯏꯁꯤꯡ ꯏꯆꯥꯎꯔꯛꯅ, ꯑꯗꯩꯗꯨꯒ ꯂꯝꯕꯤ ꯆꯠꯄ ꯌꯥꯗꯅ ꯅꯨꯡꯗꯥꯡ ꯕ꯭ꯂꯣꯛ ꯑꯣꯏꯅ ꯂꯩꯔꯝꯃꯦꯕ꯫ ꯑꯗꯨ ꯅꯣꯡꯉꯥꯜꯂꯝꯗꯥꯏꯗ ꯑꯩꯈꯣꯏ ꯏꯁꯤꯡꯗꯨ ꯆꯦꯟꯊꯈꯤꯕꯒꯤ ꯃꯈꯥꯗ ꯑꯩꯈꯣꯏ ꯍꯟꯈꯤꯕꯅꯦꯕ꯫ ꯑꯩ ꯅꯤꯡꯁꯤꯡꯂꯦ, ꯑꯗꯨꯏ ꯅꯨꯃꯤꯠꯇꯨ ꯌꯥꯝ ꯋꯥꯈꯤ꯫ ꯆꯩꯇꯟꯌ ꯗꯤꯕꯥꯁꯀꯤ ꯁ꯭ꯃ꯭ꯔꯤꯇꯤꯅꯤ ꯍꯥꯏꯔꯤꯁꯦ꯫ ꯑꯗꯨꯅꯤ, ꯍꯥꯟꯅꯗꯤ ꯑꯩꯈꯣꯏ ꯂꯥꯏꯔꯤꯛ ꯑꯃ ꯄꯨꯊꯣꯛꯄ ꯅꯠꯇ꯭ꯔꯒ ꯄꯨꯊꯤ ꯑꯃ ꯄꯨꯊꯣꯛꯄꯁꯤ ꯌꯥꯝ ꯋꯥꯅ ꯑꯩꯈꯣꯏꯒꯤ ꯃꯦꯍꯅꯠ ꯇꯧꯅ ꯍꯥꯏꯇꯥꯔꯦ, ꯌꯥꯝꯅ ꯃꯦꯍꯅꯠ ꯍꯥꯏꯗꯤ ꯑꯩꯈꯣꯏꯅ ꯌꯥꯝꯅ, ꯀꯩ ꯍꯥꯏꯇꯥꯔꯦ, ꯃꯇꯝ ꯄꯤꯅ, ꯑꯗꯨꯗꯒꯤꯗꯤ ꯁ꯭ꯔꯣꯝ, ꯃꯥꯅꯦ, ꯂꯦꯕꯔ ꯑꯃꯁꯨꯡ ꯏꯅꯔꯖꯤ, ꯁꯛꯇꯤ ꯑꯃꯁꯨꯡ ꯂꯦꯕꯔ ꯃꯌꯥꯝ ꯀꯩꯅꯣ ꯇꯧꯕꯁꯤ ꯀꯝꯄ꯭ꯌꯨꯇꯔꯗ ꯗꯣꯛ ꯗꯣꯛ ꯐꯨꯗꯣꯛꯑꯒ ꯏꯕ ꯁꯨꯃꯥꯏꯅ ꯅꯠꯇꯕ, ꯃꯗꯨ ꯆꯦꯅ ꯈꯨꯠꯅ ꯏꯔꯛꯄꯗꯨ ꯑꯃꯨꯛꯀ ꯑꯃꯨꯛ ꯃꯣꯏ ꯏꯕꯗꯨ ꯏꯁꯥꯅ ꯆꯠꯅ ꯑꯃꯨꯛ, ꯃꯥꯅꯦ, ꯃꯣꯏꯅ ꯇꯥꯏꯞ ꯁꯦꯇꯤꯡ ꯇꯧꯋꯤꯗꯣ ꯑꯗꯨꯗꯁꯨ ꯌꯦꯡꯕ, ꯑꯗꯨꯒꯤ ꯃꯈꯥꯗ ꯄ꯭ꯔꯨꯐ ꯔꯤꯗꯤꯡꯁꯨ ꯏꯁꯥꯅ ꯁꯨꯝ ꯇꯧꯕ, ꯄ꯭ꯔꯨꯐ ꯔꯤꯗꯤꯡꯁꯨ ꯇꯧꯕ, ꯑꯗꯨꯒꯤ ꯃꯈꯥꯗ ꯑꯃꯨꯛꯀ ꯑꯃꯨꯛ ꯑꯗꯨꯒꯤ ꯒꯦꯠꯑꯞ ꯃꯦꯀꯞꯁꯨ ꯑꯃꯨꯛ ꯌꯦꯡꯗꯣꯏꯅꯦꯕ꯫ ꯇꯣ, ꯑꯗꯨ ꯆꯥꯀ꯭ꯔꯤ ꯀꯀꯥꯅ ꯊꯕꯛ ꯇꯧꯔꯝꯕꯅ ꯑꯩꯈꯣꯏꯒꯤ ꯆꯥꯀ꯭ꯔꯤꯁꯤꯁꯨ ꯌꯥꯝꯅ ꯆꯦꯂꯦꯟꯖꯤꯡꯅꯤ꯫ ꯑꯗꯨꯒꯤ ꯃꯅꯨꯡꯗ ꯁꯨꯃꯥꯏꯅ ꯇꯧꯔꯤꯕꯁꯤꯒꯤ ꯀꯩꯅꯣꯁꯦ, ꯏꯟꯁꯄꯤꯔꯦꯁꯟ ꯍꯥꯏꯒꯗ꯭ꯔꯥ, ꯇꯧꯗ ꯌꯥꯗꯦ ꯍꯥꯏꯅ ꯈꯜꯂꯤꯁꯤ ꯀꯔꯝꯕ ꯀꯩꯅꯣꯗꯒꯤꯅꯣ? ꯃꯥꯅꯦ, ꯁꯛꯇꯤ ꯍꯥꯏꯗ ꯀꯔꯤꯅ ꯏꯟꯁꯄꯌꯔ ꯑꯣꯏꯅ ꯀꯩꯅꯣ ꯇꯧꯔꯤꯅꯣ? ꯂꯣꯟꯕꯨ ꯅꯨꯡꯁꯤꯕ ꯈꯛꯇꯒꯤꯔꯥ, ꯅꯠꯇ꯭ꯔꯒꯅ ꯑꯩꯈꯣꯏꯒꯤ ꯃꯁꯤ ꯑꯉꯥꯎꯕ ꯍꯥꯏꯇꯥꯔꯦ꯫ ꯃꯁꯤ ꯂꯝꯕꯤꯗ ꯆꯠꯄꯁꯦ ꯑꯉꯥꯎꯕ ꯍꯥꯏꯇꯥꯔꯦ꯫ ꯃꯤꯅ ꯄꯥꯝꯖꯗꯕ ꯊꯕꯛꯅꯦꯕ꯫ ꯑꯁꯤ ꯀꯔꯤ ꯀꯥꯟꯅꯗꯣꯔꯤꯕ ꯈꯪꯄꯣꯟꯇꯦꯕ꯫ ꯀꯣꯏꯉꯥꯎ ꯉꯥꯎꯅ, ꯀꯣꯏꯆꯦꯟ ꯆꯦꯟꯅ ꯁꯤꯒꯨꯝꯕ ꯊꯕꯛꯁꯤꯒ ꯃꯇꯝ ꯌꯥꯝꯅ ꯄꯤꯈꯤꯕ꯫ ꯁꯦꯟ ꯊꯨꯝ ꯀꯩꯅꯣ ꯅꯠꯇꯦꯕ, ꯏꯁꯨ ꯅꯠꯇꯦ ꯑꯁꯤꯒ꯫ ꯑꯩꯒꯤ ꯋꯥꯈꯜꯗ ꯑꯁꯤ ꯑꯩꯈꯣꯏꯒꯤ ꯂꯤꯇꯔꯦꯆꯔꯁꯦ, ꯑꯩꯈꯣꯏꯁꯦ ꯌꯥꯝꯅ ꯃꯥꯏꯅꯣꯔꯤꯇꯤꯅꯦꯕ ꯕꯪꯒ꯭ꯂꯥꯗꯦꯁꯇ꯫ ꯑꯩꯈꯣꯏꯁꯦ ꯃꯨꯂꯣꯇꯣ ꯃꯥꯏꯅꯣꯔꯤꯇꯤꯗꯒꯤꯁꯨ ꯃꯥꯏꯅꯣꯔꯤꯇꯤꯅꯤ, ꯄꯤꯛꯈ꯭ꯔꯕ ꯖꯥꯇꯤ ꯑꯃꯅꯤ꯫ ꯑꯩꯈꯣꯏꯅ ꯑꯩꯈꯣꯏꯒꯤ ꯀꯜꯆꯔꯁꯤ ꯆꯥꯎꯈꯠꯅ ꯂꯩꯔꯝꯕꯒꯤ, ꯑꯩꯈꯣꯏꯒꯤ ꯂꯣꯟ ꯑꯁꯤ, ꯑꯩꯈꯣꯏꯒꯤ ꯑꯜꯐꯥꯕꯦꯠꯀ ꯆꯥꯎꯊꯣꯛꯅ ꯄꯣꯡꯊꯣꯛꯅ ꯂꯩꯔꯝꯕꯒꯤ ꯍꯥꯏꯕ ꯑꯩꯈꯣꯏ, ꯃꯥꯅꯦ, ꯁꯛ ꯇꯥꯛꯄ ꯉꯝꯃꯤꯃꯤ꯫ ꯑꯗꯨꯒꯤ ꯃꯇꯝꯗꯨꯒ ꯑꯩꯈꯣꯏꯅ ꯈꯔ ꯍꯣꯠꯅꯖꯔꯝꯕꯁꯦ, ꯃꯁꯤ ꯍꯧꯖꯤꯛ ꯀꯥꯟꯅꯗꯕꯗꯤ ꯅꯠꯇꯦ ꯍꯥꯏꯅ ꯑꯩ ꯍꯥꯏꯅꯤꯡꯉꯤ꯫ ꯍꯧꯖꯤꯛ ꯈꯔ ꯍꯣꯠꯅꯔꯝꯕꯗꯨꯅ ꯑꯩꯈꯣꯏ ꯍꯧꯖꯤꯛ ꯃꯤꯅꯁꯨ ꯁꯤꯡꯊꯥꯅꯕꯤꯔꯤ꯫ ꯑꯁꯤꯒꯨꯝꯕ ꯑꯃ ꯂꯩꯌꯦꯕ꯫ ꯑꯗꯨ ꯑꯩꯅ ꯃꯨꯂꯣꯇꯣ ꯀꯣꯏꯆꯦꯟ ꯆꯠꯂꯝꯃꯤꯅ ꯃꯁꯤ ꯑꯉꯥꯎꯕꯒꯨꯝ ꯖꯥꯠꯅꯤ꯫ ꯃꯁꯤ ꯅꯦꯁꯥ ꯑꯃꯅꯦꯕ꯫ ꯃꯥꯅꯦ, ꯑꯩ ꯃꯁꯤ ꯂꯥꯏꯔꯤꯛꯁꯦ ꯐꯣꯡꯗꯕ ꯌꯥꯗꯦ꯫ ꯑꯁꯤ ꯂꯤꯇꯜ ꯃꯦꯒꯥꯖꯤꯟ ꯑꯁꯤ ꯐꯣꯡꯗꯕ ꯌꯥꯗꯦ꯫ ꯑꯉꯥꯡꯁꯤꯡꯒꯤ ꯂꯦꯈꯥ ꯁꯩꯁꯤꯒ ꯂꯥꯛꯑꯦ, ꯃꯔꯨꯞ ꯃꯄꯤꯖꯥꯒꯤ ꯂꯦꯈꯥꯁꯤ ꯌꯥꯎꯔꯦ, ꯂꯣꯏꯅ ꯄꯤꯁꯜꯂꯛꯑꯦ꯫ ꯃꯁꯤ ꯂꯥꯏꯔꯤꯛ ꯑꯃ ꯃꯄꯨꯡ ꯐꯥꯔꯦ꯫ ꯁꯣꯡꯈꯥ ꯑꯃ ꯐꯣꯡꯕꯒꯤ ꯃꯇꯝ ꯆꯞ ꯆꯥꯅ ꯌꯧꯔꯦ꯫ ꯑꯩ ꯀꯩꯅꯣ ꯔꯥꯁ ꯄꯨꯔꯅꯤꯃꯥ ꯌꯧꯔꯦ꯫ ꯂꯥꯏꯔꯤꯛ ꯐꯣꯡꯗꯕ ꯌꯥꯗꯦ꯫ ꯑꯁꯤꯒꯨꯝꯕ ꯃꯥꯅꯦ ꯕꯥꯙ꯭ꯌꯇꯥ ꯑꯃ ꯂꯩꯔꯝꯃꯦꯕ꯫ ꯕꯥꯏꯟꯗꯤꯡ ꯇꯧꯗ ꯌꯥꯗꯦ ꯍꯥꯏꯅ ꯈꯟꯕ, ꯇꯧꯗꯕ ꯌꯥꯗꯦ, ꯇꯧꯗꯕ ꯌꯥꯗꯦ ꯍꯥꯏꯅ ꯈꯟꯕ꯫ ꯍꯥꯏꯖꯕ꯫ ꯇꯧꯗꯕ ꯌꯥꯗꯦ ꯍꯥꯏꯅ ꯈꯟꯕꯗꯣ꯫ ꯅꯟꯕꯗꯤ ꯑꯣꯖꯥ AK ꯁꯦꯔꯥꯝꯅꯦꯕ꯫ ꯑꯩ ꯃꯤꯇꯩꯂꯣꯟꯅ ꯁꯨꯝ ꯏꯖꯔꯝꯕꯅꯤ, ꯏꯃꯥꯂꯣꯟꯅ ꯏꯖꯔꯝꯕꯒꯤ ꯑꯩꯅ ꯕꯪꯂꯥꯗ ꯆꯠꯈꯤꯕꯁꯤ ꯑꯩꯈꯣꯏ ꯖꯥꯇꯤ ꯑꯁꯤ ꯑꯩꯈꯣꯏ ꯃꯩꯇꯩ ꯈꯔꯈꯛ ꯍꯤꯡꯅ ꯂꯩꯔꯤꯕꯁꯦ, ꯃꯩꯇꯩꯗꯁꯨ ꯕꯪꯂꯥ ꯀꯣꯕꯤꯇꯥ ꯏꯅ ꯂꯥꯏꯔꯤꯛ ꯐꯣꯡꯅ ꯂꯩꯈ꯭ꯔꯦ ꯍꯥꯏꯕꯁꯦ, ꯑꯩꯒꯤ ꯁꯩꯔꯦꯡꯗꯨ ꯁꯩꯔꯦꯡ ꯑꯣꯏꯔꯤꯕ ꯑꯣꯏꯗ꯭ꯔꯤꯕ, ꯑꯗꯨꯒ ꯑꯩ ꯑꯃꯔ ꯑꯦꯇꯣ ꯗꯔꯗꯥꯔꯤꯅ ꯑꯩ ꯂꯥꯏꯔꯤꯛ ꯑꯃ ꯐꯣꯡꯒꯦ, ꯂꯥꯏꯔꯤꯛ ꯑꯃ ꯐꯣꯡꯉꯒ ꯑꯩ ꯃꯤꯇꯩ ꯑꯃꯅꯤ ꯁꯛ ꯇꯥꯛꯀꯦ ꯁꯤꯅꯤ꯫ ꯑꯩ ꯑꯃꯔ ꯃꯦꯟ ꯎꯗ꯭ꯗꯦꯁ꯭ꯌ ꯍꯣꯏꯁꯤꯂꯣ ꯖꯦ ꯑꯩꯈꯣꯏ ꯃꯩꯇꯩ ꯈꯔꯈꯛ ꯂꯩ, ꯑꯩꯈꯣꯏꯁꯨ ꯕꯪꯂꯥ ꯁꯥꯍꯤꯇ꯭ꯌ ꯆꯔꯆꯥ ꯇꯧꯏ ꯍꯥꯏꯕꯁꯦ ꯈꯪꯖꯁꯅꯨ ꯍꯥꯏꯅꯅꯦ, ꯑꯗꯨꯒꯨꯝꯕ ꯋꯥꯈꯜꯗꯨꯒꯒꯤ ꯁꯨꯝ ꯆꯪꯁꯤꯟꯈꯤꯕꯅꯤ꯫ ꯑꯣꯀꯦ꯫ ꯑꯗꯨꯅꯤ, ꯉꯔꯥꯡꯒꯤꯇꯅꯤ꯫ ꯃꯅꯤꯄꯨꯔ ꯍꯥꯏꯗꯨꯗꯤ ꯑꯩꯈꯣꯏ ꯄꯨꯟꯁꯤ ꯆꯨꯞꯄ ꯑꯃ ꯁꯨꯝ ꯄꯤꯁꯛ ꯄꯤꯛꯏꯉꯩꯗꯤ ꯋꯥꯈꯜꯗꯇ ꯃꯅꯤꯄꯨꯔ ꯍꯥꯏꯅ ꯁꯣꯟꯅ ꯂꯩꯔꯝꯕ, ꯏꯃꯥ ꯂꯝꯗꯝꯅꯤ ꯍꯥꯏꯅ ꯁꯣꯟꯅꯇ ꯂꯩꯔꯝꯕ꯫ ꯃꯅꯤꯄꯨꯔ ꯍꯥꯏꯗꯨ ꯀꯃꯥꯏꯅ ꯇꯧꯏ? ꯃꯅꯤꯄꯨꯔ ꯍꯥꯏꯗꯨ ꯙꯥꯀꯥꯃꯨꯛ ꯆꯥꯎꯕ꯭ꯔꯥ? ꯃꯅꯤꯄꯨꯔ ꯍꯥꯏꯗꯨ ꯗꯤꯜꯂꯤ ꯇꯧꯅ ꯆꯥꯎꯕ꯭ꯔꯥ? ꯅ ꯑꯃꯦꯔꯤꯀꯥ ꯇꯧꯅ ꯆꯥꯎꯔꯤꯕ? ꯀꯃꯥꯏꯅ ꯇꯧꯔꯤꯕ? ꯃꯅꯤꯄꯨꯔ ꯍꯥꯏꯗꯨꯒꯤ ꯀꯔꯤꯅꯣ? ꯃꯗꯨ ꯀꯔꯤꯝ ꯈꯪꯉꯝꯗꯕ ꯑꯩꯈꯣꯏꯅꯦꯕ꯫ ꯑꯗꯨ ꯃꯅꯤꯄꯨꯔꯗꯨ ꯉꯔꯥꯡꯇꯒꯤ ꯋꯥꯅꯤ, ꯉꯔꯥꯡꯇ 2013ꯗ ꯆꯠꯆꯔꯨꯕꯅꯦꯕ꯫ ꯑꯗꯨꯒꯤ ꯃꯃꯥꯡꯗ ꯑꯩꯈꯣꯏꯅ ꯍꯧꯖꯤꯛꯀꯤ ꯅꯪ ꯉꯁꯥꯏ ꯍꯥꯏꯈꯤꯕ ꯑꯩꯈꯣꯏꯒꯤ ꯂꯤꯇꯔꯦꯆꯔ ꯑꯁꯤ, ꯃꯅꯤꯄꯨꯔꯤ ꯁꯥꯍꯤꯇ꯭ꯌꯁꯤ ꯕꯪꯒ꯭ꯂꯥꯗꯦꯁꯇ ꯑꯩꯈꯣꯏ ꯈꯔ ꯈꯛꯅ ꯁꯤꯖꯤꯟꯅꯩ, ꯍꯣꯠꯅꯔꯤ, ꯀꯩꯅꯣ ꯇꯧꯔꯤ, ꯑꯩꯈꯣꯏ ꯆꯣꯔꯆꯥ ꯇꯧꯔꯤ ꯍꯥꯏꯕꯁꯦ, ꯃꯁꯤ ꯈꯪꯍꯟꯕ ꯃꯥꯅꯦ ꯈꯨꯕꯤ ꯖꯔꯨꯔꯤ ꯀꯥꯖ ꯁꯤꯂꯣ꯫ ꯃꯁꯤꯒꯤ ꯃꯇꯨꯡꯗ ꯐꯂꯥꯐꯜ ꯈꯨꯕ ꯄꯣꯖꯤꯇꯤꯚꯅꯦꯕ꯫ ꯑꯗꯨꯒꯤ ꯅꯪꯒꯤ ꯋꯥꯍꯪꯗꯨꯒꯤ ꯃꯈꯥꯗ ꯑꯩ ꯃꯅꯤꯄꯨꯔꯒꯤ ꯃꯇꯥꯡꯗ ꯂꯥꯛꯆꯒꯦ꯫ ꯃꯅꯤꯄꯨꯔꯁꯤꯅ ꯏꯟꯗꯣ ꯕꯪꯂꯥ ꯄꯣꯏꯠꯁ ꯃꯤꯠ 2013ꯁꯤꯒ ꯑꯣꯖꯥ ꯁꯔꯠꯆꯥꯟꯒꯗꯤ ꯁꯨꯝ ꯍꯥꯟꯅꯗꯤ ꯐꯥꯎꯅꯖꯕ ꯆꯤꯊꯤꯗ, ꯃꯣꯕꯥꯏꯜꯗꯒ ꯅꯠꯇꯦ, ꯆꯤꯊꯤꯗ ꯐꯥꯎꯅꯔꯒ, ꯑꯗꯨꯒꯩꯗꯤ ꯑꯣꯖꯥ ꯁꯦꯔꯥꯡ ꯃꯣꯏ ꯆꯠꯀꯅꯤ ꯍꯥꯏ, ꯑꯗꯨꯒꯩꯗꯤ ꯑꯣꯖꯥ ꯁꯔꯠꯆꯥꯟꯅ ꯂꯥꯛꯇꯕ ꯌꯥꯗꯦ ꯍꯥꯏꯅ ꯕꯥꯔꯇꯣꯟ ꯇꯧꯕꯤꯔꯛꯄꯗꯨꯒ ꯁꯨꯝ 2013ꯗ ꯆꯠꯆꯔꯨꯕꯅꯤ꯫ ꯆꯠꯆꯔꯨꯕꯒꯤ ꯃꯈꯥꯗ 2013ꯗ ꯑꯩꯈꯣꯏ ꯀꯩꯅꯣꯒꯤ ꯁꯤꯂꯦꯠꯇꯒꯤ ꯑꯣꯖꯥ ꯁꯦꯔꯥꯝꯒ ꯀꯣꯕꯤ ꯑꯦꯅꯥꯌꯠ ꯍꯁꯥꯟ ꯃꯅꯤꯛ, ꯑꯗꯩꯗꯤ ꯙꯥꯀꯥꯗꯒꯤꯅ ꯀꯣꯕꯤ ꯔꯕꯤꯎꯜ ꯍꯨꯁꯥꯏꯟ, ꯑꯗꯨꯒꯩꯗꯤ ꯑꯕꯗꯨꯜ ꯃꯖꯤꯗ, ꯀꯔꯤꯅꯣ, ꯀꯔꯤ ꯃꯖꯤꯗꯅꯣ? ꯕꯪꯒ꯭ꯂꯥꯗꯦꯁ ꯕꯦꯡꯀꯤ ꯖꯦꯅꯔꯦꯜ ꯃꯦꯅꯦꯖꯔ ꯑꯣꯏꯔꯝꯕꯗꯣ꯫ ꯃꯨꯁꯇꯐꯥ ꯃꯖꯤꯗꯂꯥ? GM ꯑꯣꯏꯔꯝꯕꯗꯣ꯫ ꯃꯨꯁꯇꯐꯥ ꯃꯖꯤꯗ꯫ ꯃꯃꯤꯡꯗꯨ ꯀꯥꯎꯈ꯭ꯔꯦ꯫ ꯃꯨꯁꯇꯐꯥ ꯃꯖꯤꯗ, ꯀꯔꯦꯛ꯫ ꯃꯨꯁꯇꯐꯥ ꯃꯖꯤꯗꯀ, ꯑꯗꯨꯒꯩꯗꯤ ꯑꯩꯈꯣꯏ ꯆꯠꯂꯨꯕꯅꯤ꯫ ꯆꯠꯂꯨꯔꯒ ꯃꯅꯤꯄꯨꯔꯁꯤꯗꯤ ꯏꯃꯥ ꯂꯝꯗꯝ ꯍꯥꯏꯗꯨ ꯆꯞ ꯆꯥꯅ ꯑꯣꯏꯔꯝꯃꯦ꯫ ꯃꯥꯅꯦ, ꯃꯅꯤꯄꯨꯔꯁꯤꯒꯤ ꯋꯥꯔꯤꯗꯤ ꯁꯥꯡꯈ꯭ꯔꯦ꯫ ꯃꯁꯤ ꯏꯃꯥ ꯍꯥꯏꯁꯤ ꯀꯌꯥꯝ ꯅꯨꯡꯁꯤꯒꯦ ꯍꯥꯏꯕꯗꯣ ꯃꯅꯤꯄꯨꯔ ꯆꯠꯇꯅ ꯀꯅꯥꯝꯕ ꯈꯪꯉꯣꯏ꯫ ꯃꯥꯅꯦ, ꯑꯩꯅ ꯑꯦꯌꯥꯔꯄꯣꯔꯠꯇꯒꯤ ꯀꯨꯝꯊꯕꯒ ꯃꯤꯇꯩ ꯉꯥꯛꯇ ꯑꯣꯏꯅ ꯂꯩꯔꯝꯃꯦ꯫ ꯒꯥꯔꯤ ꯊꯧꯔꯤꯗꯨꯁꯨ ꯃꯤꯇꯩ ꯑꯣꯏꯅ ꯂꯩꯔꯝꯃꯦ꯫ ꯑꯗꯨꯒꯩꯗꯤ ꯇꯣꯡꯉꯤꯕ ꯃꯤꯁꯤꯡꯗꯨꯁꯨ ꯃꯌꯥꯡ ꯅꯠꯇꯦꯕ, ꯃꯤꯇꯩ ꯉꯥꯛꯇ ꯑꯣꯏꯅ ꯂꯩꯔꯝꯃꯦ꯫ ꯑꯗꯨꯒꯩꯗꯤ ꯗꯨꯀꯥꯟ ꯍꯥꯡꯉꯤꯕ, ꯗꯨꯀꯥꯟ ꯄꯣꯠ ꯆꯩ ꯂꯩꯔꯤꯕꯗꯨꯁꯨ ꯃꯤꯇꯩ ꯉꯥꯛꯇ, ꯂꯝꯕꯤꯗ ꯆꯠꯂꯤꯗꯨꯁꯨ ꯃꯤꯇꯩ ꯉꯥꯛꯇ꯫ ꯑꯩꯈꯣꯏꯅ ꯑꯁꯤꯁꯤꯒ ꯃꯌꯥꯡ ꯃꯔꯛꯇ, ꯃꯤꯔꯣꯜ ꯃꯔꯛꯇ ꯑꯩꯈꯣꯏꯅ ꯕꯪꯂꯥ ꯉꯥꯡꯖꯕ ꯍꯩꯔꯦ ꯍꯥꯏꯅ, ꯑꯩꯈꯣꯏ ꯀꯩꯁꯨ ꯍꯩ ꯄꯣꯟꯇꯦꯕ꯫ ꯕꯪꯂꯥ ꯉꯥꯡꯉꯤꯃꯩ, ꯏꯔꯤꯃꯥꯏꯅ ꯇꯧꯔꯤꯁꯨ ꯀꯩꯁꯨ ꯈꯪꯖ ꯄꯣꯟꯇꯦ꯫ ꯃꯩꯇꯩꯂꯣꯟꯅ ꯍꯧꯖꯤꯛ ꯏꯔꯤꯃꯥꯏꯅ ꯇꯧꯔꯤꯁꯤꯁꯨ ꯃꯅꯤꯄꯨꯔꯒꯤ, ꯑꯩꯈꯣꯏꯁꯤꯗꯤ ꯇꯨꯂꯣꯅꯥꯗ ꯉꯥꯈꯥꯅꯦꯕ꯫ ꯑꯗꯨ ꯖꯥꯏꯍꯣꯛ, ꯃꯅꯤꯄꯨꯔ ꯆꯠꯆꯔꯨꯕꯁꯤ ꯂꯥꯏꯕꯛ ꯐꯕꯅꯤ, ꯑꯣꯖꯥ ꯁꯔꯠꯆꯥꯟꯅ ꯕꯥꯔꯇꯣꯟ ꯇꯧꯕꯤꯔꯛꯄꯒꯤ ꯆꯠꯂꯨꯏ꯫ ꯑꯣꯖꯥꯁꯤꯡ ꯑꯐꯥꯎ ꯑꯐꯥꯎꯕ ꯑꯦꯋꯥꯔꯗꯤ ꯉꯥꯛꯇꯅꯤ ꯃꯗꯩꯗꯨꯒ꯫ ꯑꯦꯋꯥꯔꯗꯤ ꯃꯌꯥꯝ, ꯑꯣꯖꯥ ꯃꯌꯥꯝ ꯁꯛꯈꯪ ꯃꯥꯏꯈꯪꯅꯕ ꯂꯥꯏꯕꯛ ꯐꯕꯅꯤ ꯆꯠꯆꯔꯨꯕꯗꯨ꯫ ꯀꯩꯅꯣ ꯇꯧꯅ, ꯒꯣꯕꯤꯟꯖꯤ ꯃꯟꯗꯤꯔꯗ ꯑꯩꯈꯣꯏ ꯂꯥꯏ ꯈꯨꯔꯨꯝꯕ ꯄꯨꯕꯤꯔꯨꯏ ꯑꯣꯖꯥꯁꯤꯡꯅ, ꯑꯗꯨ ꯑꯩꯈꯣꯏ ꯆꯠꯆꯔꯨꯏ꯫ ꯑꯗꯨꯒꯤ ꯃꯈꯥꯗ ꯑꯩꯈꯣꯏ ꯂꯣꯛꯇꯥꯛ ꯄꯥꯠ ꯎꯖꯕ ꯐꯪꯉꯛꯏ꯫ ꯂꯣꯛꯇꯥꯛ ꯒꯥꯔꯤꯗꯨ ꯄꯨꯔꯥ ꯁꯃꯨꯗ꯭ꯔꯃꯅꯤ, ꯄꯨꯔꯥ ꯕꯪꯂꯥ ꯁꯥꯍꯤꯇ꯭ꯌꯅꯦꯕ, ꯆꯥꯎꯈ꯭ꯔꯕ ꯏꯄꯥꯛꯅꯤ꯫ ꯃꯗꯨꯒꯤ ꯀꯣꯏꯔꯨꯕ ꯐꯪꯖꯩ꯫ ꯑꯗꯨꯒꯩꯗꯤ ꯑꯩꯈꯣꯏ ꯃꯅꯤꯄꯨꯔꯁꯤ ꯄꯨꯔꯥ ꯃꯅꯤꯄꯨꯔꯅꯤ꯫ ꯐꯖꯈ꯭ꯔꯕ ꯉꯥꯛꯇꯅꯤ꯫ ꯑꯗꯨꯒꯤ ꯃꯇꯝꯗꯨꯒ 2013 ꯍꯜꯂꯛꯑꯒ ꯑꯩ ꯇ꯭ꯔꯦꯚꯦꯂꯣꯛꯁꯤ ꯏꯕꯅꯦꯕ꯫ ꯇ꯭ꯔꯦꯚꯦꯂꯣꯛꯁꯤ ꯖꯥꯡꯅ ꯏꯗ꯭ꯔꯗꯤ ꯀꯥꯎꯈ꯭ꯔꯅꯦꯅ ꯃꯦꯃꯣꯔꯤ ꯁ꯭ꯀꯦꯠꯆ ꯇꯧꯅ ꯄꯨꯔꯛꯄꯗꯣ꯫ ꯃꯦꯃꯣꯔꯤ ꯁ꯭ꯀꯦꯠꯆꯁꯤ ꯄꯨꯔꯥ ꯏꯕꯗ ꯑꯩ 24 দিন সময় লাগছে꯫ ꯀꯩꯅꯣ, ꯍꯧꯖꯤꯛꯀꯤ ꯑꯩꯒꯤ ꯊꯃꯣꯏꯅꯨꯡꯒꯤ ꯃꯅꯤꯄꯨꯔꯁꯤ ꯐꯣꯡꯕ꯫ ꯑꯗꯨꯒꯩꯗꯤ ꯑꯩꯅ ꯉꯁꯥꯏ ꯎꯖꯔꯛꯄꯗꯣ ꯑꯁꯣꯏ ꯑꯔꯥꯟ ꯈꯔꯗꯤ ꯌꯥꯎꯔꯦ, ꯑꯩ ꯈꯪꯉꯤ꯫ ꯀꯩꯅꯣ, ꯍꯤꯁꯇꯣꯔꯤꯀꯦꯜ ꯀꯩꯅꯣ ꯅꯠꯇꯦ ꯑꯩꯁꯦ꯫ ꯑꯩꯅ ꯅꯤꯡꯉꯛꯄꯗ, ꯈꯟꯖꯔꯛꯄꯗ, ꯂꯥꯝꯕ ꯐꯪꯉꯛꯄꯗ, ꯀꯦꯁꯇ ꯖꯍꯥ ꯄꯨꯔꯛꯄꯗꯣ꯫ ꯅꯨꯃꯤꯠ 4ꯅꯤ ꯈꯛꯇꯅꯤ ꯂꯩꯔꯝꯃꯤꯕ꯫ ꯀꯔꯤꯅꯣ, ꯃꯅꯤꯄꯨꯔ ꯈꯖꯤꯛꯇꯅꯤ ꯑꯩꯅ ꯎꯔꯛꯏꯗꯣ꯫ ꯑꯗꯨ ꯍꯨꯔꯥꯟꯅ ꯆꯠꯅ ꯅꯣꯡꯃ ꯐꯖꯅ ꯌꯦꯡꯉꯨ ꯇꯥꯏ꯫ ꯑꯗꯨꯒꯨꯝꯕ ꯋꯥꯈꯜ ꯑꯃ ꯂꯩꯖꯩ꯫ ꯑꯗꯣ ꯑꯃꯨꯛꯀ ꯑꯃꯨꯛ ꯆꯠꯅꯤꯡꯕꯒꯤ ꯋꯥꯈꯜꯗꯤ ꯂꯩ? ꯑꯗꯨ ꯃꯅꯤꯄꯨꯔꯗ ꯑꯩꯈꯣꯏ, ꯍꯥ? ꯑꯃꯨꯛꯀ ꯑꯃꯨꯛ ꯆꯠꯅꯤꯡꯕꯒꯤ ꯋꯥꯈꯜꯗꯤ ꯂꯩꯔꯤꯕ꯭ꯔꯥ? ꯀꯔꯤꯕꯨ? ꯑꯃꯨꯛꯀ ꯑꯃꯨꯛ ꯆꯠꯅꯤꯡꯕ, ꯑꯃꯨꯛꯀ ꯑꯃꯨꯛ ꯆꯠꯀꯦ ꯈꯟꯕ꯭ꯔꯥ, ꯅꯠꯇ꯭ꯔꯒꯅ ꯑꯔꯦꯛꯕꯥꯔ ꯑꯃꯨꯛꯀ ꯑꯃꯨꯛ ꯆꯠꯂꯨꯒꯦ ꯍꯥꯏꯕꯅꯤ꯫ ꯑꯃꯨꯛꯀ ꯑꯃꯨꯛ ꯅꯨꯃꯤꯠ 4ꯅꯗꯤ ꯄꯦꯜꯂꯛꯇꯦꯗꯣ꯫ ꯑꯗꯨꯅ ꯑꯇꯩ ꯑꯃꯨꯛꯀ ꯑꯃꯨꯛ ꯆꯠꯂꯨꯔꯒ ꯐꯖꯅ ꯑꯃꯨꯛꯀ ꯌꯦꯡꯉꯛꯀꯦ ꯍꯥꯏꯕꯒꯤ ꯋꯥꯈꯜ ꯂꯩꯕ꯭ꯔꯥ ꯍꯥꯏꯔꯤꯕ? ꯐꯖꯅ ꯑꯃꯨꯛꯇꯪ ꯑꯩꯈꯣꯏꯒꯤ, ꯑꯩꯒꯤ ꯀꯩꯅꯣ, ꯄꯦꯟꯗꯕ ꯑꯃ ꯂꯩ꯫ ꯑꯗꯨꯅꯤ, ꯑꯗꯨ ꯑꯩꯅ ꯍꯥꯏꯔꯣꯏꯗꯕꯅꯤ, ꯍꯥꯏꯔꯛꯀꯦ꯫ ꯑꯩꯈꯣꯏꯒꯤ ꯀꯩꯅꯣ, ꯃꯤꯍꯥꯠꯄꯒꯤ ꯗꯦꯁꯅꯤꯗꯣ ꯃꯅꯤꯄꯨꯔ ꯍꯥꯏꯔꯤꯁꯦ꯫ ꯍꯥꯠꯄꯒꯤ ꯂꯤꯂꯥ ꯍꯧꯖꯤꯛꯁꯨ ꯂꯣꯏꯗ꯭ꯔꯤ꯫ ꯃꯆꯤꯟ ꯃꯅꯥꯎ, ꯏꯆꯤꯟ ꯏꯅꯥꯎ ꯁꯨꯝ ꯍꯥꯠꯅꯩ꯫ ꯑꯗꯨꯗꯨꯒ ꯃꯃꯥꯅ ꯃꯆꯥ ꯍꯥꯠꯂꯤ, ꯃꯆꯥꯅ ꯃꯃꯥ ꯍꯥꯠꯂꯤ, ꯃꯧꯄ꯭ꯋꯥꯅ ꯀꯩꯅꯣ, ꯃꯆꯦ ꯍꯥꯠꯂꯤ, ꯃꯆꯦꯅ ꯃꯧꯄ꯭ꯋꯥ ꯍꯥꯠꯂꯤ꯫ ꯑꯗꯨꯒꯨꯝꯕ ꯀꯍꯤꯅꯤ ꯃꯌꯥꯝ ꯂꯩ ꯃꯅꯤꯄꯨꯔꯁꯤꯗ꯫ ꯃꯅꯤꯄꯨꯔꯁꯤ ꯃꯩꯇꯩ ꯉꯥꯛꯇꯅꯤ, ꯀꯔꯤꯒꯤ ꯍꯥꯠꯅꯗꯣꯔꯤꯃꯣ? ꯑꯗꯨꯒꯤ ꯃꯅꯤꯄꯨꯔꯗꯨꯒ ꯑꯩꯅ ꯈꯣꯡꯗꯥꯔꯨꯕ, ꯑꯗꯨꯒꯤ ꯃꯇꯝꯗꯨꯒ ꯑꯩꯅ ꯑꯣꯖꯥ ꯁꯔꯠꯆꯟꯗ ꯍꯥꯏꯖꯕꯅꯤ, "ꯑꯣꯖꯥ, ꯑꯩꯒꯤ ꯏꯅꯦꯇꯣꯟꯒꯤ ꯃꯌꯨꯝ ꯑꯁꯩꯁꯤꯒꯅꯤ, ꯀꯩꯁꯥꯝꯊꯣꯡꯗꯅꯤ, ꯑꯝꯇꯪ ꯆꯠꯆꯔꯨꯒꯦ" ꯍꯥꯏꯕꯗꯨꯒ ꯑꯣꯖꯥ ꯁꯔꯠꯆꯟꯅ ꯀꯩꯅꯣ ꯇꯧꯈꯤ, ꯃꯅꯤꯄꯨꯔꯒꯤ ꯄ꯭ꯔꯣꯕ꯭ꯂꯦꯝ ꯈꯔ ꯂꯩꯔꯤꯗꯣ ꯑꯗꯨꯗꯣ ꯍꯥꯏꯗꯣꯛꯅꯤꯡꯗꯅ ꯇꯧꯔꯒ ꯑꯃꯨꯛꯀ ꯑꯃꯨꯛ ꯑꯩꯒꯤ ꯔꯤꯀ꯭ꯋꯦꯁꯇꯨ ꯉꯥꯡꯅꯤꯡꯕꯁꯨ ꯂꯩꯕ, ꯑꯗꯒꯤꯗꯤ ꯑꯩꯒꯤ ꯀꯩꯅꯣ ꯄ꯭ꯔꯣꯕ꯭ꯂꯦꯝ ꯑꯣꯏꯈꯤꯗ꯭ꯔꯥ ꯍꯥꯏꯕꯁꯨ ꯃꯀꯣꯛꯇ ꯆꯤꯟꯇꯥ ꯑꯃ ꯆꯪꯈꯤꯕ, ꯑꯩꯕꯨ ꯊꯥꯗꯣꯛꯅꯤꯡꯗꯕ꯫ ꯑꯗꯨꯒꯩꯗꯤ ꯑꯣꯖꯥ ꯇꯣꯂꯦꯟꯗ, ꯃꯥꯏꯕꯝ ꯇꯣꯂꯦꯟ, ꯅꯪ ꯈꯪꯕꯤꯔꯝꯒꯅꯤ꯫ ꯈꯪꯉꯤ, ꯈꯪꯉꯤ꯫ ꯁ꯭ꯔꯤꯄꯨꯔꯒꯤ ꯑꯣꯖꯥ ꯃꯥꯏꯕꯝ ꯇꯣꯂꯦꯟ ꯑꯗꯨ ꯑꯩꯍꯥꯛ ꯌꯨꯝ ꯃꯅꯥꯛꯇ ꯑꯣꯏꯅ ꯂꯩꯔꯝꯃꯦ꯫ ꯑꯣꯖꯥ ꯇꯣꯂꯦꯟꯗ ꯀꯩꯅꯣ, ꯑꯣꯖꯥ ꯁꯔꯠꯆꯟꯅ ꯔꯤꯀ꯭ꯋꯦꯁ ꯇꯧꯔꯦ, ꯇꯥꯗꯅ ꯄꯨꯕꯤꯔꯨꯔꯣ, ꯑꯗꯨꯒꯩꯗꯤ ꯑꯃꯨꯛꯀ ꯍꯣꯇꯦꯜ ꯏꯝꯐꯥꯜꯗ ꯊꯝꯕꯤꯔꯝꯃꯣ꯫ ꯑꯗꯨꯃꯥꯏꯅ ꯍꯥꯏꯕ ꯃꯇꯨꯡꯗ ꯑꯩ ꯆꯠꯄꯗꯨ ꯌꯥꯊꯪ ꯐꯪꯈꯤ꯫ ꯑꯗꯨ ꯏꯇꯣꯝꯇ ꯍꯨꯔꯥꯟꯅ ꯆꯠꯂꯗꯤ ꯍꯥꯏꯕ, ꯑꯩ কোনো অতিথি হিসাবে নয়, এমনভাবে যদি যাই, ꯑꯗꯨ ꯑꯣꯏꯗꯤ ꯁꯥꯙꯤꯟꯚꯥꯕꯦ ꯀꯣꯏꯕꯗꯨ ꯐꯪꯒꯗ꯭ꯔꯥ? ꯑꯗꯨ ꯑꯣꯏꯗꯤ ꯅꯪꯒꯤ ꯀꯩꯅꯣ, ꯑꯇꯩ ꯑꯇꯩ ꯃꯐꯝ ꯃꯌꯥꯝ ꯑꯃ ꯗꯣꯔꯁꯅꯤꯌ ꯁ꯭ꯊꯥꯟ ꯂꯩꯌꯦꯕ, ꯑꯗꯨꯁꯤꯡꯗꯤ ꯌꯦꯡꯕ ꯐꯪꯒꯗ꯭ꯔꯥ ꯍꯥꯏꯕ ꯑꯩ ꯋꯥꯈꯜ ꯑꯃꯗꯤ ꯁꯨꯝ ꯌꯣꯛꯅ ꯊꯝꯖꯩ꯫ যে কোনো সময় সুযোগ পাইলে যাওয়ার ইচ্ছা আছে। ꯑꯩꯁꯤ ꯕꯪꯂꯥ ꯑꯃꯨꯛ ꯌꯥꯎꯁꯜꯂꯛꯑꯦ꯫ ꯍꯣꯏ, ꯑꯃꯨꯛꯀ ꯑꯃꯨꯛ ꯃꯇꯝ ꯆꯍꯤ 10 ꯅꯠꯇꯦ, ꯆꯍꯤ 20ꯒꯤ ꯃꯃꯥꯡꯒꯤ, আপনি যখন ꯁꯥꯔꯚꯤꯁꯇ ꯂꯩꯔꯤꯉꯩ ꯃꯇꯝꯒ ꯁꯥꯔꯚꯤꯁꯇ ꯂꯩ ꯄꯣꯊꯥꯔꯛꯄ, ꯄꯣꯊꯥꯕ ꯍꯥꯏꯇꯥꯔꯦ, ꯍꯧꯖꯤꯛ ꯂꯩꯔꯤꯕ ꯃꯇꯝꯁꯦ, ꯑꯁꯤꯒꯤ ꯀꯩꯅꯣ, ꯇꯥꯏꯃꯤꯡꯁꯦ ꯀꯔꯝꯕ ꯃꯇꯝꯗꯅ ꯍꯦꯟꯅ ꯐꯔꯝꯃꯤ, ꯍꯧꯖꯤꯛꯅ ꯍꯦꯟꯅ ꯐꯒꯠꯂꯛꯏꯕ ꯑꯁꯤꯒꯤ ꯁꯝꯄꯔꯀꯣꯁꯦ, ꯃꯅꯤꯄꯨꯔꯒ ꯁꯝꯄꯔꯀꯣꯁꯦ? ꯍꯥꯟꯅꯗꯒꯤ ꯌꯥꯝꯅ ꯁꯝꯄꯔꯀꯣꯁꯦ ꯌꯥꯝ ꯐꯖꯅ ꯊꯣꯡ ꯑꯃ, ꯑꯩꯈꯣꯏ ꯀꯩꯅꯣ, ꯑꯍꯜ ꯂꯃꯟꯅ ꯃꯅꯤꯄꯨꯔꯗꯒꯤ ꯑꯣꯖꯥꯁꯤꯡ ꯂꯥꯛꯅ ꯊꯣꯡ ꯑꯃ ꯊꯥꯕꯤꯔꯝꯕꯁꯦ, ꯃꯁꯤ ꯁꯤꯗꯒꯤ ꯀꯟꯇꯤꯅ꯭ꯌꯨ ꯁꯨꯝ ꯈꯔ ꯈꯔ ꯂꯥꯛꯄꯤꯔꯤꯁꯤ ꯑꯩꯈꯣꯏꯒꯤ ꯌꯥꯝꯅ ꯀꯥꯟꯅꯕꯅꯤ꯫ ꯑꯩꯈꯣꯏ ꯍꯥꯟꯅꯗꯤ ꯃꯅꯤꯄꯨꯔꯗꯒꯤ ꯃꯤ ꯑꯃꯈꯛ ꯂꯥꯛꯏ ꯍꯥꯏꯗꯤ, ꯀꯩꯅꯣ, ꯌꯨꯝꯗꯒꯤ ꯊꯣꯡꯒꯥꯟ ꯆꯠꯅ ꯌꯦꯡꯅꯔꯨꯏ꯫ ꯃꯥꯏ ꯃꯌꯨꯝꯗ ꯆꯠꯅ ꯌꯦꯡꯉꯨꯏ, ꯑꯗꯨꯒꯤ ꯃꯌꯨꯝꯗ ꯆꯠꯅ ꯌꯦꯡꯉꯨꯏ꯫ ꯑꯗꯨꯒꯨꯝꯕ ꯃꯇꯝ ꯑꯃ ꯍꯥꯟꯅ ꯆꯠꯈꯤꯕꯅꯦꯕ꯫ ꯍꯧꯖꯤꯛꯇꯤ ꯀꯟꯇꯤꯅ꯭ꯌꯨꯁ, ꯀꯩꯅꯣ, ꯑꯩꯈꯣꯏ ꯑꯣꯖꯥꯁꯤꯡ ꯃꯔꯛ ꯃꯔꯛꯇ ꯂꯥꯛꯄꯤꯔꯕꯅꯤꯅ, ꯇꯣꯏ ꯇꯣꯏ ꯂꯥꯛꯄꯤꯔꯕꯅꯤꯅ, ꯑꯗꯨꯒꯤ ꯀꯩꯅꯣꯗꯨꯁꯨ ꯍꯧꯖꯤꯛ ꯈꯔꯗꯤ ꯂꯤꯛꯊꯔꯛꯑꯦ꯫ আগ্রহটো কিছুটা কমছে। কিন্তু ꯑꯩꯈꯣꯏꯒꯤ রিসিপশনꯒꯤ কোনো অভাব আমরা বুঝতে দেই না। ꯃꯌꯥꯝꯕꯨ ꯑꯩꯈꯣꯏ ꯁꯣꯕ ꯁꯃꯣꯏ ꯇꯔꯥꯝꯅ ꯑꯣꯛꯆꯩꯌꯦꯕ꯫ ꯑꯗꯨ ꯏꯆꯤꯟ ꯏꯅꯥꯎ ꯎꯅꯔꯒ ꯑꯩꯈꯣꯏ ꯅꯨꯡꯉꯥꯏꯕꯒꯤ ꯀꯩꯅꯣꯗꯨ ꯁꯨꯝ ꯂꯩꯌꯦꯕ꯫ ꯑꯁꯤ ꯑꯩꯒꯤ ꯇꯩ ꯋꯥ ꯅꯠꯇꯦ, ꯃꯌꯥꯝꯗ ꯑꯁꯤꯒꯤ ꯍꯔꯥꯎꯕꯗꯣ, ꯅꯨꯡꯉꯥꯏꯕꯗꯣ, ꯎꯅꯅꯤꯡꯕꯗꯣ, ꯃꯅꯤꯄꯨꯔꯗꯒꯤ ꯑꯣꯖꯥꯁꯤꯡ ꯏꯆꯤꯟ ꯏꯅꯥꯎ ꯂꯥꯛꯏ ꯍꯥꯏꯗꯤ ꯏꯃꯥꯅ ꯊꯥꯔꯛꯄꯒꯨꯝꯕꯅꯦꯕ, ꯏꯃꯥ ꯃꯅꯤꯄꯨꯔꯅ ꯊꯥꯔꯛꯄꯅꯤ꯫ ꯑꯩꯈꯣꯏ ꯕꯪꯒ꯭ꯂꯥꯗꯦꯁꯇ ꯅꯠꯇ꯭ꯔꯒ ꯕꯔꯃꯥꯗ ꯅꯠꯇ꯭ꯔꯒ ꯃꯄꯥꯟꯗ, ꯃꯅꯤꯄꯨꯔ ꯃꯄꯥꯟꯗ ꯃꯩꯇꯩ ꯃꯆꯥ ꯈꯔ, ꯀꯪꯂꯩꯆꯥ ꯈꯔ ꯂꯩꯕꯅꯤ, ꯆꯠꯅ ꯌꯦꯡꯉꯨꯁꯧ ꯍꯥꯏꯅ ꯊꯥꯔꯛꯄꯒꯨꯝꯕꯅ ꯑꯩꯗꯤ ꯑꯗꯨꯃꯥꯏꯅ ꯂꯧꯖꯩꯌꯦꯕ꯫ ꯏꯆꯤꯟ ꯏꯅꯥꯎ ꯂꯥꯛꯄꯅꯤ ꯍꯥꯏꯅ ꯅꯨꯡꯉꯥꯏꯅ ꯇꯔꯥꯝꯅ ꯑꯣꯛꯆꯩꯌꯦꯕ꯫ ꯑꯗꯨ ꯑꯣꯏꯔꯒꯗꯤ ꯍꯧꯖꯤꯛꯀꯤ ꯃꯅꯤꯄꯨꯔꯒ ꯂꯩꯔꯤꯕ ꯃꯔꯤꯁꯤ ꯅꯣꯡꯃ ꯅꯣꯡꯃꯒꯤ ꯁꯨꯝ ꯐꯒꯠꯂꯛꯏ, ꯐꯒꯠꯂꯛꯈꯤꯅꯤ ꯍꯥꯏꯅ ꯈꯜꯂꯤ꯫ ꯑꯗꯨꯒ ꯀꯀꯥꯗ ꯑꯩꯅ ꯍꯪꯅꯤꯡꯉꯤꯁꯤꯅ, ꯍꯧꯖꯤꯛꯀꯤ ꯂꯥꯛꯏꯕ ꯑꯣꯖꯥꯁꯤꯡ, ꯀꯜꯆꯔꯦꯜꯒꯤ ꯒ꯭ꯔꯨꯞꯄꯨ ꯑꯣꯏꯔꯣ, ꯏꯁꯩ ꯅꯣꯡꯃꯥꯏ ꯇꯧꯕꯕꯨ ꯑꯣꯏꯔꯣ, ꯅꯠꯇ꯭ꯔꯒꯅ ꯐꯤꯂꯝꯗ ꯀꯨꯝꯕꯕꯨ ꯑꯣꯏꯔꯣ, ꯅꯠꯇ꯭ꯔꯒꯅ ꯁꯩꯔꯦꯡ ꯋꯥꯔꯦꯡ ꯏꯕ ꯁꯥꯍꯤꯇ꯭ꯌꯀꯥꯔ ꯍꯥꯏꯇꯥꯔꯦ, ꯃꯔꯨꯑꯣꯏꯅ ꯃꯈꯣꯏ ꯑꯍꯨꯝꯁꯤ ꯑꯣꯏꯅ ꯍꯧꯖꯤꯛ ꯀꯩꯅꯣ ꯇꯧꯅ ꯐꯪꯅꯩ꯫ ꯑꯃꯅ ꯀꯜꯆꯔꯦꯜ, ꯑꯩꯈꯣꯏ ꯖꯒꯣꯏ ꯏꯁꯩ ꯇꯧꯕ, ꯑꯃꯅ ꯑꯩꯈꯣꯏꯒꯤ ꯂꯥꯏꯔꯤꯛ ꯂꯥꯏꯁꯨ, ꯁꯥꯍꯤꯇ꯭ꯌꯀꯥꯔ ꯍꯥꯏꯇꯥꯔꯦ, ꯂꯥꯏꯔꯤꯛ ꯂꯥꯏꯁꯨ ꯏꯕ, ꯀꯩꯅꯣ ꯇꯧꯕ ꯄꯥꯝꯕ, ꯑꯗꯨꯗꯒꯤ ꯑꯃꯅ ꯐꯤꯂꯝꯗ ꯀꯩꯅꯣ ꯇꯧꯕ ꯈꯣꯠꯄ꯫ ꯑꯁꯤꯗ ꯀꯀꯥꯅ ꯊꯝꯅꯤꯡꯕ ꯀꯩꯅꯣꯁꯤ ꯂꯩꯕ, ꯀꯩꯅꯣ ꯔꯤꯀ꯭ꯋꯦꯁ ꯅꯠꯇ꯭ꯔꯒꯅ ꯑꯣꯖꯥꯁꯤꯡꯅ ꯂꯥꯛꯄꯤꯕꯗ ꯅꯠꯇ꯭ꯔꯒꯅ ꯂꯥꯛꯍꯟꯅꯤꯡꯕ ꯑꯇꯩ ꯀꯅꯥ ꯀꯅꯥ ꯌꯥꯎꯕ, ꯀꯔꯝꯕ ꯃꯑꯣꯡꯒꯤ ꯃꯔꯤꯁꯤ ꯊꯝꯕ ꯌꯥꯏ, ꯅꯠꯇ꯭ꯔꯒ ꯀꯔꯤ ꯇꯧꯔꯒ ꯑꯩꯈꯣꯏ ꯕꯪꯒ꯭ꯂꯥꯗꯦꯁꯀꯤꯁꯦ ꯍꯦꯟꯅ ꯐꯒꯅꯤ ꯍꯥꯏꯕ ꯀꯩꯅꯣ ꯔꯤꯀ꯭ꯋꯦꯁ ꯅꯠꯇ꯭ꯔꯒꯅ ꯀꯔꯤꯒꯨꯝꯕ ꯍꯥꯏꯅꯤꯡꯕ ꯂꯩꯕ? ꯍꯧꯖꯤꯛ ꯑꯩꯅ ꯍꯥꯏꯅꯤꯡꯕꯁꯦ ꯑꯁꯤ ꯃꯇꯥꯡꯁꯤꯒ, ꯑꯩꯈꯣꯏꯁꯤ ꯕꯪꯒ꯭ꯂꯥꯗꯦꯁꯇ ꯌꯥꯝꯅ ꯃꯥꯏꯅꯣꯔꯤꯇꯤꯗꯒꯤ ꯍꯦꯟꯅ ꯃꯥꯏꯅꯣꯔꯤꯇꯤ ꯍꯥꯏꯕꯗꯣ, ꯄꯤꯛꯈ꯭ꯔꯕ, ꯂꯤꯛꯈ꯭ꯔꯕ, ꯑꯩ ꯉꯁꯥꯏ ꯄꯟꯖꯈꯤꯕꯅꯤ ꯖꯦ ꯑꯩꯈꯣꯏꯒꯤ ꯂꯤꯇꯔꯦꯆꯔ ꯑꯦꯕꯣꯡ ꯑꯩꯈꯣꯏꯒꯤ ꯀꯜꯆꯔꯁꯤ ꯆꯥꯎꯈꯠꯅ ꯂꯩꯔꯝꯕꯒꯤ ꯑꯩꯈꯣꯏ ꯕꯪꯒ꯭ꯂꯥꯗꯦꯁꯇ ꯃꯥꯏ ꯄꯥꯛꯅ ꯂꯦꯝꯖꯅ ꯀꯣꯏꯆꯠ ꯆꯠ ꯉꯝꯃꯤꯃꯤ ꯃꯌꯥꯡ ꯃꯔꯛꯇ꯫ ꯃꯣꯏꯅ ꯑꯩꯈꯣꯏꯕꯨ ꯈꯔ ꯔꯦꯁꯄꯣꯟꯁ ꯇꯧꯕꯤꯔꯤꯁꯤ ꯑꯩꯈꯣꯏꯒꯤ ꯂꯣꯟ, ꯑꯩꯈꯣꯏꯒꯤ ꯂꯤꯇꯔꯦꯆꯔ ꯈꯔ ꯆꯥꯎꯈꯠꯂꯤ꯫ ꯑꯩꯈꯣꯏꯁꯤ ꯖꯦꯀꯨꯅꯣ ꯑꯩꯈꯣꯏꯅ ꯍꯧꯖꯤꯛ ꯆꯩꯔꯥꯎꯕ ꯎꯗꯖꯥꯄꯟ ꯇꯧꯕ, ꯑꯗꯨꯗꯒꯤꯗꯤ ꯔꯥꯁ ꯂꯤꯂꯥ ꯇꯧꯕ, ꯑꯃ ꯑꯃ ꯐꯦꯁꯇꯤꯚꯦꯜ ꯀꯌꯥ ꯑꯩꯈꯣꯏꯅ ꯄꯥꯡꯊꯣꯛꯏꯁꯦ, ꯃꯁꯤ ꯄꯥꯡꯊꯣꯛꯇꯕ ꯌꯥꯗꯦꯅ ꯄꯥꯡꯊꯣꯛꯄꯒꯤ ꯑꯦꯛꯃꯥꯇ꯭ꯔꯣ ꯎꯗ꯭ꯗꯦꯁ꯭ꯌ ꯍꯣꯏꯂꯣ ꯖꯦ ꯑꯩꯈꯣꯏ ꯈꯔꯈꯛ ꯂꯩꯖꯩ ꯑꯁꯦ꯫ ꯑꯃꯥꯗꯦꯔ ꯑꯣꯁꯇꯤꯇ꯭ꯋ, ꯑꯩꯈꯣꯏꯒꯤ ꯀꯩꯅꯣꯁꯦ, ꯑꯣꯁꯇꯤꯇ꯭ꯋꯁꯤ ꯕꯍꯤꯄ꯭ꯔꯀꯥꯁ ꯇꯧꯕ꯫ ꯑꯗꯨꯒꯤ ꯕꯍꯤꯄ꯭ꯔꯀꯥꯁ ꯇꯧꯔꯤꯉꯩꯒꯤ ꯖꯣꯇꯣ ꯕꯍꯤꯄ꯭ꯔꯀꯥꯁ ꯀꯣꯔꯇꯦ ꯄꯥꯔꯕꯣ ꯇꯣꯇꯣꯏ ꯑꯃꯥꯗꯦꯔ ꯃꯣꯡꯒꯣꯜ, ꯑꯩꯈꯣꯏ ꯖꯥꯇꯤ ꯇꯣꯇꯣ ꯎꯟꯅꯣꯇꯣ ꯍꯣꯕꯦ, ꯖꯥꯇꯤꯒꯤ ꯃꯤꯅ ꯈꯪꯕ ꯉꯝꯕ ꯄꯣꯔꯖꯥꯏ ꯑꯃꯗ ꯂꯥꯛꯇꯣꯔꯤꯕꯅꯦꯕ꯫ ꯑꯗꯨꯅ ꯑꯩꯈꯣꯏ ꯍꯣꯠꯅꯖꯕꯅꯤ꯫ ꯑꯗꯨꯅ ꯃꯅꯤꯄꯨꯔꯗꯒꯤ ꯑꯣꯖꯥꯁꯤꯡꯅ ꯂꯥꯛꯄꯤꯕꯁꯤ ꯃꯇꯝ ꯄꯨꯝꯅꯃꯛꯇ welcome ꯑꯩꯗꯤ ꯇꯧꯖꯩ꯫ ꯕꯪꯒ꯭ꯂꯥꯗꯦꯁꯇ ꯂꯩꯔꯤꯕ ꯃꯩꯇꯩ ꯏꯆꯥ ꯄꯨꯝꯅꯃꯛꯁꯨ welcome ꯇꯧꯖꯩ꯫ ꯂꯥꯛꯑꯒ ꯑꯩꯈꯣꯏꯒꯤ ꯄ꯭ꯔꯣꯕ꯭ꯂꯦꯝ ꯈꯔ ꯂꯩꯔꯤꯕꯁꯤ ꯌꯦꯡꯕꯤꯔꯔꯒꯗꯤ, ꯑꯥꯗ ꯐꯝꯅ ꯂꯩꯔꯒꯁꯨ ꯁꯨꯝ ꯌꯦꯡꯕꯤꯕ ꯌꯥꯏ꯫ ꯑꯩꯈꯣꯏꯒꯤ ꯄ꯭ꯔꯣꯕ꯭ꯂꯦꯝ ꯈꯔꯁꯤ ꯍꯥꯏꯕꯗꯤ, ꯑꯁꯤ ꯑꯩꯈꯣꯏꯅ ꯃꯨꯚ ꯇꯧꯕ ꯉꯝꯗ꯭ꯔꯕ, ꯑꯩꯈꯣꯏꯒꯤ ꯂꯣꯟꯒꯤ ꯃꯇꯥꯡꯗ ꯄ꯭ꯔꯣꯕ꯭ꯂꯦꯝ ꯂꯩ, ꯑꯩꯈꯣꯏꯒꯤ ꯕꯤꯁꯅꯨꯄ꯭ꯔꯤꯌꯥ ꯃꯇꯥꯡꯗ ꯄ꯭ꯔꯣꯕ꯭ꯂꯦꯝ ꯂꯩ꯫ ꯃꯨꯂꯣꯇꯣ ꯕꯤꯁꯅꯨꯄ꯭ꯔꯤꯌꯥ ꯃꯇꯥꯡꯁꯤ ꯃꯅꯤꯄꯨꯔꯅ ꯃꯌꯥꯝ ꯁꯣꯜꯚ ꯇꯧꯕ ꯉꯝꯃꯤ꯫ ꯃꯅꯤꯄꯨꯔꯗꯒꯤ ꯃꯇꯦꯡ ꯇꯧꯕꯤꯔꯛꯑꯗꯤ ꯑꯩꯈꯣꯏꯒꯤ ꯕꯪꯒ꯭ꯂꯥꯗꯦꯁ ꯍꯥꯏ ꯀꯣꯃꯤꯁꯟꯗ ꯑꯗꯨꯒꯨꯝꯕ ꯆꯦ ꯑꯃ ꯊꯥꯖꯤꯜꯂꯛꯑꯗꯤ, ꯑꯁꯤ ꯃꯇꯥꯡꯁꯤ ꯈꯔ ꯌꯦꯡꯕꯤꯌꯨ, ꯈꯔ ꯅꯨꯡꯁꯤꯕꯤꯌꯨ ꯍꯥꯏꯅ ꯍꯥꯏꯔꯛꯑꯗꯤ, ꯋꯥꯍꯩ ꯑꯃ ꯃꯅꯤꯄꯨꯔꯗꯒꯤ, ꯃꯅꯤꯄꯨꯔ ꯒꯣꯔꯃꯦꯟꯅ ꯏꯟꯗꯤꯌꯟ ꯒꯣꯔꯃꯦꯟꯗ, ꯏꯟꯗꯤꯌꯟ ꯒꯣꯔꯃꯦꯟꯗꯒꯤ ꯕꯪꯒ꯭ꯂꯥꯗꯦꯁ ꯒꯣꯔꯃꯦꯟꯗ ꯑꯗꯨꯃꯥꯏꯅ ꯍꯥꯏꯕꯤꯔꯛꯑꯒꯗꯤ ꯑꯩꯈꯣꯏꯒꯤ ꯀꯥꯟꯅꯕꯁꯦ ꯃꯌꯥꯝ ꯂꯥꯛꯀꯅꯤ꯫ ꯑꯗꯨꯒꯤ ꯋꯥꯈꯜꯗꯒꯤ ꯑꯩꯈꯣꯏ ꯀꯟꯇꯤꯅ꯭ꯌꯨ ꯂꯥꯛꯄꯁꯤ ꯑꯩꯈꯣꯏꯒꯤ ꯄꯣꯖꯤꯇꯤꯚꯅꯦꯅ ꯂꯧꯏ꯫ ꯊꯥꯒꯠꯆꯔꯤ ꯀꯀꯥ, ꯌꯥꯝ ꯅꯨꯡꯉꯥꯏꯔꯦ꯫ ꯀꯀꯥꯒꯤ ꯃꯃꯜ ꯂꯩꯔꯕ ꯋꯥꯍꯩ ꯃꯌꯥꯝ ꯑꯃ ꯇꯥꯕ ꯐꯪꯖꯔꯦ꯫ ꯑꯗꯨ ꯍꯧꯖꯤꯛ ꯁꯨꯝ ꯏꯆꯝ ꯆꯝꯅ ꯉꯁꯥꯏꯒꯤ ꯑꯩ ꯑꯍꯥꯟꯕꯗ ꯍꯧꯗꯣꯛꯄꯗꯁꯨ ꯍꯪꯍꯧꯗ꯭ꯔꯦ, ꯑꯁꯨꯝ ꯏꯆꯝ ꯆꯝꯅ ꯁꯨꯝ ꯀꯀꯥꯒꯤ ꯄꯨꯟꯁꯤ ꯋꯥꯔꯤ ꯍꯥꯏꯇꯥꯔꯦ, ꯀꯀꯥꯒꯤ ꯏꯆꯤꯟ ꯏꯅꯥꯎ ꯀꯌꯥ ꯁꯨꯕ, ꯌꯨꯝꯕꯥꯜꯂꯛꯄꯒꯤ ꯑꯗꯨꯒꯤ ꯁꯝꯂꯞꯄ ꯑꯗꯨꯝ ꯁꯨꯝ ꯊꯝꯕꯤꯔꯝꯃꯨ, ꯃꯌꯥꯝꯗ ꯁꯨꯝ ꯇꯥꯕꯗ ꯅꯨꯡꯉꯥꯏꯅꯕ꯫ ꯅꯈꯣꯏꯒꯤ ꯄꯨꯟꯁꯤ ꯋꯥꯔꯤ, ꯀꯔꯝꯕ ꯃꯇꯝꯗꯒꯤ ꯂꯥꯏꯔꯤꯛ ꯂꯥꯏꯁꯨ ꯇꯝꯃꯛꯄ, ꯀꯗꯥꯏꯗ ꯇꯝꯃꯛꯄ, ꯑꯗꯨꯒꯩꯗꯤ ꯊꯕꯛꯇꯒꯤ ꯄꯣꯊꯥꯔꯛꯑꯒ ꯀꯃꯥꯏꯅ ꯇꯧꯕ, ꯑꯗꯨ ꯀꯩꯅꯣꯗꯣ ꯀꯔꯤꯒꯨꯝꯕ ꯁꯝꯂꯞꯅ ꯍꯥꯏꯇꯥꯔꯦ, ꯚꯦꯔꯤ ꯁꯣꯔꯠ꯫ ꯑꯩꯈꯣꯏ ꯏꯆꯤꯟ ꯏꯅꯥꯎ ꯃꯁꯤꯡ ꯈꯔ ꯌꯥꯝꯃꯤ, 10ꯈꯛꯅꯤ꯫ ꯅꯤꯄꯥ ꯃꯔꯤ, ꯅꯨꯄꯤ ꯇꯔꯨꯛ꯫ ꯍꯧꯖꯤꯛ ꯑꯩ ꯑꯄꯣꯛꯄꯒꯤ ꯃꯤꯡꯗꯤ ꯂꯩꯈꯤꯗ꯭ꯔꯕ ꯍꯥꯃꯣꯝ ꯆꯥꯎꯕ ꯁꯤꯡꯍ꯫ ꯏꯃꯥꯒꯤ ꯃꯃꯤꯡꯅ ꯍꯧꯖꯤꯛꯁꯨ ꯏꯃꯥ 107 ꯌꯔꯁ, ꯌꯥꯝꯅ ꯃꯁꯥ ꯐꯅ ꯂꯩꯔꯤ ꯏꯁꯣꯔ ꯀ꯭ꯔꯤꯄꯥꯗꯒꯤ꯫ ꯑꯗꯨ ꯏꯃꯥꯒꯤ ꯃꯤꯡꯅ ꯍꯥꯃꯣꯝ ꯑꯣꯡꯕꯤ ꯂꯩꯅꯨꯡꯁꯤ ꯀꯧꯏ꯫ ꯑꯗꯨ ꯑꯩꯒꯤ ꯏꯌꯥꯝꯕꯒꯤ ꯃꯤꯡꯅ ꯆꯥꯎꯕ ꯃꯦꯃꯣꯔꯤꯌꯦꯜ ꯃꯅꯤꯄꯨꯔꯤ ꯏꯟꯇꯦꯂꯦꯛꯆꯨꯋꯦꯜ ꯄ꯭ꯔꯣꯄꯔꯇꯤ ꯃ꯭ꯌꯨꯖꯤꯌꯝꯒꯤ ꯍꯧꯖꯤꯛ ꯍꯧꯖꯤꯛ ꯗꯥꯏꯔꯦꯛꯇꯔ ꯑꯣꯏꯕꯤꯔꯤꯕ ꯍꯥꯃꯣꯝ ꯇꯣꯅꯨꯕꯥꯕꯨ ꯁꯤꯡ, ꯍꯥꯃꯣꯝ ꯇꯣꯅꯨꯕꯥꯕꯨ ꯀꯧꯏ꯫ ꯑꯗꯒꯤꯗꯤ ꯑꯩꯒꯤ ꯏꯌꯥꯝꯕ ꯑꯃꯅ ꯍꯥꯃꯣꯝ ꯈꯝꯕꯇꯣꯟ, ꯑꯩꯒꯤ ꯏꯅꯥꯎ ꯑꯃ ꯍꯥꯃꯣꯝ ꯕꯥꯕꯨꯁꯅꯥ, ꯏꯆꯤꯟ ꯏꯅꯥꯎ ꯃꯔꯤꯒꯤ ꯃꯃꯤꯡ ꯄꯟꯖꯔꯦ꯫ ꯅꯤꯉꯣꯜ ꯇꯔꯨꯛꯅꯦ ꯑꯩꯈꯣꯏ꯫ ꯏꯆꯦ ꯑꯃ ꯖꯤꯔꯤꯗ ꯂꯩ꯫ ꯁꯨꯃꯥꯏꯅ ꯇꯧꯅ ꯑꯩꯈꯣꯏ ꯏꯆꯤꯟ ꯏꯅꯥꯎ ꯇꯣꯇꯦꯜ 10ꯅꯤ꯫ ꯑꯣꯀꯦ, ꯑꯗꯨꯗꯒꯤꯗꯤ ꯌꯨꯝ ꯄꯥꯟꯕ ꯍꯧꯈꯤ꯫ ꯏꯆꯥꯅꯨꯄꯤ ꯑꯃ, ꯏꯆꯥꯅꯨꯄꯥ ꯑꯃ꯫ ꯏꯆꯥꯅꯨꯄꯤ ꯊꯥꯖꯈ꯭ꯔꯦ, ꯃꯥ ꯃꯥꯁꯇꯔꯁ ꯀꯝꯄ꯭ꯂꯤꯠ ꯇꯧꯅ꯫ ꯏꯆꯥꯅꯨꯄꯥ ꯑꯃ ꯑꯣꯅꯔꯁ ꯇꯝꯃꯤ꯫ ꯑꯗꯨ ꯀꯣꯚꯤꯗ-19ꯅ ꯂꯦꯞꯅ ꯂꯩꯔꯤ꯫ ꯑꯩꯈꯣꯏ ꯕꯪꯒ꯭ꯂꯥꯗꯦꯁꯀꯤ ꯅꯍꯥꯔꯣꯜ, ꯍꯧꯒꯠꯂꯛꯏꯕ ꯅꯍꯥꯔꯣꯜꯁꯤꯡꯗ ꯀꯔꯤ ꯄꯥꯎꯇꯥꯛ ꯍꯥꯏꯒꯗ꯭ꯔꯥ ꯅꯠꯇ꯭ꯔꯒ ꯀꯔꯤ ꯍꯥꯏꯕꯤꯅꯤꯡꯕ ꯂꯩꯕ, ꯑꯗꯨ ꯁꯨꯝ ꯁꯝꯂꯞꯅ ꯊꯝꯕꯤꯔꯝꯃꯨ꯫ ꯅꯍꯥꯔꯣꯜꯗ ꯑꯩꯅ ꯍꯥꯏꯅꯤꯡꯕꯗꯤ ꯑꯩꯈꯣꯏꯒꯤ ꯇꯥꯖ ꯃꯣꯕꯥꯏꯜꯁꯦ, ꯇꯥꯖ ꯃꯣꯕꯥꯏꯜꯁꯤ ꯃꯦꯠꯄꯩ ꯃꯍꯨꯠꯇ ꯑꯩꯈꯣꯏꯒꯤ ꯂꯥꯏꯔꯤꯛ ꯈꯔ ꯄꯥꯕꯩ ꯃꯊꯧ ꯇꯥ ꯃꯥꯜꯂꯦ ꯍꯥꯏꯅ ꯈꯜꯂꯤ꯫ ꯂꯥꯏꯔꯤꯛꯁꯤꯒ ꯃꯇꯝ ꯌꯥꯝꯅ ꯄꯤꯒꯗꯕꯅꯤ, ꯃꯣꯕꯥꯏꯜꯗ ꯃꯇꯝ ꯄꯤꯗꯅ꯫ ꯍꯧꯖꯤꯛ ꯆꯥꯛ ꯆꯥꯅ ꯆꯥꯅ ꯃꯣꯕꯥꯏꯜ ꯃꯦꯠꯄ, ꯇꯦꯂꯤꯚꯤꯖꯟ ꯌꯦꯡ ꯌꯦꯡꯅ ꯃꯣꯕꯥꯏꯜ ꯃꯦꯠꯄ, ꯑꯗꯨꯒꯩꯗꯤ ꯀꯩꯅꯣ, ꯑꯩꯈꯣꯏꯒꯤ ꯀꯣꯝꯕꯣꯜ ꯃꯅꯨꯡꯗ, ꯔꯖꯥꯏ ꯃꯅꯨꯡꯗ ꯃꯣꯕꯥꯏꯜ ꯃꯦꯠꯄ, ꯑꯁꯤꯒꯨꯝꯕꯁꯤ ꯌꯥꯝꯅ ꯐꯠꯇꯕ ꯅꯦꯆꯔꯅꯤ꯫ ꯑꯁꯤ ꯊꯥꯗꯣꯛꯄꯒꯤ ꯃꯊꯧꯅꯤ꯫ ꯃꯁꯤ ꯅꯍꯥꯔꯣꯟꯁꯤꯡꯗ ꯑꯩ ꯔꯤꯇꯤꯃꯣꯇꯣ ꯅꯣꯜꯂꯨꯛꯆꯔꯒ ꯍꯥꯏꯖꯅꯤꯡꯉꯤ꯫ ꯃꯁꯤ ꯄꯣꯔꯤꯍꯥꯔ ꯇꯧꯕꯒꯤ ꯃꯊꯧꯅꯤ꯫ ꯑꯩ ꯐꯦꯁꯕꯨꯛꯇ ꯃꯇꯝ ꯌꯥꯝ ꯄꯤꯅꯤꯡꯗꯦ, ꯑꯗꯨꯅ ꯉꯁꯥꯏ ꯄꯟꯖꯈꯤꯕꯅꯤ꯫ ꯐꯦꯁꯕꯨꯛ ꯃꯦꯠꯇꯩ ꯁꯔꯨꯛ ꯁꯤꯅꯦꯃꯥ ꯑꯃ ꯌꯦꯡꯕꯅ ꯐꯕꯅꯤ꯫ ꯁꯤꯅꯦꯃꯥ ꯑꯃ ꯌꯦꯡꯕꯗ 3 ꯘꯟꯇꯥ ꯁꯃꯣꯏ ꯂꯥꯒꯦ꯫ ꯐꯦꯁꯕꯨꯛ ꯃꯦꯠꯂꯗꯤ ꯅꯪ ꯄꯨꯔꯥ ꯗꯤꯟ ꯑꯃ ꯃꯦꯠꯀꯦ ꯍꯥꯏꯅꯤ꯫ ꯑꯗꯨꯗꯤ ꯑꯩ ꯊꯕꯛ ꯊꯅꯥ ꯀꯔꯤꯝ ꯁꯨꯔꯔꯣꯏꯗ꯭ꯔꯣ? ꯑꯗꯨ ꯄꯨꯔꯥ ꯕꯦꯔꯥꯅꯤ꯫ ꯑꯗꯨꯅ ꯐꯦꯁꯕꯨꯛꯁꯤ ꯈꯔ ꯄꯣꯔꯤꯍꯥꯔ ꯇꯧꯕ ꯃꯊꯧꯁꯨ ꯇꯥꯏ꯫ ꯀꯔꯤꯒꯤ ꯃꯦꯠꯂꯣꯏ? ꯃꯦꯠꯀꯅꯤ꯫ ꯑꯩꯒꯤ ꯃꯊꯧ ꯇꯥꯕ ꯔꯤꯂꯦꯇꯦꯠ ꯑꯣꯏꯕ ꯑꯗꯨ ꯑꯩꯒꯤ ꯄꯥꯎꯗꯨꯗꯤ ꯑꯩ ꯈꯪꯅꯤꯡꯕꯗꯨꯗꯤ ꯑꯩ ꯈꯪꯕ ꯇꯥꯏ꯫ ꯏꯟꯇꯔꯅꯦꯠꯇ ꯆꯪꯕ ꯇꯥꯏ, ꯀꯩꯗꯧ ꯆꯪꯉꯣꯏ? ꯀꯤꯟꯇꯨ ꯄꯨꯔꯥ ꯗꯤꯟ ꯑꯃ ꯃꯣꯕꯥꯏꯜ ꯃꯦꯠꯂꯇ ꯂꯩꯅꯤꯡꯕ, ꯆꯥꯛ ꯆꯥꯕꯗꯁꯨ ꯃꯣꯕꯥꯏꯜ ꯃꯦꯠꯄ, ꯑꯗꯩꯗꯤ ꯏꯔꯨꯕ ꯃꯇꯝꯗꯇꯅꯤ, ꯕꯥꯊꯔꯨꯝ ꯆꯪꯕ ꯃꯇꯝꯗꯇꯅꯤ ꯃꯣꯕꯥꯏꯜꯁꯤ ꯊꯝꯃꯝꯗꯣꯔꯤꯕ꯫ ꯑꯗꯨꯁꯤꯡ ꯑꯩ ꯎꯕ ꯐꯪꯉꯤ꯫ ꯑꯗꯨ ꯄꯣꯔꯤꯍꯥꯔ ꯇꯧꯕꯒꯤ ꯌꯥꯝꯅ ꯃꯊꯧ ꯇꯥ ꯃꯥꯜꯂꯦ ꯍꯥꯏꯅ ꯈꯜꯂꯤ꯫ ꯃꯌꯥꯝꯗ ꯑꯩ ꯃꯁꯤ ꯅꯣꯜꯂꯨꯛꯆꯔꯤ꯫ ꯅꯍꯥꯔꯣꯟꯁꯤꯡꯗ ꯔꯤꯀ꯭ꯋꯦꯁ ꯇꯧꯖꯔꯤ, ꯃꯁꯤ ꯄꯣꯔꯤꯍꯥꯔ꯫ ꯑꯗꯨ ꯑꯩꯁꯨ ꯈꯟꯖꯩ꯫ ꯗꯤꯖꯤꯇꯦꯜ ꯃꯤꯗꯤꯌꯥꯁꯤ ꯈꯔ ꯍꯩꯁꯤꯡꯅ ꯁꯤꯖꯤꯟꯅꯗ꯭ꯔꯒꯗꯤ ꯑꯦꯗꯤꯛ ꯑꯣꯏꯕ ꯍꯥꯏꯇꯥꯔꯦ, ꯑꯩꯈꯣꯏꯒꯤ ꯌꯨ ꯊꯛꯄ ꯅꯠꯇ꯭ꯔꯒꯅ ꯖꯨꯋꯥꯔ ꯁꯥꯟꯅꯕ ꯍꯥꯏꯇꯥꯔꯦ, ꯑꯗꯨꯃꯥꯏꯅ ꯑꯁꯤꯁꯨ ꯍꯛꯆꯥꯡꯗ, ꯋꯥꯈꯜꯗ, ꯀꯩꯅꯣꯗ, ꯑꯩꯈꯣꯏꯒꯤ ꯅꯣꯂꯦꯖꯇ ꯌꯥꯝ ꯁꯣꯛꯄ ꯂꯩꯕꯅ ꯈꯔ ꯊꯩꯗꯣꯛꯑꯒ, ꯈꯔ ꯀꯩꯅꯣ ꯑꯣꯏꯅ, ꯕꯪꯂꯥꯅ ꯍꯥꯏꯔꯒꯅ ꯈꯔ ꯄꯣꯔꯤꯃꯤꯇꯣ, ꯃꯩꯇꯩꯂꯣꯟꯅ ꯍꯥꯏꯔꯒ ꯈꯔ ꯆꯦꯛꯁꯤꯟꯅ ꯁꯤꯖꯤꯟꯅꯕ, ꯈꯔ ꯆꯦꯛꯁꯤꯟꯅ, ꯈꯔ ꯂꯤꯛꯅ ꯁꯤꯖꯤꯟꯅꯕ ꯑꯗꯨꯅꯤ ꯀꯀꯥꯅ ꯍꯥꯏꯅꯤꯡꯉꯤꯁꯦ꯫ ꯑꯗꯨꯒ ꯑꯃꯅ, ꯋꯥꯍꯩ ꯑꯃꯅ, ꯁꯤꯅ ꯂꯥꯁ ꯀꯩꯅꯣꯅꯤ꯫ ꯑꯩꯈꯣꯏꯒꯤ ꯃꯅꯤꯄꯨꯔꯗꯁꯨ ꯀꯀꯥ ꯆꯠꯄꯤꯔꯨꯔꯦ, ꯃꯌꯥꯝꯁꯨ ꯊꯦꯡꯅꯕꯤꯔꯨꯔꯦ, ꯃꯅꯤꯄꯨꯔꯒꯤ ꯑꯣꯖꯥ ꯀꯌꯥ ꯑꯃ ꯕꯪꯒ꯭ꯂꯥꯗꯦꯁꯇꯁꯨ ꯂꯥꯛꯇꯅ ꯑꯣꯖꯥꯒ ꯊꯦꯡꯅꯕꯤꯕ, ꯀꯀꯥꯒ ꯋꯥꯔꯤ ꯋꯥꯇꯥꯏ ꯁꯥꯟꯅꯕꯒꯤ ꯈꯨꯗꯣꯡꯆꯥꯕꯁꯨ ꯐꯪꯕꯤꯔꯦ꯫ ꯑꯗꯨꯅ ꯍꯧꯖꯤꯛ ꯍꯧꯖꯤꯛ ꯕꯪꯒ꯭ꯂꯥꯗꯦꯁꯇ ꯂꯥꯛꯑꯝꯕ ꯅꯠꯇ꯭ꯔꯒꯅ ꯃꯅꯤꯄꯨꯔꯗ ꯆꯠꯄ ꯊꯦꯡꯅꯔꯛꯄ ꯑꯗꯨ ꯅꯠꯇꯕ, ꯃꯌꯥꯝꯗ ꯍꯥꯏꯇꯥꯔꯦ, ꯕꯪꯒ꯭ꯂꯥꯗꯦꯁꯀꯤ ꯃꯥꯏꯀꯩꯗꯒꯤ, ꯀꯀꯥꯒꯤ ꯃꯥꯏꯀꯩꯗꯒꯤ ꯀꯔꯤ ꯍꯥꯏꯅꯤꯡꯕ ꯂꯩ? ꯍꯥꯏꯅꯤꯡꯕꯗꯤ ꯌꯥꯝꯈ꯭ꯔꯦ꯫ ꯏꯆꯤꯟ ꯏꯅꯥꯎ ꯎꯅꯅꯤꯡꯕꯅ ꯍꯦꯜꯂꯦ, ꯅꯨꯡꯁꯤꯕꯗꯣ꯫ ꯏꯃꯥ ꯃꯅꯤꯄꯨꯔꯅ ꯊꯥꯕꯤꯔꯛꯑꯒ, ꯏꯆꯤꯟ ꯏꯅꯥꯎ ꯂꯥꯛꯄꯤꯔꯛꯑꯒ ꯑꯩꯈꯣꯏ ꯎꯅꯒꯗꯧꯔꯤꯕꯅꯤ꯫ ꯇꯣꯏ ꯇꯣꯏꯅ ꯂꯥꯛꯄꯤꯕ ꯑꯁꯤ ꯑꯩ ꯅꯣꯜꯂꯨꯛꯆꯔꯤ꯫ ꯏꯆꯤꯟ ꯏꯅꯥꯎꯁꯤꯡ ꯇꯣꯏ ꯇꯣꯏꯅ ꯂꯥꯛꯄꯤꯕ, ꯂꯦꯞꯄꯤꯗꯕ, ꯑꯩꯈꯣꯏꯒꯤ ꯑꯋꯥ ꯑꯅꯥ ꯄꯨꯝꯅꯃꯛꯇ ꯑꯩꯈꯣꯏꯕꯨ ꯄꯥꯟꯅꯕꯤꯕ, ꯌꯦꯡꯕꯤꯕ, ꯂꯨꯛ ꯑꯥꯐꯇꯔ ꯇꯧꯕꯤꯕ, ꯑꯗꯨꯅꯤ ꯑꯩꯅ ꯏꯃꯥ ꯃꯅꯤꯄꯨꯔꯗ ꯄꯥꯝꯖꯔꯤꯕꯁꯦ꯫ ꯑꯣꯖꯥꯁꯤꯡ ꯇꯣꯏ ꯇꯣꯏꯅ ꯂꯥꯛꯄꯤꯕ, ꯇꯣꯏ ꯇꯣꯏꯅ ꯂꯥꯛꯄꯤꯕ꯫ ꯑꯩꯈꯣꯏ ꯇꯔꯥꯝꯅ ꯑꯣꯛꯄꯒꯤꯗꯃꯛꯇ ꯉꯥꯏꯅ ꯂꯩꯖꯔꯝꯒꯦ꯫ ꯑꯩꯈꯣꯏ ꯃꯔꯛ ꯃꯔꯛꯇ ꯑꯒꯣꯔꯇꯂꯥꯗ ꯆꯠꯅ ꯔꯤꯁꯦꯞꯁꯟꯒꯤ ꯆꯠꯂꯤ꯫ ꯑꯗꯨꯒꯩꯗꯤ ꯇꯔꯥꯝꯅ ꯑꯣꯛꯄꯒꯤ ꯊꯧꯔꯝꯁꯨ ꯇꯧꯏ, ꯀꯣꯏꯍꯜꯂꯤ꯫ ꯑꯩꯈꯣꯏꯁꯨ ꯀꯣꯏꯔꯨꯔꯦ ꯃꯅꯤꯄꯨꯔ ꯆꯠꯇ, ꯑꯣꯖꯥꯁꯤꯡꯅ ꯀꯣꯏꯍꯟꯕꯤꯔꯦ꯫ ꯁꯥꯊꯧ ꯂꯨꯞꯅ ꯊꯥꯒꯠꯆꯔꯤ, ꯁꯥꯊꯧ ꯂꯨꯞꯄꯨ ꯌꯥꯝ ꯅꯨꯡꯉꯥꯏ꯫ ꯅꯨꯃꯤꯠ 4ꯅꯤ ꯀꯣꯏꯍꯟꯕꯤꯔꯛꯏ꯫ ꯑꯗꯨ ꯂꯃꯟ ꯇꯣꯟꯁꯜꯂꯦ꯫ ꯈꯔ ꯀꯣꯛꯊꯣꯛꯅꯕꯒꯤꯗꯃꯛꯇ ꯁꯥꯊꯧ ꯂꯨꯞꯄꯨꯁꯨ ꯕꯥꯔꯇꯣꯟ ꯇꯧꯖꯔꯤ꯫ ꯂꯥꯛꯄꯤꯌꯨ, ꯃꯅꯤꯄꯨꯔꯗꯒꯤ ꯑꯣꯖꯥꯁꯤꯡ ꯇꯣꯏ ꯇꯣꯏ ꯂꯥꯛꯄꯤꯔꯒ ꯑꯩꯈꯣꯏꯁꯨ ꯑꯣꯖꯥꯁꯤꯡꯒꯤ ꯑꯩꯈꯣꯏꯒꯤ ꯂꯣꯟ ꯈꯪꯗꯕ, ꯑꯇꯩ ꯑꯇꯩ ꯈꯪꯗꯕ ꯀꯌꯥꯗꯣ, ꯇꯝꯍꯧꯒꯗꯕ ꯀꯌꯥꯗꯣ ꯈꯪꯖꯤꯟꯕꯒꯤ ꯃꯊꯧꯅꯤ꯫ ꯏꯆꯤꯟ ꯏꯅꯥꯎ ꯇꯤꯟꯅꯁꯤ, ꯃꯥꯟꯅꯁꯤ, ꯂꯥꯛꯄꯤꯕꯗꯨ ꯄꯥꯝꯖꯩ꯫ ꯑꯗꯨꯒꯤꯗꯃꯛ ꯏꯃꯥ ꯃꯅꯤꯄꯨꯔꯗ ꯑꯩ ꯅꯣꯜꯂꯨꯛꯆꯔꯤ꯫ ꯍꯥꯏꯕ ꯁꯩꯔꯦꯡꯁꯦ ꯑꯩ ꯄꯥꯖꯔꯛꯀꯦ, ꯃꯌꯥꯝ ꯇꯥꯕꯤꯌꯨ꯫ ꯁꯩꯔꯦꯡꯁꯤ ꯏꯈꯤꯕ 20/4/1978 ꯏꯪꯔꯦꯖꯤ꯫ ꯁꯩꯔꯦꯡꯒꯤ ꯃꯃꯤꯡ ꯃꯇꯝꯒꯤ ꯏꯆꯦꯜ꯫ ꯃꯗꯨꯒꯤ ꯃꯇꯝꯗꯨꯒꯤ ꯋꯥꯈꯜꯗ ꯏꯈꯤꯕ ꯁꯩꯔꯦꯡ꯫ ꯁꯪꯘ ꯁꯃꯤꯇꯤ ꯁꯪꯁꯊꯥ ꯁꯪꯁꯣꯗ, ꯌꯨꯝꯂꯛ ꯀꯩꯔꯛ ꯈꯨꯜꯂꯛ ꯂꯩꯔꯛ, ꯅꯨꯄꯤ ꯅꯤꯄꯥ ꯑꯍꯜ ꯅꯍꯥ ꯁꯥꯇ꯭ꯔ ꯁꯥꯇ꯭ꯔꯤ, ꯍꯧꯔꯤ ꯂꯤꯡꯂꯤ ꯀꯥꯏꯔꯤ ꯁꯦꯝꯂꯤ, ꯁꯚꯥ ꯁꯟꯃꯦꯂꯣꯟ ꯃꯤꯇꯤꯡ ꯃꯤꯐꯝ, ꯆꯠꯊꯔꯤ ꯆꯨꯝꯅ ꯀꯥꯏꯔꯤ ꯀꯌꯥ ꯃꯐꯝ ꯃꯐꯝ꯫ ꯊꯥꯈꯥꯏꯒꯤ ꯊꯥꯒꯤ ꯆꯍꯤꯒꯤ ꯆꯥꯔꯛꯀꯤ ꯀꯥꯟꯅꯅꯕ ꯃꯌꯥꯝꯒꯤ ꯆꯥꯎꯈꯠꯅꯅꯕ ꯂꯩꯄꯥꯛꯀꯤ ꯈꯥꯏꯔꯤ ꯅꯤꯔꯤ ꯀꯠꯂꯤ ꯄꯤꯔꯤ ꯀꯣꯏꯆꯠ ꯆꯠꯇꯨꯅ ꯋꯥꯏ ꯋꯥꯗꯦ ꯍꯥꯏꯗꯅ ꯌꯥꯏꯐꯅꯅꯕ, ꯃꯌꯥꯝꯒꯤ ꯑꯣꯏꯍꯧꯅꯅꯕ ꯑꯩꯈꯣꯏꯒꯤ, ꯑꯩꯒꯤ, ꯃꯤꯒꯤ ꯈꯥꯏꯗꯅ ꯑꯃꯠꯇ ꯑꯣꯏꯕꯒꯤ ꯋꯥꯈꯜꯗ ꯂꯩꯔꯝꯗꯦ ꯁꯪꯘ, ꯂꯩꯔꯛꯂꯦ ꯁꯃꯤꯇꯤ, ꯂꯩꯔꯝꯗꯦ ꯀꯣꯔꯄꯣꯔꯦꯁꯟ, ꯂꯩꯔꯛꯂꯦ ꯔꯤꯂꯦꯁꯟ꯫ ꯀꯥꯟꯅꯗꯕꯗꯤ ꯅꯠꯇꯦ ꯁꯪꯁꯊꯥ ꯁꯪꯁꯣꯠꯅ ꯌꯥꯝꯅꯃꯛ ꯅꯠꯇ꯭ꯔꯕꯁꯨ ꯈꯖꯤꯛꯇꯪ ꯑꯣꯏꯅ꯫ ꯊꯥꯒꯠꯆꯔꯤ꯫ ꯏꯕ ꯁꯩꯔꯦꯡꯅꯤ꯫ ꯑꯩꯒꯤ ꯑꯅꯤꯁꯨꯕ ꯁꯩꯔꯦꯡ, ꯁꯩꯔꯦꯡ ꯃꯃꯤꯡ ꯏꯃꯥꯂꯣꯟ ꯅꯨꯡꯁꯤꯁꯤ, ꯏꯃꯥꯂꯣꯟ ꯅꯨꯡꯁꯤꯁꯤ꯫ 1 ꯖꯅꯨꯋꯥꯔꯤ 1995ꯗ ꯑꯩꯅ ꯁꯨꯅꯥꯝꯒꯣꯟꯖꯇ ꯂꯩꯔꯤꯉꯩꯗ ꯏꯈꯤꯕ ꯏꯃꯥꯂꯣꯟ ꯅꯨꯡꯁꯤꯕꯒꯤ ꯁꯩꯔꯦꯡꯅꯤ꯫ ꯃꯌꯥꯝ ꯇꯥꯕꯤꯁꯤ꯫ ꯄ꯭ꯔꯦꯝꯒꯤ ꯄꯤꯔꯥꯡ ꯇꯥꯗ꯭ꯔꯤꯉꯩ, ꯅꯣꯡꯃꯩ ꯁꯤꯡꯌꯪ ꯇꯥꯔꯛꯇ꯭ꯔꯤꯉꯩ, ꯈꯪꯗꯕ ꯀꯌꯥ ꯈꯪꯅꯤꯡꯁꯤ, ꯏꯃꯥꯂꯣꯟ ꯅꯨꯡꯁꯤꯁꯤ, ꯃꯄꯨ ꯅꯤꯡꯕ ꯍꯩꯅꯤꯡꯁꯤ꯫ ꯂꯩꯕꯨꯡ ꯋꯥꯔꯤ ꯁꯥꯔꯔꯣꯏꯁꯤ, ꯈꯣꯝꯂꯦꯟ ꯇꯨꯡꯈꯨꯜ ꯇꯥꯜꯂꯔꯣꯏꯁꯤ, ꯏꯃꯥꯂꯣꯟ ꯀꯥꯎꯔꯔꯣꯏꯁꯤ꯫ ꯄꯨꯟꯁꯤ ꯃꯔꯦꯜ ꯁꯦꯝꯂꯁꯤ, ꯑꯔꯦꯝꯕ ꯃꯄꯣꯛ ꯑꯣꯏꯔꯣꯏꯁꯤ꯫ ꯇꯔꯪꯒꯤ ꯏꯔꯥ ꯇꯥꯗ꯭ꯔꯤꯉꯩ ꯋꯥꯈꯜ ꯄꯟꯊꯨꯡꯐꯝ ꯌꯧꯔꯁꯤ꯫ ꯇꯤꯡꯈꯪ ꯃꯔꯛꯇ ꯍꯤꯞꯇ꯭ꯔꯤꯉꯩ ꯏꯃꯨꯡ ꯃꯅꯨꯡ ꯊꯥꯗꯣꯛꯁꯤ, ꯃꯥꯂꯦꯝ ꯂꯩꯀꯣꯏ ꯀꯣꯏꯔꯁꯤ꯫ ꯄꯨꯟꯁꯤ ꯂꯩꯔꯥꯡ ꯀꯦꯟꯗ꯭ꯔꯤꯉꯩ ꯌꯨꯝꯕꯥꯜ ꯀꯩꯕꯥꯜ ꯇꯤꯟꯅꯁꯤ, ꯎꯄꯥꯜ ꯍꯩꯄꯥꯜ ꯌꯦꯟꯅꯁꯤ, ꯂꯩꯈꯣꯡ ꯀꯌꯥ ꯁꯦꯡꯃꯤꯟꯅꯁꯤ, ꯃꯥꯏꯀꯩ ꯃꯔꯤ ꯉꯥꯜꯍꯟꯁꯤ꯫ ꯂꯩꯃꯥꯏ ꯊꯛꯇ ꯍꯧꯖꯤꯛꯁꯨ ꯀꯕꯤ ꯆꯥꯎꯕꯒꯤ ꯏꯪꯉꯦꯜ ꯂꯩ, ꯃꯥꯂꯦꯝ ꯁꯤꯠꯅ ꯇꯦꯡꯊꯥꯔꯩ, ꯆꯤꯟꯅꯗꯅ ꯃꯥꯡꯈ꯭ꯔꯒꯅꯤ, ꯃꯥꯂꯪꯕꯅ ꯄꯥꯎꯗꯝꯂꯩ, ꯃꯤꯔꯥꯏꯕꯤꯅꯨ ꯏꯃꯥꯂꯣꯟꯕꯨ, ꯂꯥꯏꯔꯔꯕꯤ ꯏꯔꯣꯟꯅꯤ ꯍꯥꯏꯍꯟꯅꯤꯡꯗ꯭ꯔꯦ ꯍꯧꯖꯤꯛꯇꯤ꯫ ꯊꯥꯒꯠꯆꯔꯤ꯫ ꯑꯩꯒꯤ ꯑꯍꯨꯝꯁꯨꯕ ꯁꯩꯔꯦꯡ, ꯃꯅꯤꯄꯨꯔꯗ ꯃꯤꯍꯥꯠꯄꯒꯤ ꯗꯦꯁ ꯍꯥꯏꯕ, ꯃꯆꯤꯟ ꯃꯅꯥꯎ ꯍꯥꯠꯅꯕ, ꯃꯃꯥ ꯃꯆꯥ ꯍꯥꯠꯅꯕ, ꯑꯗꯨꯒꯤ ꯃꯇꯥꯡꯗꯣ, ꯑꯗꯨꯒ ꯑꯩꯅ ꯅꯨꯡꯉꯥꯏꯇꯅ ꯏꯊꯣꯛꯆꯈꯤꯕ 2012ꯗ ꯏꯈꯤꯕꯅꯤ꯫ ꯍꯥꯠꯄꯒꯤ ꯄꯥꯎ ꯏꯔꯔꯣꯏ ꯑꯇꯩ꯫ ꯑꯩꯒꯤ ꯁꯩꯔꯦꯡ ꯃꯃꯤꯡ ꯍꯥꯠꯄꯒꯤ ꯄꯥꯎ ꯏꯔꯔꯣꯏ ꯑꯇꯩ, ꯃꯥꯂꯦꯝꯒꯤ ꯅꯤꯡꯇꯝ ꯂꯥꯟꯃꯤ ꯄꯨꯝꯅꯃꯛꯀꯤ ꯃꯐꯝꯗ ꯀꯠꯆꯕ꯫ ꯑꯁꯤꯕꯒꯤ ꯂꯥꯏꯁꯣꯜ ꯁꯛꯂꯔꯣꯏ ꯑꯇꯩ, ꯃꯣꯡꯐꯝ ꯃꯁꯤꯡ ꯀꯅꯥꯅ ꯊꯤꯕꯤꯒꯅꯤ? ꯑꯉꯧꯕ ꯐꯤꯔꯥꯜ ꯌꯨꯡꯈꯠꯂꯔꯣꯏ ꯑꯇꯩ, ꯁꯣꯍꯤꯠꯁꯤꯡꯒꯤ ꯏꯒꯤ ꯃꯃꯜ ꯀꯅꯥꯅ ꯄꯤꯕꯤꯒꯅꯤ? ꯀꯥꯏꯒꯤ ꯐꯤꯉꯧ ꯂꯩꯔꯔꯣꯏ ꯑꯇꯩ, ꯑꯁꯤꯕ ꯃꯁꯤꯡ ꯀꯅꯥꯅ ꯊꯤꯕꯤꯒꯅꯤ? ꯆꯦꯛꯀꯤ ꯃꯣꯡꯐꯝ ꯁꯥꯔꯔꯣꯏ ꯑꯇꯩ, ꯅꯤꯡꯁꯤꯡꯅꯤꯡꯉꯥꯏ ꯐꯨꯔꯥꯗ ꯀꯅꯥꯅ ꯂꯩ ꯀꯠꯄꯤꯔꯒꯅꯤ? ꯃꯤꯁꯤꯜꯗ ꯗ꯭ꯌꯨꯇꯤ ꯃꯁꯤꯡ ꯊꯤꯔꯔꯣꯏ ꯑꯇꯩ, ꯃꯤꯌꯥꯝꯒꯤ ꯈꯣꯜꯂꯥꯎ ꯀꯅꯥꯅ ꯊꯤꯡꯕꯤꯒꯅꯤ? ꯍꯥꯠꯄꯒꯤ ꯄꯥꯎ ꯏꯔꯔꯣꯏ ꯑꯇꯩ, ꯑꯆꯨꯝꯕꯒꯤ ꯗ꯭ꯌꯨꯇꯤ ꯀꯅꯥꯅ ꯆꯨꯈꯠꯄꯤꯒꯅꯤ? ꯏꯃꯥꯒꯤ ꯄꯤꯔꯥꯡ ꯇꯩꯊꯣꯛꯂꯔꯣꯏ ꯑꯇꯩ, ꯀꯣꯂꯦꯖ ꯀꯥꯕꯤ ꯏꯆꯜ ꯑꯗꯣ ꯀꯅꯥꯅ ꯄꯥꯟꯅꯕꯤꯒꯅꯤ? ꯏ ꯑꯃꯁꯨꯡ ꯃꯤꯠꯀꯤ ꯄꯤꯔꯥꯡ ꯄꯨꯜꯍꯜꯂꯔꯣꯏ ꯑꯇꯩ, ꯂꯝꯕꯤꯗ ꯇꯥꯍꯧꯕ ꯇꯥꯆꯧꯒꯤ ꯏ ꯑꯗꯨ ꯀꯅꯥꯅ ꯁꯦꯡꯗꯣꯛꯄꯤꯒꯅꯤ? ꯕꯨꯂꯦꯠꯀꯤ ꯃꯄꯥꯡꯒꯜ ꯂꯩꯔꯛꯇ꯭ꯔꯦ ꯑꯇꯩ, ꯀꯃꯥꯟꯒꯤ ꯕꯣꯝ ꯀꯅꯥꯅ ꯊꯤꯡꯕꯤꯒꯅꯤ? ꯃꯈꯣꯏ ꯄꯨꯝꯅꯃꯛꯇꯨ ꯏꯃꯥꯒꯤ ꯅꯆꯥ ꯅꯠꯇ꯭ꯔꯕꯣꯏ ꯑꯇꯩ, ꯃꯤꯌꯥꯝꯒꯤ ꯈꯣꯜꯂꯥꯎ, ꯅꯨꯄꯤ ꯂꯥꯟꯒꯤ ꯈꯣꯜꯂꯥꯎ ꯅꯣꯡꯃꯗꯤ ꯁꯣꯏꯗꯅ ꯀꯥꯟꯅꯔꯛꯀꯅꯤ꯫ ꯊꯥꯒꯠꯆꯔꯤ꯫ ꯊꯥꯡ ꯀꯠꯂꯨꯔꯥ ꯍꯥꯏꯕ ꯂꯥꯏꯔꯤꯛꯇꯨꯒꯤ ꯃꯅꯨꯡꯗ ꯌꯥꯎꯕ ꯁꯩꯔꯦꯡꯅꯤ꯫ 12ꯗ ꯏꯈꯤꯕꯅꯤ꯫ ꯑꯩꯒꯤ ꯁꯩꯔꯦꯡ ꯃꯃꯤꯡ ꯃꯥꯂꯦꯝ ꯁꯤꯠꯅ ꯁꯥꯠꯍꯟꯁꯤ꯫ ꯃꯥꯂꯦꯝ ꯁꯤꯠꯅ ꯁꯥꯠꯍꯟꯁꯤ꯫ ꯋꯥꯈꯜ ꯄꯨꯈꯜ ꯇꯤꯟꯅꯗꯅ, ꯈꯣꯏꯖꯦꯜ ꯂꯤꯡꯖꯦꯜ ꯃꯥꯟꯅꯗꯅ, ꯍꯤꯡꯂꯤ ꯍꯥꯏꯅ ꯄꯪꯍꯤꯡ ꯍꯤꯡꯕ ꯇꯧꯔꯔꯣꯏꯁꯤ꯫ ꯃꯤꯌꯥꯝꯅ ꯃꯄꯨ ꯁꯥꯔꯔꯦ, ꯂꯥꯟꯈ꯭ꯔꯦ꯫ ꯃꯤꯅꯥꯏꯅ ꯃꯄꯨ ꯁꯥꯔꯔꯦ, ꯑꯇꯩꯅ ꯃꯤꯇꯩ ꯑꯣꯏꯔꯔꯦ꯫ ꯅꯪꯒ ꯃꯥꯒ ꯂꯥꯎꯅꯔꯤꯉꯩ, ꯑꯇꯩꯅ ꯌꯨꯝꯕꯨ ꯑꯣꯟꯈꯔꯦ꯫ ꯋꯥꯈꯜ ꯄꯨꯈꯜ ꯇꯤꯟꯅꯁꯤ, ꯅꯨꯃꯤꯠ ꯂꯥꯏ ꯈꯨꯔꯨꯝꯁꯤ, ꯏꯃꯥ ꯂꯩꯃꯔꯦꯜ ꯈꯨꯔꯨꯝꯁꯤ, ꯃꯥꯂꯦꯝꯁꯤꯗ ꯇꯥꯏꯕꯪ ꯃꯤ ꯑꯣꯏꯅ ꯍꯤꯡꯃꯤꯟꯅꯁꯤ꯫ ꯑꯍꯜ ꯑꯣꯏꯔꯦ ꯀꯩꯗꯧꯔꯦ, ꯑꯉꯥꯡ ꯑꯣꯏꯔꯦ ꯌꯥꯏꯐꯔꯦ, ꯑꯍꯜ ꯅꯍꯥ ꯈꯥꯏꯗꯅ ꯃꯤꯇꯩ ꯃꯌꯦꯛ ꯇꯝꯍꯧꯁꯤ, ꯏꯃꯥꯂꯣꯟ ꯈꯪꯖꯟꯁꯤ꯫ ꯂꯥꯏꯔꯔꯕꯤ ꯏꯔꯣꯟꯅꯤ ꯍꯥꯏꯐꯗꯦ, ꯏꯅꯥꯛ ꯈꯨꯟꯕ ꯏꯔꯣꯟꯅꯤ ꯍꯥꯏꯉꯝꯗꯦ꯫ ꯃꯤꯇꯩ ꯃꯌꯦꯛꯇꯤ ꯆꯍꯤ ꯂꯤꯁꯤꯡ ꯀꯌꯥ ꯂꯣꯠꯅ ꯂꯩꯔꯨꯔꯕ ꯃꯌꯦꯛꯅꯤ, ꯏꯀꯥꯏꯒꯟꯕꯤ ꯁꯛꯇꯝꯅꯤ꯫ ꯑꯔꯦꯝꯕꯗ ꯃꯥꯡꯍꯟꯅꯤꯡꯗꯦ, ꯆꯤꯟꯅꯗꯅ ꯀꯦꯟꯈ꯭ꯔꯒꯅꯤ ꯍꯥꯏꯍꯟꯅꯤꯡꯗꯦ꯫ ꯃꯤꯇꯩ ꯂꯩꯕꯥꯛ ꯉꯥꯜꯍꯟꯁꯤ, ꯃꯥꯂꯦꯝ ꯁꯤꯠꯅ ꯁꯥꯜꯍꯟꯁꯤ꯫ ꯀꯠꯆꯕ ꯕꯣꯡꯒꯣꯕꯟꯙꯨ ꯁꯦꯈ ꯃꯨꯖꯤꯕꯨꯔ ꯔꯍꯃꯥꯟꯗ꯫ ꯑꯩꯈꯣꯏꯒꯤ ꯁꯅꯥꯒꯤ ꯗꯦꯁ, ꯅꯍꯥꯛꯀꯤ ꯅꯨꯡꯁꯤꯖꯔꯕ ꯕꯪꯒ꯭ꯂꯥꯗꯦꯁ, ꯑꯉꯥꯡꯕ ꯑꯁꯪꯕꯒꯤ ꯗꯦꯁ, ꯕꯪꯒꯥꯂꯤꯒꯤ ꯅꯨꯡꯁꯤꯖꯔꯕ ꯃꯔꯝꯗꯝꯅꯤ꯫ ꯑꯩꯒꯤ ꯏꯔꯝꯗꯝ, ꯅꯪꯒꯤ ꯅꯔꯝꯗꯝ, ꯅꯨꯡꯁꯤꯖꯔꯕ ꯄꯣꯛꯅꯐꯝ, ꯑꯩꯈꯣꯏꯒꯤ ꯅꯨꯡꯁꯤꯖꯔꯕ ꯕꯪꯒ꯭ꯂꯥꯗꯦꯁ꯫ ꯂꯥꯈ 30 ꯁꯣꯍꯤꯗꯁꯤꯡꯅ ꯏ ꯀꯠꯊꯣꯛꯈꯤꯕꯒꯤ ꯃꯍꯨꯠꯇ, ꯃꯁꯤꯡ ꯂꯩꯇ꯭ꯔꯕ ꯏꯃꯥ ꯏꯕꯦꯜꯁꯤꯡꯒꯤ ꯏꯖ꯭ꯖꯣꯠꯀꯤ ꯃꯍꯨꯠꯇ, ꯅꯪꯒꯤ ꯅꯈꯨꯠꯃꯛꯅ ꯁꯦꯝꯕꯤꯔꯝꯕ ꯅꯪꯒꯤ ꯅꯨꯡꯁꯤꯖꯔꯕ ꯕꯪꯒ꯭ꯂꯥꯗꯦꯁ, ꯃꯥꯂꯦꯝ ꯁꯤꯠꯅ ꯂꯪꯇ꯭ꯔꯤꯛ ꯂꯪꯅ ꯃꯥꯏ ꯄꯥꯛꯂꯒꯗꯕ ꯅꯪꯒꯤ ꯅꯨꯡꯁꯤꯖꯔꯕ ꯕꯪꯒ꯭ꯂꯥꯗꯦꯁ꯫ ꯕꯣꯡꯒꯣꯕꯟꯙꯨ ꯂꯩꯇ꯭ꯔꯦ ꯍꯥꯏꯔꯤ ꯀꯅꯥꯅꯣ? ꯅꯪꯗꯤ ꯖꯥꯇꯤꯁꯤꯒꯤ ꯄꯟꯊꯧꯅꯤ, ꯍꯦ ꯃꯍꯥꯅꯥꯌꯣꯛ꯫ ꯅꯪꯗꯤ ꯍꯤꯡꯅ ꯂꯩꯔꯤ ꯕꯪꯒꯥꯂꯤ ꯊꯃꯣꯏꯅꯨꯡꯒꯤ ꯅꯨꯡꯗ, ꯕꯪꯒꯥꯂꯤꯒꯤ ꯅꯤꯡꯁꯤꯡ ꯊꯃꯣꯏꯗ, ꯊꯕꯛ ꯊꯅꯥ ꯄꯣꯛꯄ ꯁꯤꯕꯗ꯫ ꯅꯪꯗꯤ ꯍꯤꯡꯅ ꯂꯩꯔꯤ ꯅꯪꯒꯤ ꯑꯃꯣꯔ ꯀꯤꯔꯇꯤ, ꯁꯛꯅꯥꯏꯔꯕ ꯃꯤꯡꯆꯠꯀꯤ ꯊꯥꯖꯕꯗ꯫ ꯑꯗꯨꯅꯅꯤꯀꯣ ꯅꯪꯗꯤ ꯑꯕꯤꯅꯁ꯭ꯋꯔ ꯑꯣꯏꯔꯤꯕ, ꯍꯦ ꯃꯍꯥꯅꯥꯌꯣꯛ꯫ ꯅꯪꯗꯤ ꯁꯤꯔꯔꯣꯏꯗ꯭ꯔꯕꯅꯤ ꯑꯅꯟꯇ ꯀꯥꯜꯁꯤꯃ, ꯂꯣꯏꯅꯥꯏꯗ꯭ꯔꯕ ꯃꯇꯝꯒꯤ, ꯍꯦ ꯃꯍꯥꯅꯥꯌꯣꯛ꯫ ꯕꯪꯒ꯭ꯂꯥ ꯂꯩꯕꯥꯛ ꯑꯁꯤꯗ ꯙꯣꯂꯥꯏ, ꯁꯨꯔꯃꯥ, ꯕꯨꯔꯤꯒꯪꯒꯥ, ꯕ꯭ꯔꯍ꯭ꯃꯄꯨꯇ꯭ꯔ ꯏꯆꯦꯜ ꯆꯦꯜꯂꯤꯉꯩ, ꯕꯪꯒ꯭ꯂꯥ ꯂꯩꯕꯥꯛ ꯑꯁꯤꯗ ꯅꯣꯡꯈꯥꯛ ꯅꯨꯡꯁꯤꯠꯇ ꯎꯍꯩ ꯋꯥꯍꯩꯅ ꯖꯒꯣꯏ ꯁꯥꯔꯤꯉꯩ, ꯑꯁꯪꯕ ꯁꯪꯕ꯭ꯔꯥꯅꯔꯕꯒꯤ ꯂꯩꯕꯥꯛꯁꯤꯗ ꯁꯅꯥ ꯃꯆꯨꯒꯤ ꯃꯍꯩ ꯀꯥꯔꯛꯂꯤꯉꯩ, ꯅꯪꯗꯤ ꯂꯩꯈꯤꯅꯤ ꯃꯥꯂꯦꯝꯁꯤꯗ ꯂꯣꯏꯅꯥꯏꯗ꯭ꯔꯕ ꯃꯇꯝ ꯐꯥꯎ꯫ ꯉꯧꯔꯨꯅꯕ ꯑꯇꯤꯌꯥꯁꯤꯅ ꯑꯇꯤꯌꯥꯒꯨꯝꯅ ꯂꯩꯔꯤꯉꯩ ꯂꯩꯈꯤꯅꯤ ꯅꯪꯗꯤ ꯂꯣꯏꯅꯥꯏꯗ꯭ꯔꯕ ꯃꯇꯝꯒꯤ, ꯍꯦ ꯃꯍꯥꯅꯥꯌꯣꯛ꯫ 71ꯒꯤ ꯑꯀꯤ ꯑꯃꯝꯕꯗꯒꯤ ꯉꯥꯟꯊꯣꯔꯛꯂꯕ ꯄꯟꯊꯨꯡꯐꯝ ꯂꯝꯕꯤ, 75ꯒꯤ ꯑꯃꯝꯕ ꯑꯋꯥꯕꯒꯤ ꯂꯝꯕꯤ ꯂꯥꯟꯊꯣꯛꯇꯨꯅ ꯋꯥꯁꯛꯅꯈꯤꯕ ꯅꯪꯕꯨ ꯃꯥꯡꯍꯟꯈꯤꯕꯒꯤ ꯊꯃꯣꯏ ꯁꯣꯛꯅ ꯑꯋꯥꯕ ꯅꯨꯡꯉꯥꯏꯇꯕ ꯃꯇꯨꯡꯗ, ꯅꯨꯡꯁꯤ ꯆꯦꯜꯂꯕꯤ ꯃꯂꯤꯌꯥ ꯅꯨꯡꯁꯤꯠ ꯁꯤꯠꯂꯔꯦ ꯍꯧꯖꯤꯛ ꯅꯪꯒꯤ ꯅꯨꯡꯁꯤꯖꯔꯕ ꯕꯪꯒ꯭ꯂꯥ ꯑꯁꯤꯗ꯫ ꯀꯔꯤꯒꯤꯅꯣ ꯑꯗꯨꯕꯨ ꯇꯨꯃꯤꯟꯅ ꯌꯦꯡꯅ ꯂꯩꯔꯔꯦ? ꯅꯪꯒꯤ ꯅꯨꯡꯁꯤꯖꯔꯕ 32 ꯅꯝꯕꯔ ꯕꯥꯔꯤ꯫ ꯁꯣꯍꯣꯔ ꯁꯣꯔꯣꯛꯇ ꯆꯦꯜꯂꯔꯦ ꯃꯆꯨ ꯅꯥꯏꯔꯕ ꯃꯁꯤꯡ ꯂꯩꯇ꯭ꯔꯕ ꯒꯥꯔꯤ ꯂꯤꯁꯤꯡ ꯂꯤꯁꯤꯡ꯫ ꯑꯀꯟꯕ ꯂꯝꯖꯦꯜꯗ ꯑꯇꯤꯌꯥꯗ ꯄꯥꯏꯔꯔꯦ ꯌꯥꯡꯂꯕ ꯑꯦꯔꯣꯄ꯭ꯂꯦꯟ꯫ ꯅꯪ ꯑꯗꯨꯝ ꯂꯩꯕꯒꯨꯝꯅ ꯂꯩꯔꯔꯦ꯫ ꯅꯪꯒꯤ ꯋꯥꯔꯦꯞ ꯆꯦꯠꯄ ꯅꯤꯇꯤꯗ ꯏꯟꯇꯔꯁꯤꯇꯤ ꯇ꯭ꯔꯦꯟꯒꯨꯝꯅ ꯂꯝꯖꯦꯜ ꯇꯥꯟꯅꯔꯤ ꯍꯧꯖꯤꯛ ꯅꯪꯒꯤ ꯅꯨꯡꯁꯤꯖꯔꯕ ꯕꯪꯒ꯭ꯂꯥꯗꯦꯁ꯫ ꯊꯥꯒꯠꯆꯔꯤ ꯃꯌꯥꯝꯕꯨ꯫ ꯉꯁꯤꯒꯤ ꯃꯥꯒꯤ ꯁꯨꯚ ꯖꯟꯃꯗꯤꯟ꯫ ꯚꯥꯞ ꯇꯥꯔꯕ? ꯑꯗꯨꯅ ꯑꯩ ꯐꯦꯁꯕꯨꯛꯇ ꯊꯥꯖꯤꯟꯈ꯭ꯔꯃꯦꯕ꯫ মহাকালের মহানায়ক বঙ্গবন্ধু শেখ মুজিবুর রহমানকে নিবেদিত আমার কবিতার নাম হে মহাকালের মহানায়ক। আমাদের সোনার দেশ, তোমার প্রিয় বাংলাদেশ, লাল সবুজের দেশ, বাঙালির প্রিয় স্বদেশ, আমার দেশ, তোমার দেশ, প্রিয় মাতৃভূমি, আমাদের প্রিয় বাংলাদেশ। 30 লক্ষ শহীদদের রক্তের বিনিময়ে, অগণিত মা বোনদের সম্ভ্রমের বিনিময়ে তোমার নিজ হাতে গড়া তোমার প্রিয় বাংলাদেশ বিশ্বজুড়ে আজ উজ্জ্বল এক সম্ভাবনার নাম, তোমার প্রিয় বাংলাদেশ। কে বলেছে বঙ্গবন্ধু নেই? তুমি তো জাতির জনক, হে মহানায়ক। তুমি তো আছো বাঙালির হৃদয়ে, হৃদয়ের পরতে পরতে, বাঙালির স্মৃতিতে, কাজে কর্মে, জন্মে মৃত্যুতে। তুমি তো আছো বাঙালির শ্বাস প্রশ্বাসে। তুমি তো আছো তোমার অমর কীর্তির স্বনামে, বিশ্বাসে। এই জন্য তো তুমি অবিনশ্বর, হে মহানায়ক। তুমি তো থাকবে অনন্তকাল, হে মহাকালের মহানায়ক। যতদিন এই বাংলায় ধলাই, সুরমা, বুড়িগঙ্গা, ব্রহ্মপুত্র বইবে, যতদিন এই বাংলায় ঝড়ো হাওয়ায় গাছেরা দুলবে, এই সবুজ শ্যামল মাটির উর্বরতায় সোনালি ফসল ফলবে, যতদিন তোমার দেখা সেই শুভ্র আকাশ আকাশের মতোই থাকবে, তুমি তো থাকবে ততদিন শাশ্বতকাল, হে মহাকালের মহানায়ক। 71-এর তিমির বিনাশী আলোর গতিপথ, 75-এর ঘোরতর অন্ধকার পেরিয়ে নিয়েছে শপথ, তোমাকে হারানোর সমুদ্র গভীর শোকাহত যন্ত্রণায় সমুজ্জ্বল সুবাতাস বইছে এখন তোমার প্রিয় বাংলায়, তবু কেন নীরব তাকিয়ে থাকে তোমার প্রিয় সেই 32 নম্বর বাড়ি? শহরের সড়কে রঙিন আলোয় চলছে সহস্র গাড়ি, আকাশে উড়ছে উড়োজাহাজ প্রবল গতিতে। তুমি আছো বলেই তোমার অটল নীতিতে আন্তনগর ট্রেনের মতোই ছুটে চলেছে তোমার প্রিয় বাংলাদেশ। ꯀꯕꯤꯇꯥ ꯚꯥꯁꯥꯟꯇꯔ ꯀꯧꯔꯦꯁꯤ꯫ ꯑꯁꯤꯕꯁꯨ ꯅꯨꯡꯁꯤ ꯍꯥꯏꯕ ꯑꯣꯜꯂꯤ꯫ ꯑꯁꯤꯕꯁꯨ ꯅꯨꯡꯁꯤ ꯍꯥꯏꯕ ꯑꯣꯜꯂꯤ, কবিতার শিরোনাম মণিপুরী ভাষায়। আমি এটা ꯃꯤꯇꯩꯂꯣꯟꯗ ꯁꯨꯝ ꯄꯥꯖꯒꯦ꯫ ꯑꯁꯤꯕꯁꯨ ꯅꯨꯡꯁꯤ ꯍꯥꯏꯕ ꯑꯣꯜꯂꯤ꯫ ꯑꯁꯤꯕꯁꯨ ꯅꯨꯡꯁꯤ ꯍꯥꯏꯕ ꯑꯣꯜꯂꯤ, ꯅꯨꯡꯁꯤꯕꯤ ꯁꯥꯒꯩꯗ ꯍꯥꯃꯨꯛ ꯇꯩꯁꯜꯂꯤ, ꯃꯣꯡꯐꯝꯗ ꯍꯧꯍꯜꯂꯤ ꯅꯣꯡꯂꯩ, ꯄꯤꯔꯥꯡꯅ ꯆꯣꯛꯊꯍꯜꯂꯤ ꯀꯪꯂꯕ ꯏꯀꯪꯂꯥ꯫ ꯋꯥꯔꯤꯗꯒꯤ ꯑꯆꯨꯝꯕ ꯑꯣꯜꯂꯤ ꯑꯉꯛꯄ ꯋꯥꯈꯜꯒꯤ ꯄꯥꯃꯦꯜ꯫ ꯅꯨꯡꯁꯤ ꯍꯥꯏꯕ ꯑꯁꯤꯕꯒꯤꯗꯃꯛꯇ ꯈꯨꯕꯥꯛ ꯈꯨꯏ ꯊꯋꯥꯟꯃꯤꯆꯥꯛ ꯄꯔꯦꯡꯅ꯫ ꯍꯔꯥꯎ ꯅꯨꯡꯉꯥꯏꯒꯤ ꯑꯣꯛꯇꯕꯤ ꯂꯩꯐꯝꯅꯤ ꯅꯟꯗꯣꯟ ꯀꯥꯅꯣꯟ꯫ ꯍꯤꯔꯥ ꯃꯨꯛꯇꯥ ꯃꯣꯅꯤꯒꯤ ꯁꯥꯗꯥꯟꯕꯁꯤꯡ ꯃꯗꯨꯗ ꯂꯩꯕꯅꯤ꯫ ꯅꯝꯐꯨꯗ ꯄꯥꯗꯣꯡꯕꯗꯒꯤ ꯁꯤꯟꯊꯔꯛꯄꯅꯤ꯫ ꯏꯔꯤꯛꯅ ꯂꯥꯏ ꯌꯦꯛꯏ ꯈꯨꯗꯣꯟꯕꯤꯗ꯫ ꯄꯨꯟꯁꯤ ꯂꯣꯏꯈ꯭ꯔꯒ ꯍꯥꯏ ꯁꯖꯤꯛꯅꯤ ꯑꯣꯟꯊꯣꯛꯅ ꯇꯣꯜꯂꯕ꯫ ꯅꯨꯡꯁꯤ ꯍꯩꯕꯤ ꯑꯁꯤꯕꯒꯤ ꯅꯤꯡꯁꯤꯡꯕꯗꯤ ꯁꯖꯤꯛ ꯃꯈꯣꯡꯗ ꯃꯥꯂꯦꯝꯒꯤ ꯂꯝꯕꯤꯗ꯫ ꯀꯅꯥꯅ ꯍꯥꯏꯕꯅꯣ ꯅꯦꯐꯔꯗꯤꯇꯤ ꯅꯨꯡꯁꯤ ꯍꯩꯕ ꯑꯁꯤꯕꯒꯤ ꯅꯤꯜꯅꯣꯠꯇ꯫ ꯑꯩ ꯄꯥꯖꯔꯛꯀꯦ, ꯃꯌꯥꯝ ꯇꯥꯕꯤꯌꯨ꯫ ꯄꯨꯟꯁꯤ ꯑꯁꯤ ꯀꯣꯡꯉꯥꯎꯅꯔꯕ ꯃꯀꯣꯏ ꯑꯃꯅꯤ꯫ ꯂꯝꯕꯤꯗ ꯆꯠꯄ ꯃꯤꯗꯤ ꯈꯨꯗꯤꯅꯩ꯫ ꯈꯨꯗꯤꯅꯕꯁꯤꯡꯗꯤ ꯂꯝꯌꯥꯟꯕ ꯉꯝꯅꯩ꯫ ꯃꯌꯥꯒꯤ ꯁꯣꯡꯁꯥꯔ ꯊꯥꯗꯠꯂꯨ, ꯑꯄꯟꯕ ꯀꯌꯥ ꯅꯝꯊꯠꯂꯨ꯫ ꯎꯅ ꯎꯅ ꯅꯨꯡꯁꯤꯔꯤꯕꯗꯨ ꯑꯉꯥꯎꯕꯒꯤ ꯃꯑꯣꯡꯅꯤ꯫ ꯊꯥꯞꯅ ꯂꯩꯕꯒꯤ ꯃꯌꯥꯗꯤ ꯃꯅꯨꯡꯁꯤ ꯃꯅꯨꯡꯉꯥꯏ ꯑꯃꯅꯤ꯫ ꯀꯣꯏꯉꯥꯎ ꯉꯥꯎꯗ꯭ꯔꯕꯗꯤ ꯄꯨꯟꯁꯤꯒꯤ ꯃꯀꯣꯏ ꯊꯨꯡꯕ ꯉꯝꯗꯕꯅꯤ꯫ ꯃꯤꯑꯣꯏꯕꯒꯤ ꯄꯨꯟꯁꯤꯗꯤ ꯑꯉꯥꯎꯕꯒꯤ ꯁꯥꯏꯀ꯭ꯂꯤꯛ ꯀꯣꯝꯄꯥꯁ ꯑꯃꯅꯤ꯫ ꯑꯁꯤꯒꯤ ꯕꯪꯂꯥ ꯇ꯭ꯔꯥꯟꯁꯂꯦꯠ, ꯕꯪꯂꯥ ꯂꯣꯟꯗꯅ ꯖꯤꯕꯣꯅꯦꯔ ꯕ꯭ꯔꯤꯠꯇꯨ ꯍꯥꯏꯔꯦ꯫ ꯑꯩꯒꯤ ꯁꯩꯔꯦꯡ ꯃꯃꯤꯡ ꯖꯤꯕꯣꯅꯦꯔ ꯕ꯭ꯔꯤꯠꯇꯨ꯫ আমার কবিতার নাম জীবনের বৃত্ত। জীবন তো পাগলামির এক বৃত্ত। পথিক যারা হোঁচট খাবেই, হোঁচট খায় যারা, তারা এগিয়ে যাবেই। ছিঁড়ে ফেলো মায়ার সংসার, বাধা বিপত্তি সব দূর করো। মৃত্যু দেখার পরও ভালোবাসা মানেই পাগলামির লক্ষণ। দূর থেকে ভালোবাসার স্বাদই আলাদা। বৃত্তাকারে পাগলামি না করলে জীবনের বৃত্তে পৌঁছা দায়। মানুষের জীবন তো পাগলামিরই এক সাইক্লিক কম্পাস। ধন্যবাদ। ꯂꯩ꯫ ꯅꯨꯄꯤ ꯑꯃꯁꯨꯡ ꯂꯩ ꯍꯥꯏꯕ ꯁꯩꯔꯦꯡ ꯑꯁꯤ ꯕꯪꯒ꯭ꯂꯥꯗꯦꯁꯔ ꯃꯅꯤꯄꯨꯔꯤ ꯀꯕꯤꯇꯥ ꯍꯥꯏꯕ ꯀꯩꯅꯣ, ꯑꯣꯖꯥ ꯑꯦ.ꯀꯦ. ꯁꯤꯔꯥꯝꯅ ꯁꯝꯄꯥꯗꯅ ꯇꯧꯕꯤꯕ ꯂꯥꯏꯔꯤꯛ ꯑꯁꯤꯒ ꯑꯅꯨꯕꯥꯗ ꯁꯣꯍꯣ ꯌꯥꯎꯕ ꯁꯩꯔꯦꯡꯅꯤ꯫ ꯅꯨꯄꯤ ꯑꯃꯁꯨꯡ ꯂꯩ꯫ ꯃꯁꯤꯒꯤ ꯃꯈꯥꯗ ꯑꯩ ꯕꯪꯒ꯭ꯂꯥ ꯄꯥꯖꯔꯛꯀꯦ꯫ ꯁꯩꯔꯦꯡ ꯃꯃꯤꯡ ꯅꯨꯄꯤ ꯑꯃꯁꯨꯡ ꯂꯩ꯫ ꯏꯃꯥꯂꯣꯟꯅ꯫ ꯅꯨꯄꯤ ꯑꯃꯁꯨꯡ ꯂꯩꯒ ꯃꯅꯨꯡ ꯆꯦꯠꯅ ꯃꯔꯤ ꯑꯃ ꯂꯩꯕꯅ ꯈꯦꯠꯅꯕ ꯃꯈꯣꯏꯒꯤ ꯀꯔꯤꯃꯠꯇ ꯂꯩꯇꯦ꯫ ꯅꯨꯄꯤꯗꯤ ꯂꯩꯅꯝ ꯆꯦꯟꯕꯅꯤ, ꯂꯩꯁꯨ ꯂꯩꯅꯝ ꯆꯦꯜꯂꯤ꯫ ꯅꯨꯡꯁꯤꯈ꯭ꯔꯕ ꯂꯩꯅꯝꯗꯤ ꯃꯤꯑꯣꯏꯕꯒꯤ ꯊꯃꯣꯏ ꯍꯨꯕ ꯉꯝꯃꯤ꯫ ꯅꯨꯄꯤꯗꯤ ꯐꯤꯔꯣꯜ ꯍꯣꯡꯗꯣꯛꯄꯅꯤ, ꯃꯇꯝꯒ ꯂꯣꯏꯅꯅ ꯁꯛꯁꯨ ꯍꯣꯡꯕꯅꯤ, ꯐꯖꯕꯅꯤ ꯑꯃꯁꯨꯡ ꯀꯦꯟꯕꯅꯤ꯫ ꯂꯩꯁꯨ ꯃꯆꯨ ꯍꯣꯡꯕꯅꯤ, ꯃꯇꯝ ꯌꯧꯔꯒ ꯀꯦꯟꯕꯅꯤ꯫ ꯅꯨꯡꯁꯤꯈ꯭ꯔꯕ ꯂꯩꯅꯝꯁꯨ ꯅꯣꯡꯃꯗꯤ ꯅꯨꯄꯤ ꯑꯃꯁꯨꯡ ꯂꯩꯒꯨꯝꯅ ꯃꯥꯂꯪꯕꯒ ꯂꯣꯏꯅꯅ ꯃꯥꯡꯕꯅꯤ꯫ ꯑꯁꯤꯒꯤ ꯕꯪꯂꯥ অনুবাদ হলো, এর বাংলা অনুবাদ হলো নারী এবং ফুল। নুপি আমাসুম লেই এর বাংলা অনুবাদ হলো নারী এবং ফুল। আমার কবিতার শিরোনাম নারী এবং ফুল। নারী এবং ফুলেরা এক গভীর সম্পর্কে জড়িত, পার্থক্য এদের কিছুই নেই। নারীরা সুবাসে পুষ্পিত, ফুল সেও ঘ্রাণ ছড়ায়, সুবাসিত ঘ্রাণ সে তো মানুষের হৃদয় কেড়ে নেয়। নারীরা পোশাক বদলায়, ঝলসে ওঠে এবং ঝরে যায়। ফুলেরা রং বদলায়, সময় এলে ঝরে পড়ে। সুবাসিত ঘ্রাণ একদিন সেও নারী এবং ফুলেদের মতো বাতাসের সাথে হারিয়ে যায়। হ্যাঁ, ধন্যবাদ, ধন্যবাদ। ꯈꯔ ꯍꯥꯏꯕꯤꯔꯝꯃꯨ꯫ ꯁꯦꯀꯦꯟ ꯈꯔ, ꯃꯤꯅꯤꯠ ꯈꯔ꯫ ꯃꯌꯥꯝꯗ ꯑꯩꯅ ꯍꯥꯏꯖꯅꯤꯡꯕꯗꯤ, ꯃꯌꯥꯝ ꯉꯁꯤ ꯑꯩꯈꯣꯏꯒꯤ ꯊꯧꯔꯝ ꯑꯁꯤꯗ ꯁꯔꯨꯛ ꯌꯥꯕꯤꯗꯨꯅ ꯃꯇꯝ ꯀꯥꯏꯊꯣꯛꯄꯤꯗꯨꯅ ꯑꯩꯈꯣꯏꯒꯤ ꯚ꯭ꯌꯨꯋꯥꯔꯁ ꯃꯌꯥꯝꯅ ꯇꯥꯕꯤꯕꯒꯤꯗꯃꯛꯇ, ꯅꯨꯡꯁꯤꯕꯤꯕꯒꯤꯗꯃꯛꯇ ꯃꯌꯥꯝꯗ ꯑꯩ ꯅꯣꯜꯂꯨꯛꯆꯔꯤ ꯑꯃꯁꯨꯡ ꯈꯨꯔꯨꯝꯖꯔꯤ꯫ ꯈꯨꯔꯨꯝꯖꯔꯤ ꯃꯌꯥꯝꯗ꯫